ꯂꯥꯛꯂꯦ, ꯂꯥꯛꯂꯦ꯫ ꯏꯟꯁꯄꯦꯛꯇꯔ ꯇꯌꯥꯏ, ꯇꯌꯥꯏ, ꯇꯌꯥꯏ꯫ ꯑꯍꯥꯟꯕꯃꯛꯇꯗ ꯏꯟꯁꯄꯦꯛꯇꯔ ꯇꯌꯥꯏ ꯇꯥꯕꯤꯔꯤꯕꯁꯤꯡꯕꯨ ꯖꯦꯝꯁ ꯍꯩꯒ꯭ꯔꯨꯖꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯄꯔꯤꯡ ꯅꯥꯏꯅ ꯆꯠꯊꯖꯔꯤꯕ ꯈ꯭ꯋꯥꯏꯗꯒꯤ ꯁꯥꯡꯕ ꯁꯣꯂꯣ ꯗ꯭ꯔꯃꯥ, ꯏꯟꯁꯄꯦꯛꯇꯔ ꯇꯌꯥꯏ, 1645ꯁꯨꯕ ꯇꯥꯡꯀꯛ꯫ ꯂꯣꯏꯅꯅ ꯆꯠꯊꯖꯔꯤꯕ ꯄꯣꯂꯣꯏꯗ ꯍꯥꯏꯔꯤꯕ ꯇꯥꯡꯀꯛ ꯑꯁꯤꯒꯤꯅ 105ꯁꯨꯕ ꯁꯔꯨꯛ꯫ ꯋꯥꯔꯤ ꯄꯔꯤꯡ ꯑꯁꯤꯅ ꯃꯤꯌꯥꯝꯗ ꯄꯨꯛꯅꯤꯡ ꯂꯧꯁꯤꯡ ꯑꯣꯏꯕ ꯍꯧꯖꯤꯛ ꯊꯣꯛꯂꯤꯕ ꯊꯧꯗꯣꯛ ꯋꯥꯊꯣꯛꯁꯤꯡ ꯑꯁꯤꯗꯒꯤ ꯑꯐꯕ ꯀꯌꯥ ꯂꯧꯁꯤꯟꯗꯨꯅ ꯑꯐꯕ ꯈꯣꯡꯊꯥꯡ ꯊꯥꯡꯅꯅꯕꯒꯤꯗꯃꯛꯇꯅꯤ, ꯃꯇꯧ ꯇꯝꯅꯅꯕꯒꯤꯗꯃꯛ ꯅꯠꯇꯦ꯫ ꯃꯔꯨꯑꯣꯏꯅ ꯏꯟꯈꯠꯂꯛꯂꯤꯕ ꯑꯃꯗꯤ ꯅꯍꯥ ꯑꯣꯏꯔꯤꯕ ꯀꯌꯥꯒꯤꯗꯃꯛ ꯁꯟꯗꯣꯛꯆꯔꯤꯕ ꯀ꯭ꯔꯥꯏꯝꯒꯤ ꯁꯦꯔꯤꯁ꯫ ꯃꯃꯥꯡꯒꯤ ꯇꯥꯡꯀꯛꯇ ꯑꯗꯣꯝꯅ ꯇꯥꯕꯤꯈ꯭ꯔꯦ, ꯔꯟꯖꯟꯒꯤ ꯀꯤꯗꯅꯤ ꯁꯤꯟꯕꯒꯤ ꯊꯕꯛ ꯑꯗꯨ ꯃꯥꯏ ꯄꯥꯛꯅ ꯆꯠꯊꯈꯤꯔꯝꯃꯤ꯫ ꯑꯃꯔꯣꯝꯗ ꯔꯟꯖꯟꯒꯤ ꯃꯃꯥ ꯃꯄꯥꯅ ꯀꯤꯗꯅꯤ ꯁꯤꯜꯂꯤꯕ ꯑꯗꯨ ꯃꯦꯃꯤꯗꯒꯤꯅꯤ ꯍꯥꯏꯕ ꯋꯥꯐꯝ ꯑꯁꯤ ꯈꯪꯈ꯭ꯔꯕꯗꯤ ꯃꯈꯣꯏ ꯑꯅꯤ ꯍꯦꯟꯅ ꯅꯨꯡꯁꯤꯅꯔꯛꯄ ꯌꯥꯏ ꯍꯥꯏꯗꯨꯅ ꯃꯃꯥ ꯃꯄꯥꯅ ꯑꯋꯥꯕ ꯑꯣꯏꯈꯤ꯫ ꯋꯥꯐꯝ ꯑꯁꯤꯗꯒꯤ ꯃꯦꯃꯤꯅ ꯑꯃꯨꯛ ꯍꯟꯅ ꯌꯦꯜꯂꯛꯇꯅꯕꯒꯤꯗꯃꯛ ꯋꯥ ꯈꯟꯅꯕ ꯍꯧꯈꯤ꯫ ꯋꯥꯔꯤ ꯑꯁꯤꯒꯤ ꯃꯈꯥ꯫ ꯏꯗꯨ ꯁꯤꯜꯂꯝꯅꯤꯅ ꯁꯤꯗꯩꯗꯤ ꯑꯣꯏꯗꯕꯗꯨ ꯉꯥꯡꯉꯨ ꯍꯥꯏꯕꯗꯨ ꯌꯥꯔꯛꯑꯔꯣꯏꯕ, ꯄꯥꯕꯨꯡ꯫ ꯅꯪꯅ ꯁꯥꯔꯤꯕꯁꯦ ꯑꯗꯨꯒꯤ ꯑꯣꯏꯔꯦ꯫ ꯑꯩꯅ ꯁꯥꯔꯤꯕꯅ ꯀꯤꯗꯅꯤꯗꯨ ꯄꯥꯜꯂ ꯃꯇꯨꯡꯗ ꯑꯃꯨꯛ ꯑꯁꯣꯏ ꯑꯉꯥꯝ ꯌꯥꯎꯒꯗ꯭ꯔꯥ, ꯐꯠꯇ ꯅꯨꯡꯗ ꯊꯣꯛꯀꯗ꯭ꯔꯥ ꯈꯟꯗꯅ ꯋꯥꯗꯨꯅ ꯂꯩꯕꯅꯤ꯫ ꯄꯥꯕꯨꯡ, ꯑꯩꯒꯤ ꯋꯥꯗꯤ, ꯑꯁꯣꯝꯒꯤ ꯂꯥꯌꯦꯡꯕꯒꯤ ꯁꯦꯟꯒꯥꯏꯗꯨ, ꯄꯥꯕꯨꯡ, ꯍꯧꯖꯤꯛ ꯑꯣꯄꯔꯦꯁꯟ ꯇꯧꯔꯤꯕꯅꯤꯅ, ꯑꯩ ꯑꯣꯄꯔꯦꯁꯟ ꯇꯧꯔꯤꯕꯅꯤ, ꯁꯤꯐꯥꯎꯒꯤꯗꯤ ꯑꯩꯈꯣꯏꯅ ꯂꯣꯏ ꯌꯥꯎꯒꯗꯣꯏꯅꯤ꯫ ꯁꯤꯒꯤ ꯃꯊꯪꯗꯒꯤꯗꯤ ꯃꯈꯥꯗ ꯃꯥꯒꯤꯗꯣ ꯃꯁꯥꯗꯣ ꯅꯥꯔꯛꯑꯦ, ꯂꯦꯡꯉꯛꯑꯦ, ꯊꯤꯜꯂꯛꯑꯦ ꯍꯥꯏꯗꯨꯗꯤ ꯑꯩꯈꯣꯏ ꯀꯔꯤꯝꯇ ꯌꯥꯎ ꯌꯥꯗ꯭ꯔꯦ꯫ ꯃꯗꯨꯒꯤ ꯃꯇꯨꯡꯒꯤ ꯗꯥꯏꯇꯗꯤ ꯃꯥ ꯃꯁꯥꯒꯤ ꯑꯣꯏꯐꯝ ꯊꯣꯛꯇ꯭ꯔꯣ? ꯃꯉꯣꯟꯗ ꯂꯧꯔꯤꯗꯨ ꯂꯨꯄꯥ ꯂꯥꯈ 8 ꯅꯠꯇ꯭ꯔꯣ? ꯑꯁ, ꯑꯗꯨꯕꯨꯗꯤ ꯆꯨꯝꯕ, ꯂꯥꯈ 8ꯗꯤ ꯑꯣꯏꯕ, ꯄꯥꯕꯨꯡ꯫ ꯑꯗꯩꯗ ꯄꯩꯁꯥꯗꯨꯗꯤ ꯃꯥꯅ ꯐꯪꯕ ꯅꯠꯇꯕꯅꯤꯅ꯫ ꯀꯔꯤꯅꯣ ꯍꯥꯏꯁꯤꯕꯣ? ꯍꯥ? ꯄꯩꯁꯥ ꯃꯥꯅ ꯐꯪꯕ ꯅꯠꯇꯦꯗꯤ ꯀꯔꯤꯅꯣ? ꯅꯠꯇꯦ, ꯄꯥꯕꯨꯡ꯫ ꯁꯨꯝ ꯋꯥꯔꯤ ꯑꯃꯅꯦ ꯑꯩꯒꯤꯁꯦ꯫ ꯍꯣꯏ, ꯆꯣꯏꯇ꯭ꯔꯪ ꯄꯇ꯭ꯔꯪꯗꯨ ꯉꯥꯡꯒꯅꯨ꯫ ꯇꯥꯅꯤꯡꯗꯦꯀꯣ꯫ ꯑꯩꯅ ꯍꯥꯏꯔꯤꯕꯁꯤꯅꯤ, ꯀꯤꯗꯅꯤ ꯁꯤꯜꯂꯤꯕꯗꯨ ꯀꯅꯥꯗꯒꯤꯅꯣ ꯍꯥꯏꯕꯗꯨꯃ ꯈꯪꯍꯟꯕ ꯁꯨꯡꯌꯥ ꯌꯥꯗ꯭ꯔꯦ꯫ ꯃꯗꯨꯃ ꯑꯩꯈꯣꯏ ꯃꯌꯥꯝ ꯆꯪꯗꯅ ꯆꯞ ꯃꯥꯟꯅꯔꯗꯕꯅꯤ꯫ ꯁꯤꯗꯩꯗ ꯀꯅꯥꯅ ꯋꯥꯀꯥꯏ ꯉꯥꯡꯗꯣꯔꯤ? ꯍꯥ? ꯀꯅꯥꯅ ꯋꯥꯀꯥꯏ ꯉꯥꯡꯗꯣꯔꯤꯒꯦ? ꯑꯁ, ꯄꯥꯕꯨꯡ, ꯋꯥꯀꯥꯏ ꯉꯥꯡꯕ ꯉꯥꯡꯗꯕꯒꯤꯗꯤ ꯂꯥꯏꯔꯗꯅ ꯑꯃꯨꯛ ꯍꯌꯦꯡ ꯑꯃꯨꯛ ꯑꯁꯣꯝꯗꯒꯤ ꯃꯣꯏ ꯅꯥꯀꯟꯗꯒꯤ ꯂꯤꯛ ꯑꯣꯏꯔꯛꯇꯅ ꯑꯃꯨꯛ ꯄꯥꯎꯁꯤ ꯌꯧꯈ꯭ꯔꯦꯅ ꯈꯜꯂꯗꯤ, ꯃꯗꯨꯒꯤ ꯀꯥꯟꯅꯕ ꯄ꯭ꯔꯥꯏꯌꯣꯔꯤꯇꯤꯗꯤ ꯃꯣꯏꯔꯣꯝꯗ ꯑꯣꯏꯕꯅꯤꯅ, ꯃꯈꯣꯏꯅ ꯃꯤ ꯊꯥꯗꯣꯛꯑꯒ ꯁꯣꯝꯗ ꯍꯥꯏꯍꯜꯂꯦꯅ ꯈꯜꯂꯕꯗꯤ, ꯑꯩ, ꯃꯗꯨ ꯑꯣꯏꯔꯕ ꯇꯥꯔꯗꯤ ꯃꯈꯣꯏ ꯃꯐꯝꯁꯤ ꯊꯥꯗꯣꯛꯑꯒ ꯀꯗꯥꯏꯋꯥꯏꯗꯅꯣꯃ ꯆꯠꯈ꯭ꯔꯣ ꯍꯥꯏꯗꯅ ꯃꯈꯣꯏꯗ ꯂꯨꯄꯥ ꯂꯥꯈ 5-10 ꯑꯃꯒ ꯄꯤꯔꯁꯨ ꯄꯤꯕ ꯇꯥꯔꯦꯗꯅ꯫ ꯇꯉꯥꯏ ꯐꯗ꯭ꯔꯕꯗꯤ ꯃꯈꯣꯏꯒꯤ ꯌꯨꯝ ꯏꯪꯈꯣꯜꯗꯨꯁꯨ ꯌꯥꯎꯅ ꯑꯩꯈꯣꯏꯅ ꯂꯧꯁꯟꯕ ꯇꯥꯕꯅꯤ꯫ ꯆꯦ ꯑꯍꯥꯡꯕ ꯑꯃꯗ ꯁꯣꯏ ꯇꯧꯔꯤꯕꯗꯨ ꯀꯔꯤꯒꯤꯅꯣ? ꯃꯗꯨꯒꯨꯝꯕ ꯂꯨꯔꯕ ꯃꯇꯝ ꯑꯗꯨꯗ ꯁꯤꯖꯤꯟꯅꯅꯕꯅꯤ꯫ ꯃꯗꯨ ꯅꯪꯁꯨ ꯀꯔꯤꯒꯤ ꯈꯪꯗꯦ? ꯑꯁ, ꯄꯥꯕꯨꯡ, ꯈꯪꯕꯕꯨꯗꯤ ꯈꯪꯉꯦ, ꯃꯊꯪ ꯃꯊꯪ ꯁꯨꯝ ꯂꯨꯁꯜꯂꯛꯄꯁꯤꯗ ꯀꯔꯤ ꯇꯧꯗꯧꯅꯣ ꯁꯤ ꯁꯨꯝ ꯈꯪꯖꯜꯂꯛꯇꯕꯗꯨꯗ ꯄꯥꯕꯨꯡ ꯃꯊꯥ ꯁꯥꯖꯜꯂꯛꯄꯒꯤ ꯋꯥꯅꯤꯗ, ꯄꯥꯕꯨꯡ꯫ ꯍꯩ, ꯉꯁꯥꯏꯗꯒꯤ ꯑꯩꯅꯦ ꯅꯣꯏꯅ ꯉꯥꯡꯅꯔꯤꯗꯣ ꯇꯥꯒꯦꯅ ꯇꯥꯔꯤꯕꯅꯤ꯫ ꯑꯣ, ꯃꯣꯏ ꯄꯥꯕꯨꯡꯅ ꯉꯥꯡꯉꯤꯗꯨꯁꯨꯅꯦ ꯌꯥꯗ꯭ꯔꯦ, ꯅꯪꯅ ꯉꯥꯡꯉꯤꯗꯨꯁꯨ ꯌꯥꯗ꯭ꯔꯦ꯫ ꯑꯩ ꯂꯣꯏꯅ ꯁꯤꯟꯒꯅꯤ, ꯑꯩ ꯂꯣꯏꯅ ꯁꯤꯟꯒꯅꯤꯁꯦ꯫ ꯆꯦ ꯑꯍꯥꯡꯕꯗꯣ ꯁꯣꯏ ꯇꯧꯔꯤꯕꯗꯨ ꯎꯔꯦꯗꯅ, ꯃꯗꯨꯗꯩꯗ ꯋꯥꯍꯩꯗꯣ ꯇꯞ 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 ꯏꯁꯟꯒꯗꯕ꯫ ꯑꯗꯨꯒꯅꯦ, ꯅꯈꯣꯏꯒꯤ ꯄꯥꯕꯨꯡꯅ ꯍꯧꯖꯤꯛ ꯍꯥꯏꯔꯤꯗꯣ ꯌꯨꯝ ꯏꯪꯈꯣꯜ ꯂꯧꯕꯗꯣ, ꯃꯗꯣ ꯊꯣꯛ ꯂꯧꯔꯒ ꯑꯥꯔ ꯀꯗꯥꯏ ꯑꯣꯏꯗꯣꯏꯅꯣ, ꯑꯥꯔ ꯂꯧꯊꯥꯎ ꯂꯧꯊꯥꯎꯅ ꯆꯠꯂꯒꯅꯦ, ꯂꯩꯈ꯭ꯔꯣ ꯍꯥꯏꯗꯅ ꯊꯥꯗꯣꯛꯈꯤꯒꯗꯕ꯫ ꯃꯗꯨ ꯅꯠꯇ꯭ꯔꯕꯗꯤ ꯌꯥꯔꯣꯏ꯫ ꯀꯔꯤ? ꯏꯆꯥꯅꯨꯄꯥꯅ ꯀꯤꯗꯅꯤ ꯁꯤꯟꯕꯗꯨ ꯃꯉꯣꯟꯗꯅꯤ ꯈꯪꯉꯒ ꯑꯩꯈꯣꯏꯅ ꯀꯔꯤ ꯇꯧꯒꯗꯧꯔꯤꯕ? ꯍꯥ? ꯑꯩꯈꯣꯏꯅ ꯀꯩ ꯇꯧꯗꯣꯔꯤꯒꯦ? ꯃꯥꯅ ꯃꯗꯨꯗꯒꯤꯗꯤ ꯅꯨꯡꯁꯤꯔꯤꯅꯤ ꯀꯥꯏꯅ ꯇꯧꯈꯠꯂꯛꯑꯕ? ꯂꯣꯏꯔꯦꯗꯅ꯫ ꯃꯥꯒꯤꯁꯨ ꯄꯨꯟꯁꯤ ꯀꯟꯅꯅꯕꯅ ꯑꯩꯈꯣꯏꯅ ꯃꯥꯕꯨ ꯑꯅꯤꯔꯛ ꯄꯣꯛꯄꯤꯕ ꯅꯠꯇ꯭ꯔꯣ ꯑꯩꯈꯣꯏꯅ ꯍꯣꯠꯅꯔꯤꯁꯦ? ꯑꯁ, ꯑꯗꯨꯕꯨꯗꯤ ꯆꯨꯝꯕ ꯏꯃꯥ, ꯑꯗꯩꯗ ꯂꯨꯔꯤꯁꯦ ꯀꯤꯗꯅꯤ ꯄꯤꯕꯅ ꯍꯦꯟꯅ ꯆꯥꯎꯏ꯫ ꯅꯤꯇꯥꯏ, ꯅꯪꯅ ꯑꯃꯨꯛ ꯑꯩꯈꯣꯏ ꯄꯨꯛꯅꯤꯡ ꯁꯣꯟꯊꯅꯕ ꯋꯥ ꯑꯃꯨꯛ ꯉꯥꯡꯂꯛꯀꯅꯨ꯫ ꯑꯩꯅ ꯍꯥꯏꯔꯤꯕꯁꯤꯅꯤ, ꯄꯨꯝꯅꯃꯛꯁꯤꯡꯗꯣ ꯑꯩꯈꯣꯏꯒꯤ ꯈꯨꯠꯇ ꯂꯣꯏꯅ ꯊꯣꯛꯄ ꯉꯥꯛꯇꯅꯤ ꯀꯣ꯫ ꯃꯗꯨꯗ ꯅꯈꯣꯏꯅ ꯄꯨꯛꯅꯤꯡ ꯁꯣꯟꯊꯅꯤꯡꯉꯥꯏ ꯀꯔꯤꯁꯨ ꯃꯆꯥꯛ ꯑꯃꯠꯇ ꯂꯩꯕ ꯅꯠꯇꯦ꯫ ꯑꯩꯅ ꯍꯥꯏꯔꯤꯕꯁꯤꯅꯤ, ꯃꯥꯅ ꯀꯔꯤ ꯇꯧꯅꯤ ꯍꯥꯏꯒꯦ? ꯃꯥꯅ ꯀꯔꯤ ꯇꯧꯅꯤ ꯍꯥꯏꯒꯦ? ꯌꯥꯗ ꯌꯥꯗ꯭ꯔꯕꯗꯤ, ꯑꯩꯈꯣꯏꯒꯤ ꯃꯥꯌꯣꯛꯇ ꯂꯩꯁꯜꯂꯛꯂꯕꯗꯤ ꯈꯨꯅꯦꯛ ꯇꯧꯔꯒ ꯍꯥꯠꯇꯣꯛꯂꯕꯁꯨ ꯍꯥꯠꯇꯣꯛꯄ ꯇꯥꯔꯦꯗꯅ꯫ ꯑꯁ, ꯄꯥꯕꯨꯡ, ꯑꯗꯨꯒꯤ ꯊꯥꯛꯇꯨ ꯌꯧꯔꯗꯤ ꯑꯃꯨꯛ ꯍꯦꯟꯅ ꯂꯨꯒꯗꯧꯔꯤꯗ꯫ ꯑꯩ ꯂꯨꯕ ꯂꯨꯗꯕ ꯅꯠꯇꯦ꯫ ꯑꯩꯅ ꯍꯥꯏꯔꯤꯕꯁꯤꯅꯤ, ꯑꯩ ꯌꯦꯛꯅꯕ ꯃꯤ ꯄꯨꯝꯅꯃꯛ ꯂꯦꯝꯅ ꯊꯥꯗꯕꯅꯤ꯫ ꯈꯪꯉꯕ꯭ꯔꯥ? ꯉꯁꯤ ꯐꯥꯎꯕꯗ ꯑꯩꯅ ꯂꯦꯝꯅ ꯊꯥꯗ꯭ꯔꯤ꯫ ꯍꯧꯖꯤꯛ ꯐꯥꯎꯕꯗ ꯑꯩ ꯃꯤ ꯍꯥꯠꯇ꯭ꯔꯤ꯫ ꯑꯗꯨꯕꯨ ꯇꯉꯥꯏ ꯐꯗ꯭ꯔꯕꯗꯤ ꯑꯩ ꯑꯗꯨꯒꯨꯝꯕ ꯈꯣꯡꯊꯥꯡꯗꯣ ꯂꯥꯛꯂꯣꯏ ꯍꯥꯏꯅꯤꯡꯉꯥꯏ ꯂꯩꯇꯦ꯫ ꯑꯩꯒꯤ ꯄꯨꯟꯁꯤꯗ ꯌꯦꯠꯂꯕ, ꯑꯩꯒꯤ ꯏꯆꯥꯒꯤ ꯄꯨꯟꯁꯤꯗ ꯌꯦꯠꯂꯕꯗꯤ ꯑꯩꯁꯨ ꯈꯣꯡꯊꯥꯡ ꯑꯗꯨ ꯊꯥꯡꯂꯣꯏ ꯍꯥꯏꯅꯤꯡꯉꯥꯏ ꯂꯩꯇꯦ꯫ ꯃꯗꯨ ꯈꯪꯅ ꯃꯈꯣꯏ ꯃꯐꯝ ꯑꯁꯤ ꯊꯥꯗꯣꯛꯑꯒ ꯂꯥꯞꯅ ꯆꯠꯈꯤꯅꯕ ꯍꯣꯠꯅꯕ ꯇꯥꯏ꯫ ꯑꯗꯨ ꯅꯠꯇꯕ ꯇꯥꯔꯕꯗꯤ ꯈꯣꯡꯐꯝ ꯑꯁꯤ ꯍꯦꯟꯅ ꯁꯣꯛꯆꯤꯜꯂꯛꯀꯗꯧꯔꯤ꯫ ꯄꯥꯕꯨꯡ, ꯑꯁ, ꯀꯔꯤ ꯍꯥꯏꯒꯗꯕꯅꯣ ꯈꯪꯗ꯭ꯔꯦ꯫ ꯍꯩ, ꯀꯔꯤ ꯍꯥꯏꯒꯗꯕꯅꯣ ꯈꯪꯗ꯭ꯔꯦ ꯅꯠꯇꯦ꯫ ꯍꯧꯖꯤꯛ ꯇꯨꯃꯤꯟꯅ ꯂꯩꯕ ꯌꯥꯔꯣꯏ꯫ ꯌꯦꯡꯉꯣꯏ, ꯍꯧꯖꯤꯛ ꯑꯣꯕꯖꯥꯔꯕꯦꯁꯟ ꯇꯧꯔꯤꯗꯅ꯫ ꯀꯔꯤ ꯀꯔꯤ ꯇꯧꯒꯗꯒꯦꯗꯣ ꯈꯟꯅꯁꯤ ꯂꯥꯎ꯫ ꯂꯥꯎ, ꯁꯣꯝꯗ ꯆꯪꯉꯁꯤ ꯂꯥꯎ꯫ ꯑꯁ, ꯂꯨꯔꯦꯗ ꯄꯥꯕꯨꯡ꯫ ꯄꯥꯕꯨꯡ ꯍꯣꯏ ꯊꯕꯛꯁꯤ ꯇꯁꯦꯡꯅ ꯑꯩ ꯀꯔꯤꯅꯣꯅꯦ ꯅꯤꯇꯥꯏ, ꯅꯪꯅ ꯑꯃꯨꯛ ꯅꯕꯨꯛꯅꯤꯡꯗꯨꯕꯨ ꯑꯣꯟꯈꯠꯂꯛꯏꯗꯨꯕꯣ? ꯅꯠꯇꯦ, ꯂꯨꯔꯕ ꯇꯥꯟꯐꯝ ꯑꯁꯤꯗ ꯑꯃꯨꯛ ꯑꯣꯟꯈꯠꯂꯛꯏꯁꯤ ꯀꯔꯤꯒꯤꯅꯣ? ꯑꯁ, ꯄꯥꯕꯨꯡ, ꯑꯇꯩꯒꯤ ꯅꯠꯇꯦꯅꯦ꯫ ꯁꯨꯝ ꯋꯥꯈꯜꯁꯦ ꯁꯨꯝ ꯈꯟꯖꯜꯂꯨꯔꯀꯥꯟꯗ, ꯄꯥꯕꯨꯡ ꯈꯣꯏꯅ ꯈꯪꯍꯟꯅꯤꯡꯗ꯭ꯔꯤꯗꯨꯒ ꯁꯣꯏꯗꯅ ꯈꯪꯉꯛꯇꯕ ꯌꯥꯗꯕꯒꯤ ꯃꯑꯣꯡ ꯑꯃꯗ ꯂꯥꯛꯀꯗꯕ ꯃꯥꯟꯕꯁꯤꯗ, ꯍꯌꯦꯡ ꯏꯇꯩ ꯇꯩꯅꯗꯅ ꯇꯣꯛꯀꯗ꯭ꯔꯥ ꯁꯤꯅꯤ ꯑꯩꯅ ꯑꯃꯨꯛ ꯈꯟꯖꯔꯤꯕ ꯋꯥꯐꯝꯁꯦ꯫ ꯄꯥꯕꯨꯡ, ꯃꯁꯤꯗꯩꯗ ꯑꯃꯨꯛ ꯏꯆꯦꯟ ꯆꯦꯟꯅꯔꯀꯥꯟꯗ ꯍꯌꯦꯡ ꯑꯩ ꯑꯃꯨꯛ ꯑꯩꯈꯣꯏꯒꯤ ꯃꯔꯨꯞꯅ ꯂꯥꯟꯅ ꯂꯧꯈꯤꯒꯗꯧꯕꯗꯨ, ꯑꯁ, ꯈꯪꯗ꯭ꯔꯦꯗ꯫ ꯄꯥꯕꯨꯡ ꯈꯣꯏꯅ ꯂꯥꯟꯅ ꯂꯧꯕ, ꯃꯔꯨꯞꯅ ꯂꯥꯟꯅ ꯂꯧꯈꯤꯕ, ꯑꯗꯨꯒ ꯑꯩꯅ ꯈꯪꯅ ꯈꯪꯅ ꯃꯁꯤꯗꯩꯗ ꯄꯨꯝꯅꯃꯛꯁꯤꯗ ꯃꯦꯃꯤꯒꯤ ꯃꯐꯝꯗꯁꯨ ꯑꯩꯅ ꯀꯩꯗꯧꯔꯕ? ꯃꯦꯃꯤꯒꯤ ꯃꯐꯝꯗ ꯀꯩꯗꯧꯔꯒꯦ? ꯃꯦꯃꯤꯒꯤ ꯃꯐꯝꯗ ꯅꯪ ꯃꯤꯅꯝꯃꯤꯁꯤꯔꯣ? ꯑꯁ, ꯄꯥꯕꯨꯡ, ꯇꯁꯦꯡꯅꯗꯤ ꯃꯦꯃꯤꯅꯁꯨ ꯑꯩꯕꯨꯁꯨ ꯁꯣꯏꯗꯅ ꯋꯥꯔꯧꯔꯝꯒꯅꯤ꯫ ꯀꯔꯤꯒꯤ ꯋꯥꯔꯧꯗꯣꯔꯤꯕ? ꯍꯥ? ꯀꯔꯤꯒꯤ ꯋꯥꯔꯧꯗꯣꯔꯤꯕꯅꯣ? ꯅꯪꯁꯨ ꯅꯪꯒꯤ ꯅꯃꯥꯟꯅꯕꯁꯤꯒ ꯅꯠꯇꯦ, ꯃꯦꯃꯤꯒ ꯂꯨꯕꯁꯦ ꯃꯦꯃꯤꯅ ꯍꯦꯟꯅ ꯍꯦꯜꯂꯤ ꯍꯥꯏꯔꯛꯀꯗꯧꯔꯤꯕ꯭ꯔꯣ? ꯄꯥꯕꯨꯡ, ꯑꯗꯨꯒꯤ ꯋꯥꯐꯝ ꯅꯠꯇꯦ꯫ ꯍꯧꯖꯤꯛꯇꯤ ꯀꯤꯗꯅꯤ ꯁꯤꯟꯗ꯭ꯔꯤꯉꯩꯅ ꯁꯤꯟꯗ꯭ꯔꯤꯉꯩꯅꯤ꯫ ꯁꯤꯜꯂꯀꯥꯟꯁꯤꯗꯗꯤ ꯄꯥꯕꯨꯡ, ꯃꯁꯤꯕꯨ ꯄꯥꯕꯨꯡ ꯈꯣꯏꯗ ꯌꯥꯝꯅ ꯄ꯭ꯔꯣꯕ꯭ꯂꯦꯝ ꯑꯣꯏꯔꯤꯁꯦ, ꯏꯃꯨꯡ ꯃꯅꯨꯡꯁꯤꯗ ꯑꯉꯥꯡ ꯌꯥꯎꯏ ꯌꯥꯎꯗꯦ ꯍꯥꯏꯕ ꯈꯛꯀꯤ ꯑꯣꯏꯇꯥꯔꯒꯗꯤ, ꯄꯥꯕꯨꯡ, ꯍꯌꯦꯡ ꯑꯉꯥꯡ ꯑꯃ ꯁꯥꯒꯩ ꯅꯥꯇꯩ ꯀꯩꯅꯣ ꯀꯣꯛ ꯌꯣꯛꯑꯁꯨ ꯌꯥꯗꯕ꯭ꯔꯥ? ꯀꯩꯅꯣ ꯃꯁꯤ ꯈꯪꯉꯛꯑꯀꯥꯟꯗ ꯄꯨꯝꯅꯃꯛꯁꯤ ꯏꯇꯩ ꯇꯩꯅꯒꯗꯕꯁꯤ? ꯅꯪꯒꯤ ꯋꯥꯉꯥꯡꯁꯤ ꯃꯑꯣꯡ ꯑꯃ ꯏꯇꯧ ꯇꯧꯔꯤꯕꯁꯤ꯫ ꯉꯥꯏꯈꯣ, ꯅꯪꯁꯤ ꯃꯦꯃꯤꯕꯨ ꯅꯨꯡꯁꯤꯔꯛꯄꯒꯤ ꯋꯥꯔꯣ? ꯍꯥ? ꯃꯦꯃꯤꯒꯤ ꯃꯤꯆꯪ ꯆꯪꯅꯤꯡꯂꯤꯕ ꯍꯥꯏꯕꯗꯨꯔꯦ ꯅꯪꯒꯤꯁꯦ, ꯅꯤꯇꯥꯏ? ꯄꯥꯕꯨꯡ, ꯃꯦꯃꯤꯒꯤ ꯃꯤꯆꯪ ꯆꯪꯕ ꯆꯪꯗꯕꯒꯤ ꯋꯥ ꯅꯠꯇꯦ꯫ ꯂꯥꯏꯅꯁꯨ ꯌꯥꯗꯕ ꯋꯥꯌꯦꯟ ꯍꯥꯏꯒꯗ꯭ꯔꯥ ꯇꯧꯔꯤꯁꯦ, ꯄꯥꯕꯨꯡ꯫ ꯍꯧꯖꯤꯛꯇꯤ ꯌꯥꯝ ꯁꯦꯡꯅ ꯍꯥꯏꯔꯗꯤ ꯏꯃꯥꯟꯅꯕ, ꯑꯩꯒꯤ ꯏꯇꯥꯎꯁꯤꯅ ꯍꯤꯡꯒꯗꯧꯔꯤꯁꯦ ꯃꯦꯃꯤꯒꯤ ꯀꯤꯗꯅꯤꯅꯅꯤ ꯍꯥꯏꯖꯔꯤꯕ꯫ ꯌꯥꯔꯦꯅꯦ, ꯅꯪꯒꯤ ꯃꯗꯨꯒꯤ ꯋꯥꯗꯣ ꯍꯟꯖꯟ ꯍꯟꯖꯟ ꯉꯥꯡ ꯂꯩꯔꯦꯅꯦ꯫ ꯅꯠꯇꯦ, ꯍꯧꯖꯤꯛ ꯉꯥꯏꯍꯥꯛ ꯂꯩꯔꯕꯗꯤ ꯂꯣꯏꯅ ꯃꯊꯪ ꯃꯊꯪ ꯂꯣꯏꯅ ꯏꯟꯊꯣꯔꯛꯂꯦ꯫ ꯑꯩ ꯋꯥ ꯍꯥꯏꯒꯦ, ꯋꯥꯀꯥꯏ ꯇꯧꯒꯅꯨ꯫ ꯑꯩꯈꯣꯏꯕꯨꯅꯦ ꯄꯨꯛꯅꯤꯡ ꯁꯣꯟꯊꯅꯕ ꯁꯨꯝ ꯅꯪꯅ ꯉꯥꯡꯒꯅꯨ꯫ ꯄꯨꯝꯅꯃꯛꯁꯤꯡ ꯑꯁꯤ ꯀꯔꯤꯅꯣ ꯍꯥꯏꯕꯁꯤ ꯍꯧꯖꯤꯛ ꯑꯩꯈꯣꯏ ꯃꯥꯡꯗ ꯈꯟꯅꯒꯗꯕ ꯃꯇꯝ꯫ ꯂꯥꯎ, ꯃꯇꯝꯗꯨ ꯃꯥꯡꯍꯜꯂꯒꯅꯨ꯫ ꯂꯥꯎ, ꯑꯥꯗ ꯃꯈꯣꯏ ꯏꯟꯊꯣꯔꯛꯇ꯭ꯔꯤꯉꯩꯗꯅꯦ, ꯑꯩꯈꯣꯏ ꯀꯔꯤ ꯀꯔꯤ ꯇꯧꯕ ꯌꯥꯏ ꯍꯥꯏꯕꯗꯨ ꯈꯟꯅꯔꯁꯤ꯫ ꯑꯣꯏꯒꯗꯕꯗꯨ ꯈꯟꯅꯒꯗꯕ꯫ ꯅꯪꯅ ꯑꯁꯨꯛ ꯋꯥꯅ ꯍꯣꯠꯅꯕꯤꯔꯒ ꯍꯧꯖꯤꯛꯅ ꯅꯪꯅ ꯑꯃꯨꯛ ꯃꯅꯤꯡ ꯍꯜꯂꯒ ꯉꯥꯡꯂꯛꯂꯤꯕ ꯋꯥꯁꯤꯡ ꯑꯗꯣ ꯑꯩ ꯇꯥꯕꯗ ꯌꯥꯝꯅ ꯋꯥꯏ ꯀꯣ꯫ ꯑꯩ ꯇꯥꯕꯗ ꯋꯥꯏ ꯍꯥꯏꯔꯤꯁꯤꯅꯤ꯫ ꯑꯁ, ꯄꯥꯕꯨꯡ, ꯈꯟꯅꯕꯗꯤ ꯈꯟꯅꯁꯤ, ꯐꯣꯜꯗꯤ ꯏꯇꯥ ꯇꯥꯗꯧ ꯃꯥꯟꯗ꯭ꯔꯦꯗ꯫ ꯅꯪꯁꯨꯅꯦ ꯅꯤꯇꯥꯏ, ꯑꯩ ꯋꯥ ꯉꯥꯡꯅꯤꯡꯗꯦꯀꯣ꯫ ꯀꯔꯤꯅꯣ ꯅꯪꯅ ꯉꯁꯥꯏꯗꯒꯤ ꯉꯥꯡꯉꯤ ꯋꯥꯁꯦ ꯍꯟꯖꯟ ꯍꯟꯖꯜꯂꯒ ꯅꯤꯇꯥꯏ ꯅꯪꯕꯨ? ꯅꯠꯇꯦ, ꯑꯗꯨ ꯅꯠꯇ꯭ꯔꯗꯤ ꯅꯪꯕꯨ ꯀꯔꯤꯃꯠꯇ ꯂꯩꯇ꯭ꯔꯕ꯭ꯔꯥ ꯏꯃꯤ? ꯍꯥ? ꯌꯦꯡꯉꯣꯏ, ꯆꯦ ꯑꯍꯥꯡꯕ ꯑꯃꯗ ꯁꯣꯏ ꯇꯧꯔꯤꯗꯨꯅꯤ꯫ ꯃꯗꯨꯗꯅꯦ ꯑꯩꯈꯣꯏꯅ ꯀꯔꯤ ꯇꯧꯕ ꯌꯥꯏꯗꯣ ꯅꯪ ꯈꯪꯉꯨ꯫ ꯅꯣꯏ ꯄꯥꯕꯨꯡꯒꯅꯦ ꯅꯪꯒ ꯉꯁꯥꯏꯗꯒꯤ ꯉꯥꯡꯅꯔꯤ ꯋꯥꯗꯣ ꯑꯩ ꯇꯥꯕ, ꯑꯗꯨꯝ ꯇꯥꯕꯗ ꯋꯥꯗꯣ ꯂꯣꯏ ꯍꯟꯖꯟꯕ ꯉꯥꯛꯇ ꯑꯣꯏꯔꯦ꯫ ꯀꯔꯤꯁꯨ ꯀꯥꯟꯅꯗꯕ ꯋꯥꯅꯤ꯫ ꯁꯤꯗꯒꯤ ꯃꯈꯣꯏꯅ ꯌꯥꯝ ꯇꯧꯔꯛꯀꯗꯧꯕ ꯑꯣꯏꯔꯗꯤ ꯑꯩꯈꯣꯏꯁꯨ ꯇꯧꯕ ꯇꯥꯔꯦꯗꯅ꯫ ꯇꯨꯃꯤꯟꯅ ꯂꯩꯐꯝ ꯊꯣꯛꯄ꯭ꯔꯥꯅꯦ? ꯍꯥ? ꯑꯩ, ꯃꯃꯤꯠꯇ ꯃꯆꯥ ꯎꯔꯔꯣꯏꯗꯕ ꯅꯨꯄꯤ ꯑꯃꯕꯨ ꯀꯟꯈꯠꯇꯅ ꯊꯝꯃꯒ ꯀꯌꯥꯝ ꯀꯨꯏꯅ ꯊꯝꯒꯠꯇꯣꯔꯤꯒꯦꯅꯦ? ꯍꯥ? ꯀꯔꯝ ꯀꯥꯟ ꯅꯨꯡꯉꯥꯏꯗꯣꯔꯤꯅꯣ? ꯅꯪꯅꯗꯤ ꯈꯪꯗ ꯇꯧꯔꯤꯅꯤꯅꯦ ꯏꯕꯨꯡꯉꯣ꯫ ꯃꯃꯥ ꯃꯄꯥꯅ ꯃꯃꯤꯠꯇ ꯃꯁꯨ ꯃꯆꯥ ꯎꯕꯕꯨ ꯉꯝꯗ꯭ꯔꯗꯤ ꯀꯔꯤ ꯇꯧꯗꯣꯔꯤꯒꯦꯅꯦ? ꯍꯥ? ꯑꯩ, ꯁꯦꯟ ꯍꯦꯛꯇ ꯂꯩꯕ ꯌꯥꯕ ꯅꯠꯇꯦꯅꯦ꯫ ꯑꯩꯈꯣꯏꯁꯨꯅꯦ, ꯑꯩꯈꯣꯏꯒꯤ ꯏ ꯑꯣꯏꯕ, ꯑꯩꯈꯣꯏꯒꯤꯅꯦ, ꯍꯦꯛ ꯏꯁꯨ ꯑꯣꯏꯕꯗꯣ ꯃꯗꯨ ꯄꯥꯝꯕꯅꯤ꯫ ꯃꯁꯤꯗ ꯋꯥ ꯌꯥꯝꯅ ꯉꯥꯡꯅꯅꯤꯡꯉꯥꯏ ꯀꯔꯤꯁꯨ ꯂꯩꯇꯦ꯫ ꯃꯤꯅꯨꯡꯁꯤꯒꯤ ꯐꯥꯎꯔꯨꯔꯗꯤꯅꯦ ꯏꯕꯨꯡꯉꯣ, ꯍꯟꯊꯅ ꯑꯗꯨꯝ ꯈꯜꯂꯨꯔ ꯃꯇꯝꯗ ꯃꯥꯒꯤꯁꯨ ꯑꯩꯈꯣꯏꯅ ꯑꯗꯨꯝ ꯅꯨꯡꯁꯤꯗꯕ ꯉꯝꯂꯔꯣꯏ꯫ ꯑꯗꯨꯕꯨ ꯑꯗꯣꯝꯒꯤ ꯃꯤꯅꯨꯡꯁꯤꯗꯨꯗ ꯑꯗꯨꯝ ꯈꯥꯡꯗꯨꯅ ꯂꯩꯕꯗꯤ ꯌꯥꯔꯣꯏꯗꯅ꯫ ꯍꯥ? ꯇꯁꯦꯡꯅ ꯍꯥꯏꯔꯗꯤ ꯀꯔꯤꯅꯣ? ꯌꯨꯝ ꯑꯃ ꯄꯥꯜꯂꯗꯤ ꯃꯗꯨꯒꯤ ꯇꯧꯐꯝ ꯊꯣꯛꯄꯗꯨꯅꯤ꯫ ꯑꯗꯨ ꯃꯥ ꯃꯁꯥꯃꯛꯅ ꯃꯗꯨ ꯉꯝꯃꯛꯇ꯭ꯔꯕꯅꯤꯅ ꯑꯉꯝꯕꯗ ꯅꯨꯡꯁꯤ ꯐꯥꯎꯔꯤꯅꯤ ꯍꯥꯏꯗꯅ ꯅꯥꯀꯟ ꯑꯃꯗ ꯈꯟꯗꯣꯛꯇꯨꯅ ꯂꯩꯔꯕꯗꯤ, ꯏꯕꯨꯡꯉꯣ, ꯁꯨꯡꯌꯥ ꯌꯥꯔꯔꯣꯏ꯫ ꯅꯪꯒꯤ ꯋꯥꯈꯟꯗꯣ ꯁꯨꯡꯌꯥ ꯌꯥꯔꯔꯣꯏ ꯍꯥꯏꯔꯤꯁꯤꯅꯤꯀꯣ ꯑꯩꯅ ꯍꯥꯏꯔꯤꯁꯤꯅꯤ꯫ ꯑꯗꯨꯕꯨꯗꯤ ꯆꯨꯝꯕ ꯏꯃꯥ ꯗꯩꯗ, ꯍꯧꯖꯤꯛꯁꯦ ꯑꯩꯈꯣꯏꯒꯤ ꯑꯃꯨꯛ ꯏꯇꯥꯎꯅ ꯍꯥꯏꯔꯛꯀꯗꯣꯏꯁꯦ ꯀꯤꯗꯅꯤ ꯁꯤꯜꯂꯤꯕ ꯃꯤꯗꯨ ꯃꯥ ꯎꯅꯒꯦ ꯍꯥꯏꯔꯛꯑꯅꯦꯕ꯫ ꯑꯗꯩ ꯑꯃꯗꯨꯅ ꯇꯒꯠ ꯇꯒꯠ ꯇꯦꯛꯑ ꯂꯥꯛꯁꯜꯂꯅꯦꯕ꯫ ꯑꯗꯒꯤꯗꯤ ꯃꯣꯏ ꯑꯅꯤ ꯎꯅꯕꯗꯨ ꯀꯌꯥꯝ ꯀꯨꯏꯅ ꯀꯤꯗꯅꯤ ꯁꯤꯟꯕꯒꯤꯗꯃꯛꯇ ꯎꯅꯔ ꯅꯝꯊꯥꯛ ꯇꯧꯗꯣꯏꯅꯣ? ꯑꯆꯧꯕ ꯅꯝꯊꯥꯛ ꯑꯃꯈꯛ ꯅꯝꯕꯗꯨꯗ ꯑꯩꯉꯣꯟꯗ ꯁꯣꯏꯗꯅ ꯑꯩꯈꯣꯏ ꯏꯇꯥꯎꯅ ꯋꯥꯔꯧꯔꯛꯀꯗꯕ ꯂꯩ ꯃꯤ ꯏꯃꯥ꯫ ꯏꯃꯥ ꯍꯣꯏ ꯄꯥꯕꯨꯡ ꯈꯣꯏꯅ ꯈꯪꯗꯕ ꯑꯃꯈꯛ ꯂꯩꯕ꯫ ꯄꯨꯝꯅꯃꯛꯁꯤ ꯅꯤꯇꯥꯏꯒꯤ ꯃꯊꯛꯇ ꯇꯥꯔꯛꯀꯗꯕ꯫ ꯑꯗꯨ ꯑꯣꯏꯔꯒꯅ ꯅꯪꯅꯦ, ꯀꯗꯥꯏꯗꯅꯣ ꯑꯅꯥ ꯑꯌꯦꯛ ꯑꯃ ꯌꯥꯎꯏ ꯍꯥꯏꯗꯅ ꯃꯇꯝ ꯈꯔ ꯅꯪ ꯑꯩꯈꯣꯏꯒꯤ ꯁ꯭ꯋꯥꯏꯗꯒꯤ ꯊꯥꯗꯣꯛꯑꯒ ꯀꯗꯥꯏꯗꯅꯣ ꯆꯠꯀꯦ ꯆꯠꯂꯨ꯫ ꯅꯪꯒꯤ ꯐꯣꯟꯗꯨꯁꯨ ꯁ꯭ꯋꯤꯆ ꯑꯣꯐ ꯇꯧꯔꯒ ꯊꯝꯒꯦꯔꯥ ꯀꯩꯅꯣ ꯇꯧ꯫ ꯄꯥꯕꯨꯡꯉꯣ, ꯃꯗꯨ ꯀꯩꯁꯨ ꯌꯥꯔꯣꯏ ꯃꯤ꯫ ꯂꯣꯏꯅ ꯈꯪꯉꯛꯀꯅꯤ ꯃꯤ꯫ ꯑꯆꯧꯕ ꯃꯤꯅꯝꯕꯗꯨꯗ ꯑꯩ ꯌꯥꯎꯏ ꯍꯥꯏꯗꯅ꯫ ꯌꯥꯔꯦ, ꯇꯣꯛꯑꯣ, ꯇꯥꯅꯤꯡꯗ꯭ꯔꯦ, ꯆꯠꯂꯣ꯫ ꯂꯥꯛꯑꯣ ꯅꯤꯇꯥꯏ, ꯆꯪꯉꯁꯤ ꯂꯥꯛꯑꯣꯁꯦ꯫ ꯑꯁ, ꯅꯣꯏꯅꯗꯤ ꯈꯪꯗ꯭ꯔꯤꯕ꯫ ꯀꯌꯥꯝ ꯋꯥꯠꯂꯤꯖꯥꯠꯅꯣ? ꯄꯨꯡ 7:30 ꯍꯥꯏꯕꯗꯨ ꯇꯥꯗꯤ ꯇꯥꯁꯤꯜꯂꯛꯀꯗꯧꯔꯦ꯫ ꯌꯥꯝ ꯀꯨꯏꯅꯗꯤ ꯆꯪꯕꯖꯥꯠꯅꯤꯅꯦ꯫ ꯏꯇꯥꯎ, ꯑꯔꯥꯏꯕ ꯑꯣꯄꯔꯦꯁꯟ ꯅꯠꯇꯦ꯫ ꯃꯤꯑꯣꯏꯕꯒꯤ ꯍꯛꯆꯥꯡ ꯑꯃꯒ ꯍꯛꯆꯥꯡ ꯑꯃꯒ ꯅꯞꯁꯤꯟꯅꯔꯛꯄ, ꯈꯨꯗꯛꯇ ꯖꯣꯏꯟ ꯇꯧꯕ꯫ ꯑꯉꯛꯄꯅꯤ ꯃꯤꯑꯣꯏꯕꯁꯦ꯫ ꯃꯤꯑꯣꯏꯕꯅ ꯃꯥꯂꯦꯝ ꯑꯁꯤꯗ ꯃꯤ ꯈꯣꯡꯗꯥꯔꯛꯅꯅꯕꯒꯤꯗꯃꯛ ꯃꯤ ꯁꯦꯝꯃꯤ꯫ ꯃꯤꯅ ꯅꯥꯔꯛꯄ ꯃꯇꯝꯗꯁꯨ ꯃꯤꯒꯤ ꯄꯨꯟꯁꯤꯕꯨ ꯀꯟꯅꯅꯕꯒꯤꯗꯃꯛ ꯗꯣꯛꯇꯔꯁꯤꯡꯅ ꯍꯣꯠꯅꯩ꯫ ꯃꯦꯗꯤꯀꯦꯜ ꯁꯥꯏꯟꯁꯅ ꯅꯣꯡꯃ ꯅꯣꯡꯃꯒꯤ ꯑꯁꯨꯝ ꯆꯥꯎꯁꯤꯜꯂꯛꯄꯅ ꯑꯩꯈꯣꯏꯅ ꯃꯃꯥꯡꯊꯛꯇ ꯇꯥꯈꯤꯗ꯭ꯔꯕ ꯀꯌꯥ ꯃꯔꯨꯝ ꯅꯣꯡꯃ ꯅꯣꯡꯃꯒꯤ ꯃꯥꯏ ꯄꯥꯛꯁꯤꯜꯂꯛꯂꯤ꯫ ꯉꯝꯗꯕ ꯍꯥꯏꯕꯕꯨ ꯁꯤꯈ꯭ꯔꯕ ꯃꯤ ꯑꯃꯕꯨ ꯍꯤꯡꯒꯠꯍꯟꯕ ꯉꯝꯗꯕ ꯃꯗꯨ ꯈꯛꯇ ꯉꯥꯏꯁꯤꯜꯂꯛ꯫ ꯀꯔꯤꯒꯨꯝꯕ ꯃꯤꯑꯣꯏꯕꯒꯤ ꯍꯛꯆꯥꯡ ꯑꯃ ꯃꯆꯦꯠ ꯀꯌꯥ ꯊꯣꯛꯅ ꯇꯣꯛꯂꯕꯁꯨ ꯀꯣꯛꯀꯤ ꯁꯔꯨꯛ ꯅꯠꯇꯅ, ꯊꯕꯥꯛꯀꯤ ꯁꯔꯨꯛ ꯅꯠꯇꯅ ꯍꯛꯆꯥꯡꯒꯤ ꯃꯐꯝ ꯑꯇꯩꯁꯤꯡꯗ ꯁꯦꯝꯒꯠ ꯁꯥꯒꯠꯇꯨꯅ ꯃꯤꯑꯣꯏꯕꯒꯤ ꯑꯅꯧꯕ ꯄꯨꯟꯁꯤ ꯑꯃ ꯍꯤꯡꯍꯟꯕ ꯉꯁꯤꯗꯤ ꯃꯦꯗꯤꯀꯦꯜ ꯁꯥꯏꯟꯁꯅ ꯉꯝꯂꯛꯂꯤꯕꯅꯤ꯫ ꯃꯗꯨ ꯈꯛꯇꯁꯨ ꯅꯠꯇꯦ, ꯀꯌꯥꯗꯅ ꯌꯦꯡꯉꯨ, ꯏꯆꯦꯗꯒꯤ ꯀꯤꯗꯅꯤ ꯂꯧꯊꯣꯛꯇꯨꯅ ꯏꯕꯥꯏꯗ ꯍꯥꯞꯄ꯫ ꯋꯥꯐꯝ ꯑꯁꯤ ꯏꯕꯥꯏꯕꯨ ꯈꯪꯍꯟꯗꯕ꯫ ꯑꯗꯨꯒ ꯃꯃꯥ ꯃꯄꯥꯅ ꯃꯤꯑꯣꯏ ꯀꯌꯥ ꯅꯦꯛꯇꯨꯅ ꯏꯆꯦꯒꯤ ꯀꯤꯗꯅꯤ ꯁꯤꯜꯂꯦ ꯈꯪꯂꯕ ꯐꯥꯎꯕꯗꯤ ꯏꯕꯥꯏꯗꯗꯤ ꯈꯪꯍꯜꯂꯣꯏꯗꯧꯔꯤꯕ ꯑꯁꯤ꯫ ꯑꯗꯨꯕꯨ ꯀꯌꯥꯝ ꯀꯨꯏꯅ ꯂꯣꯠꯀꯗꯧꯔꯤꯕ? ꯀꯌꯥꯝ ꯀꯨꯏꯅ ꯈꯪꯍꯜꯂꯣꯏꯗꯧꯔꯤꯕ? ꯃꯈꯣꯏꯅ ꯇꯧꯅꯤꯡꯕꯗꯣ ꯑꯗꯨꯝ ꯇꯧꯔꯁꯅꯨ꯫ ꯏꯇꯥꯎ ꯑꯊꯣꯏꯕ, ꯃꯗꯨꯒꯤ ꯃꯇꯥꯡꯗꯨꯗꯤ ꯑꯗꯨꯝ ꯌꯥꯔꯣꯏꯗ, ꯑꯗꯨꯝ ꯈꯪꯉꯛꯀꯗꯕ ꯂꯩꯔꯦ꯫ ꯑꯩꯈꯣꯏꯅ ꯍꯥꯏꯔꯨꯗ꯭ꯔꯁꯨ ꯑꯗꯨꯝ ꯁꯣꯏꯗꯅ ꯈꯪꯉꯛꯀꯅꯤ꯫ ꯃꯇꯝ ꯑꯗꯨꯅꯤ ꯑꯩꯈꯣꯏꯅ ꯉꯥꯏꯔꯤꯕ꯫ ꯏꯆꯦꯕꯨ ꯃꯈꯣꯏꯅ ꯃꯔꯥꯟ ꯁꯤꯖꯟꯕ, ꯃꯃꯤꯠꯇ ꯃꯆꯥ ꯎꯗ꯭ꯔꯕꯅꯤ ꯍꯥꯏꯗꯅ, ꯑꯊꯥꯞꯄ ꯈꯨꯡꯒꯪꯗꯒꯤ ꯍꯧꯔꯛꯄꯅꯤ, ꯆꯥꯎꯈꯠꯇꯕ ꯃꯐꯝꯗꯒꯤꯅꯤ ꯍꯥꯏꯗꯅ꯫ ꯑꯗꯨꯕꯨ ꯑꯩꯒꯤ ꯏꯆꯦ ꯂꯥꯏꯔꯖꯔꯕꯁꯨ, ꯑꯩꯒꯤ ꯏꯆꯦꯒꯤ ꯊꯃꯣꯏꯗꯗꯤ ꯑꯗꯨꯛꯀꯤ ꯃꯇꯤꯛ ꯆꯥꯎꯊꯩ꯫ ꯃꯍꯥꯛꯀꯤ ꯃꯧꯄ꯭ꯋꯥꯅꯤ ꯍꯥꯏꯔꯨꯕꯗꯁꯨ ꯑꯩ ꯑꯄꯦꯟꯕ ꯐꯥꯎꯏ, ꯏꯇꯥꯎ ꯄ꯭ꯔꯀꯥꯁ꯫ ꯏꯆꯦꯅ ꯃꯇꯤꯛ ꯆꯥꯖꯗ꯭ꯔꯕꯁꯨ ꯃꯄꯨꯔꯣꯏꯕꯒꯤꯗꯃꯛ ꯍꯛꯆꯥꯡꯒꯤ ꯀꯌꯥꯠ ꯐꯥꯎꯕ ꯀꯠꯊꯣꯛꯇꯨꯅ, ꯑꯗꯨꯕꯨ ꯑꯁꯨꯛ ꯆꯥꯎꯅ ꯃꯥꯏ ꯄꯥꯛꯆꯒꯗꯕꯁꯤ ꯏꯆꯦꯕꯨ ꯑꯃꯨꯛ ꯍꯟꯅ ꯂꯥꯟꯅ ꯎꯍꯟꯅꯅꯕ ꯏꯆꯦꯅ ꯃꯁꯥ ꯃꯊꯟꯇ ꯍꯣꯠꯅꯖꯔꯤ꯫ ꯀꯔꯤꯅꯣ ꯍꯥꯏꯁꯤꯕꯣ, ꯑꯊꯣꯏꯕ? ꯏꯆꯦꯅ ꯀꯩꯅꯣ ꯍꯣꯠꯅꯩ ꯍꯥꯏꯕꯣ? ꯏꯆꯦꯅ ꯍꯣꯠꯅꯕꯗꯤ ꯑꯇꯩ ꯅꯠꯇꯦ, ꯃꯍꯥꯛꯄꯨ ꯃꯈꯣꯏꯅ ꯂꯥꯟꯅ ꯂꯧꯅꯅꯕ꯫ ꯃꯄꯨꯔꯣꯏꯕꯗ ꯀꯤꯗꯅꯤ ꯄꯤꯔꯤꯕ ꯅꯨꯄꯤ ꯑꯃꯅ ꯀꯤꯗꯅꯤꯒꯤ ꯃꯃꯜ ꯅꯝꯗꯨꯅ ꯏꯆꯦꯅ ꯂꯧꯈꯤꯕꯗꯨ꯫ ꯑꯣ, ꯑꯣ, ꯑꯗꯨꯗꯤ ꯏꯆꯦꯅ ꯁꯦꯟꯐꯝꯁꯤꯡ ꯑꯗꯨꯗꯤ ꯑꯇꯣꯞꯄꯗ ꯀꯠꯊꯣꯛꯄꯒꯤ ꯋꯥꯐꯝ ꯂꯩꯔꯦ꯫ ꯃꯗꯨꯗ ꯏꯆꯦꯅ ꯂꯧꯔꯤꯕ ꯁꯦꯟꯐꯝꯁꯤꯡ ꯑꯗꯨ ꯀꯠꯊꯣꯛꯈ꯭ꯔꯦ ꯍꯥꯏꯕꯗꯤ ꯃꯈꯣꯏꯗꯤ ꯈꯪꯕꯁꯨ ꯅꯠꯇꯦ꯫ ꯑꯗꯨꯕꯨ ꯃꯈꯣꯏꯅ ꯅꯝꯊꯥꯛ ꯇꯧꯗꯨꯅ ꯋꯥꯐꯝ ꯑꯁꯤ ꯂꯣꯠꯁꯤꯟꯅꯕ ꯍꯣꯠꯅꯔꯤꯕꯗꯣ ꯃꯗꯨ ꯈꯛꯀꯤ ꯋꯥꯅꯤꯗ꯫ ꯏꯇꯥꯎ, ꯂꯥꯟꯗ꯭ꯔꯒ ꯂꯣꯏꯔꯁꯤ꯫ ꯇꯧꯅꯤꯡꯕ ꯇꯧꯔꯁꯅꯨ, ꯍꯥꯏꯅꯤꯡꯕ ꯍꯥꯏꯔꯁꯅꯨ꯫ ꯅꯣꯡꯃꯗꯤ ꯁꯣꯏꯗꯅ ꯑꯗꯨꯝ ꯈꯪꯂꯛꯀꯗꯕ ꯂꯩꯔꯕꯅꯤ꯫ ꯑꯗꯣ ꯏꯇꯥꯎ, ꯌꯥꯝꯅ ꯅꯨꯡꯉꯥꯏꯕꯗꯤ ꯏꯆꯦꯅ ꯁꯦꯟꯐꯝꯁꯤꯡ ꯑꯗꯨ ꯄꯤꯈ꯭ꯔꯤꯕ ꯃꯤꯑꯣꯏ ꯑꯗꯨ ꯚꯣꯔꯣꯠ ꯃꯆꯥꯅꯨꯄꯥ ꯂꯥꯌꯦꯡꯕꯒꯤꯗꯃꯛ꯫ ꯑꯗꯨꯒ ꯋꯥꯐꯝ ꯑꯁꯤ ꯚꯣꯔꯣꯠꯅ ꯏꯆꯦꯒꯤ ꯃꯤꯆꯪꯗ ꯂꯦꯞꯀꯗ꯭ꯔꯥ, ꯏꯆꯦꯒꯤ ꯃꯥꯌꯣꯛꯇ ꯂꯦꯞꯀꯗ꯭ꯔꯥ, ꯃꯁꯤꯁꯨ ꯑꯉꯛꯄ ꯑꯃꯗꯤ ꯑꯣꯏꯔꯤ꯫ ꯃꯍꯥꯛꯁꯨ ꯏꯆꯦꯒꯤ ꯑꯋꯥꯕꯗꯤ ꯁꯣꯏꯗꯅ ꯈꯪꯒꯅꯤ꯫ ꯑꯗꯨꯕꯨ ꯍꯣꯁꯄꯤꯇꯥꯜ ꯑꯁꯤꯗ ꯂꯥꯛꯇꯨꯅ ꯀꯤꯗꯅꯤ ꯑꯗꯨ ꯃꯉꯣꯟꯗꯒꯤ ꯄꯤꯔꯤꯕꯅꯤ ꯍꯥꯏꯗꯨꯅ ꯏꯃꯨꯡ ꯃꯅꯨꯡꯅ ꯅꯝꯗꯨꯅ ꯃꯥꯕꯨ ꯅꯦꯛꯇꯨꯅ ꯄꯨꯔꯛꯏ꯫ ꯑꯗꯨ ꯅꯪꯗꯤ ꯋꯥꯐꯝꯗꯨꯗꯤ ꯅꯉꯣꯟꯗ ꯀꯅꯥꯅ, ꯅꯠꯇꯦ, ꯅꯪ ꯀꯃꯥꯏꯅ ꯈꯪꯉꯤꯅꯣ? ꯗꯣꯛꯇꯔ ꯂꯛꯁꯃꯤꯅ ꯇꯝꯃꯛꯄꯅꯤ꯫ ꯋꯥꯐꯝ ꯑꯁꯤꯁꯨ ꯑꯩꯉꯣꯟꯗ ꯑꯃꯨꯛ ꯁ꯭ꯋꯤꯇꯤꯅ ꯑꯃꯨꯛ ꯍꯥꯏꯔꯛꯄꯅꯤ꯫ ꯁ꯭ꯋꯤꯇꯤꯒꯗꯤ ꯄꯥꯎ ꯐꯥꯎꯅꯔꯦ꯫ ꯍꯟꯗꯛꯀꯤ ꯊꯕꯛ ꯑꯁꯤꯗ ꯌꯥꯝ ꯆꯥꯎꯅ ꯑꯩꯈꯣꯏꯗ ꯃꯇꯦꯡ ꯄꯥꯡꯂꯤꯕ, ꯑꯩꯈꯣꯏꯕꯨ ꯊꯧꯅꯥ ꯍꯥꯞꯂꯤꯕꯁꯤꯗꯤ ꯑꯇꯩ ꯀꯅꯥꯁꯨ ꯅꯠꯇꯦ, ꯗꯣꯛꯇꯔ ꯂꯛꯁꯃꯤꯅꯤ꯫ ꯑꯁ, ꯑꯗꯨꯕꯨ ꯃꯣꯏ, ꯀꯩꯅꯣ, ꯅꯣꯏ ꯏꯕꯥꯏꯗꯨ ꯐꯒꯠꯂꯒ ꯗꯣꯛꯇꯔ ꯂꯛꯁꯃꯤꯒ ꯂꯨꯍꯣꯡꯒꯅꯤ ꯍꯥꯏꯕ ꯋꯥꯐꯝꯗꯨꯕꯨ ꯗꯣꯛꯇꯔ ꯂꯛꯁꯃꯤꯅꯗꯤ, ꯃꯥꯅꯗꯤ ꯀꯩꯁꯨ ꯌꯥꯗ꯭ꯔꯦ꯫ ꯃꯄꯣꯛꯁꯤꯗ ꯀꯩꯁꯨ ꯗꯣꯛꯇꯔ ꯂꯛꯁꯃꯤꯅ ꯃꯈꯣꯏꯒꯤ ꯌꯨꯝ ꯑꯗꯨꯒꯤ ꯃꯧ ꯑꯣꯏꯒꯅꯤ ꯍꯥꯏꯕꯗꯤ ꯑꯩꯁꯨ ꯊꯥꯖꯗꯦ꯫ ꯂꯣꯏꯔꯦ ꯀꯩꯅꯣ, ꯑꯗꯨꯗꯤ ꯋꯥ ꯄꯨꯡꯂꯣꯏ ꯂꯣꯏꯔꯕ ꯅꯠꯇ꯭ꯔꯣ? ꯃꯈꯣꯏꯒꯤ ꯃꯅꯦꯝꯕꯣꯛꯀ ꯃꯀꯨꯕꯣꯛꯅ ꯃꯪꯖꯔꯤꯕ ꯃꯪꯂꯥꯟꯗꯣ ꯑꯗꯥꯏꯗꯨꯗ ꯑꯗꯨꯝ ꯃꯪꯐꯥꯎꯅꯔꯅꯤ꯫ ꯀꯩꯁꯨ ꯋꯥꯅꯤꯡꯉꯥꯏ ꯂꯩꯇꯦꯁꯦ꯫ ꯏꯇꯥꯎ, ꯑꯩꯗꯤ ꯏꯆꯦꯗ ꯃꯥꯒꯤ ꯑꯆꯦꯠꯄ ꯐꯤꯔꯦꯞ ꯑꯃꯕꯨ ꯂꯩꯍꯟꯅꯤꯡꯉꯕꯅꯤ꯫ ꯀꯔꯤ ꯐꯤꯔꯦꯞ? ꯏꯃꯨꯡ ꯑꯗꯨꯗ ꯑꯃꯨꯛ ꯍꯟꯅ ꯃꯈꯣꯏꯅ ꯐꯅ ꯌꯥꯝ ꯍꯥꯏꯔꯛꯂꯕꯁꯨ ꯆꯠꯂꯔꯣꯏ ꯍꯥꯏꯗꯨꯅ꯫ ꯑꯁ, ꯉꯥꯏꯈꯣꯗ, ꯑꯗꯨꯃꯥꯏꯅ ꯑꯗꯨꯒꯤ ꯑꯀꯟꯕ ꯐꯤꯔꯦꯞꯇꯨꯁꯨ ꯍꯦꯛꯇ ꯂꯦꯞꯍꯟꯒꯨꯝꯁꯤ꯫ ꯐꯅ ꯍꯥꯏ ꯁꯥꯕꯩ ꯋꯥꯅꯤꯀꯣ, ꯅꯨꯄꯤ ꯑꯃꯅꯦ ꯃꯄꯨꯔꯣꯏꯕꯒ ꯂꯥꯞꯅꯩ ꯍꯥꯏꯕ ꯃꯇꯝꯗ, ꯃꯄꯨꯔꯣꯏꯕꯒ ꯐꯅ ꯌꯥꯝ ꯋꯥꯔꯧꯅꯔꯁꯨ, ꯃꯄꯨꯔꯣꯏꯕꯒ ꯐꯅ ꯌꯥꯝ ꯁꯥꯎꯅꯔꯁꯨ, ꯀꯔꯤꯒꯨꯝꯕ ꯃꯄꯨꯔꯣꯏꯕꯗꯨꯅ ꯅꯨꯄꯤ ꯑꯗꯨꯗ ꯍꯥꯏꯖꯔꯛꯄ ꯃꯇꯝꯗꯗꯤ, ꯍꯥꯟꯅ ꯍꯧꯈꯤꯕ ꯊꯧꯗꯣꯛꯁꯤꯡꯗꯨ ꯂꯣꯏꯅ ꯀꯥꯎꯔꯒ, ꯍꯦꯛꯇꯃꯛ ꯃꯥꯡ ꯊꯥꯗꯨꯅ ꯆꯠꯈꯤ ꯍꯥꯏꯕ ꯋꯥꯐꯝ ꯐꯥꯎ ꯂꯩꯔꯤꯕꯅꯤ꯫ ꯑꯗꯨꯕꯨ ꯏꯇꯥꯎ, ꯏꯆꯦꯗ ꯑꯁꯨꯛ ꯌꯥꯝꯅ ꯃꯤꯔꯥꯏꯔꯤꯕ, ꯏꯆꯦꯗ ꯃꯈꯣꯏꯅ ꯑꯁꯨꯛ ꯌꯥꯝ ꯑꯣꯠꯂꯤꯕꯁꯤꯗꯕꯨ, ꯏꯆꯦꯅ ꯉꯥꯛꯄꯤꯔꯛꯀꯅꯤ ꯍꯥꯏꯕꯗꯤ ꯑꯁ, ꯃꯗꯣ ꯏꯆꯦꯒꯤꯅꯦ, ꯃꯥꯒꯤ ꯋꯥꯈꯜꯂꯣꯟꯗ ꯑꯃ ꯂꯩꯁꯅꯨꯀꯣ꯫ ꯑꯗꯨ ꯀꯔꯤꯒꯨꯝꯕ ꯏꯆꯦꯅ ꯆꯞ ꯆꯥꯅ ꯑꯗꯨꯃꯥꯏꯅ ꯂꯦꯞꯂꯛꯂꯕ ꯐꯥꯎꯕꯗ ꯑꯩꯈꯣꯏꯅ ꯏꯆꯦꯒꯤ ꯄꯨꯛꯅꯤꯡ ꯐꯥꯊꯅꯅꯕꯗꯤ ꯑꯩꯈꯣꯏꯅ ꯍꯣꯠꯅꯒꯗꯕꯅꯤ꯫ ꯏꯕꯥꯏꯁꯨ ꯀꯔꯤꯒꯨꯝꯕ ꯄ꯭ꯔꯦꯁꯔ ꯑꯃ ꯂꯩꯔꯝꯃꯤ, ꯅꯠꯇ꯭ꯔꯒ ꯃꯥꯒꯤ ꯑꯅꯤꯡꯕ ꯑꯄꯥꯝꯕ ꯂꯩꯔꯝꯃꯤ꯫ ꯃꯥꯒꯤ ꯐꯅ ꯌꯥꯝꯅ ꯑꯅꯤꯡꯕ ꯑꯄꯥꯝꯕ ꯂꯩꯔꯕꯁꯨ ꯏꯇꯥꯎ, ꯑꯁꯨꯛ ꯌꯥꯝꯅ ꯏꯆꯦꯗ ꯑꯣꯜꯂꯤꯕꯁꯤꯕꯨ ꯀꯔꯤꯒꯤꯅꯣ? ꯑꯩꯅ ꯁꯣꯛꯇꯨꯅ ꯍꯣꯁꯄꯤꯇꯥꯜꯗ ꯂꯩꯔꯤꯉꯩ ꯃꯇꯝ, ꯑꯗꯨꯒ ꯄꯥꯕꯨꯡꯅ ꯌꯨꯝꯗ ꯃꯊꯟꯇ ꯉꯥꯏꯔꯤ ꯃꯇꯝꯗ ꯄꯥꯕꯨꯡꯒꯤ ꯁꯦꯕꯥ ꯇꯧꯅꯅꯕꯒꯤꯗꯃꯛꯇꯅꯤ ꯍꯥꯏꯗꯨꯅ ꯃꯈꯣꯏ ꯌꯥꯅꯔꯒ ꯏꯆꯦꯗꯨ ꯌꯨꯝꯗ ꯊꯤꯜꯂꯝꯕꯅꯤ꯫ ꯅꯨꯃꯤꯠ ꯑꯗꯨꯗꯒꯤ ꯀꯔꯤꯃꯠꯇ ꯍꯥꯏꯗꯅ ꯃꯗꯨꯒꯤ ꯈꯨꯗꯣꯡꯆꯥꯕ ꯂꯧꯔꯒ ꯃꯈꯣꯏꯅ ꯏꯆꯦꯕꯨ ꯏꯟꯊꯣꯛꯄꯤꯕ, ꯑꯗꯨꯒ ꯑꯃꯨꯛ ꯏꯆꯦꯒꯤ ꯃꯊꯛꯇ ꯃꯈꯣꯏꯅ ꯃꯔꯥꯜ ꯀꯌꯥ ꯃꯔꯨꯝ ꯁꯤꯔꯤ꯫ ꯏꯇꯥꯎ, ꯄꯦꯟꯗꯕꯒꯤ ꯄꯦꯟꯗꯕ ꯉꯥꯛꯇꯅꯤ꯫ ꯑꯁꯤꯒꯨꯝꯕ ꯃꯌꯥꯝ ꯑꯁꯤ ꯅꯤꯡꯁꯤꯡꯂꯨꯔꯒꯗꯤ, ꯏꯇꯥꯎ, ꯑꯩ ꯌꯨꯝꯗꯨꯗ ꯑꯃꯨꯛ ꯍꯟꯅ ꯑꯩꯒꯤ ꯑꯣꯏꯅꯗꯤ, ꯉꯥꯏꯈꯣ, ꯉꯥꯏꯈꯣ꯫ ꯏꯇꯥꯎ, ꯏꯟꯊꯣꯔꯛꯈ꯭ꯔꯦ ꯁꯤꯗꯩꯗ꯫ ꯑꯝꯇ ꯁꯥꯏꯠ ꯄ꯭ꯂꯤꯖ, ꯁꯥꯏꯠ ꯄ꯭ꯂꯤꯖ꯫ ꯑꯃꯨꯛꯇ ꯉꯥꯏꯕꯤꯈꯣꯀꯣ꯫ ꯃꯥꯒꯤ ꯀꯥꯗ ꯑꯩꯈꯣꯏ ꯁꯣꯝꯗ ꯑꯃꯨꯛꯇ ꯊꯝꯖꯔꯨꯈꯤꯒꯦ꯫ ꯍꯣꯏ, ꯐꯅꯤ ꯁꯤꯁ꯫ ꯁꯣꯝꯗ, ꯁꯣꯝꯗ꯫ ꯊꯣꯛꯇꯤ ꯊꯣꯛꯂꯛꯈ꯭ꯔꯦ꯫ ꯑꯣ, ꯏꯆꯦꯁꯦ ꯑꯃꯔꯣꯝꯗꯗꯤ ꯃꯄꯨꯔꯣꯏꯕꯅ ꯃꯤꯔꯥꯏꯕꯤꯔꯕꯁꯨ, ꯃꯍꯥꯛ ꯃꯄꯨꯔꯣꯏꯕꯒꯤꯗꯃꯛꯇꯗꯤ ꯀꯔꯤꯒꯨꯝꯕ ꯈꯔꯗꯤ ꯇꯧꯕ ꯉꯝꯂꯦꯗꯅ꯫ ꯏꯇꯥꯎ, ꯑꯗꯨꯅꯤ, ꯏꯆꯦꯒꯤ ꯑꯄꯥꯝꯕꯗꯗꯤ ꯑꯩꯈꯣꯏꯅ ꯀꯔꯤꯁꯨ ꯌꯦꯠꯂꯔꯣꯏꯅ ꯈꯜꯂꯤ꯫ ꯃꯥꯅ ꯂꯦꯞꯂꯛꯄ ꯃꯍꯥꯛꯀꯤ ꯐꯤꯔꯦꯞ, ꯃꯍꯥꯛꯀꯤ ꯈꯣꯡꯐꯝ, ꯃꯗꯨꯗ ꯑꯩꯒꯤ ꯑꯣꯏꯅꯗꯤ ꯀꯩꯁꯨ ꯑꯌꯦꯠꯄ ꯄꯤꯔꯔꯣꯏꯁꯤ꯫ ꯑꯗꯨꯕꯨ ꯏꯇꯥꯎ, ꯑꯩꯅ ꯉꯁꯥꯏ ꯍꯥꯏꯕꯗꯨꯅꯤ, ꯏꯆꯦꯅ ꯀꯔꯤꯒꯨꯝꯕ ꯏꯕꯥꯏꯅ ꯐꯅ ꯌꯥꯝꯅ ꯍꯥꯏꯖꯕ ꯂꯥꯛꯑꯁꯨ, ꯃꯥꯅ ꯄꯨꯟꯁꯤ ꯆꯨꯞꯄꯒꯤ ꯑꯣꯏꯅ ꯏꯕꯥꯏꯒꯤ ꯃꯥꯌꯣꯛꯇ ꯂꯦꯞꯀꯅꯤ ꯍꯥꯏꯔꯛꯄ ꯇꯥꯔꯗꯤꯅꯦ, ꯑꯩꯒꯤ ꯃꯣꯠꯇꯗꯤ ꯌꯥꯖꯅꯤꯡꯗꯦꯀꯣ꯫ ꯏꯆꯦꯅ ꯍꯥꯏꯕꯒꯤ ꯋꯥꯅꯤ, ꯃꯆꯤꯟꯗꯗꯤ ꯁꯣꯏꯗꯅꯃꯛ ꯏꯕꯥꯏꯕꯨ ꯅꯨꯡꯁꯤꯔꯝꯒꯅꯤ꯫ ꯅꯨꯡꯁꯤꯕꯗꯨꯅ ꯃꯥꯅ ꯀꯤꯗꯅꯤ ꯄꯤꯕ ꯉꯝꯂꯤꯕꯅꯤꯅꯦ꯫ ꯃꯈꯣꯏꯅ ꯐꯅ ꯌꯥꯝ ꯍꯥꯏꯗꯨꯅꯁꯨ, ꯑꯗꯨꯛ ꯌꯥꯝꯂꯕ ꯁꯦꯟꯐꯝꯁꯤꯡ ꯑꯗꯨ ꯏꯆꯦꯅ ꯀꯔꯤꯒꯤ ꯂꯧꯒꯗꯧꯔꯤꯕꯅꯣ? ꯂꯧꯔꯤꯕꯗꯣ ꯃꯔꯝ ꯑꯃ ꯂꯩꯕꯒꯤ ꯂꯧꯔꯤꯕꯅꯤ꯫ ꯃꯈꯣꯏ ꯍꯌꯦꯡ ꯈꯪꯂꯛꯂꯕ ꯃꯇꯨꯡꯗꯅꯦ, ꯃꯈꯣꯏꯒꯤ ꯃꯅꯦꯝꯕꯣꯛ ꯃꯀꯨꯕꯣꯛꯀꯁꯦ ꯁꯣꯏꯗꯅꯃꯛꯀꯤ ꯃꯃꯤꯠꯇꯒꯤ ꯃꯄꯤ ꯇꯥꯔꯛꯈꯤꯅꯤ꯫ ꯏꯇꯥꯎ, ꯁ꯭ꯋꯤꯇꯤ ꯈꯣꯏꯁꯨ꯫ ꯑꯊꯣꯏꯕ, ꯏꯆꯦꯗꯨ ꯀꯥꯗ ꯏꯟꯁꯤꯟꯈ꯭ꯔꯦ꯫ ꯍꯣꯏ, ꯀꯥꯗꯗꯤ ꯏꯟꯁꯤꯟꯈ꯭ꯔꯦ꯫ ꯉꯥꯏꯍꯥꯛ ꯂꯩꯔꯒꯗꯤ ꯑꯩꯈꯣꯏ ꯎꯅꯕ ꯌꯥꯔꯛꯑꯅꯤ꯫ ꯑꯁ, thank God, ꯀꯔꯤꯃꯠꯇ ꯑꯁꯣꯏ ꯑꯉꯥꯝ ꯌꯥꯎꯗꯕꯁꯦ, ꯃꯁꯤꯗꯒꯤ ꯍꯦꯟꯅ ꯅꯨꯡꯉꯥꯏꯕ ꯀꯔꯤꯃꯠꯇ ꯂꯩꯇ꯭ꯔꯦ꯫ ꯑꯗꯣ, ꯑꯊꯣꯏꯕ, ꯑꯩꯈꯣꯏꯁꯨ ꯄꯥꯕꯨꯡꯒ ꯏꯃꯥꯒ ꯑꯅꯤꯗꯨꯒꯤ ꯃꯅꯨꯡꯗ ꯑꯃ ꯁꯣꯏꯗꯅ ꯑꯩꯈꯣꯏ ꯂꯧꯕ ꯂꯥꯛꯀꯅꯤ꯫ ꯃꯇꯝꯗꯤ ꯅꯈꯣꯏꯁꯨ ꯌꯥꯝꯅ ꯊꯦꯡꯈ꯭ꯔꯦ꯫ ꯑꯃꯨꯛ ꯆꯠꯄ ꯌꯥꯔꯒꯗꯤ, ꯏꯃꯥꯈꯣꯏ ꯂꯥꯛꯑꯒꯗꯤ ꯑꯗꯨꯝ ꯆꯠꯄ ꯌꯥꯔꯅꯤ꯫ ꯂꯩꯈꯤꯅꯤꯌꯦ ꯀꯩꯅꯣ, ꯑꯩꯈꯣꯏꯁꯨ ꯌꯦꯡꯈꯤꯒꯗꯧꯔꯤꯕꯅꯤ꯫ ꯏꯆꯦꯅ ꯋꯥꯈꯜ ꯇꯥꯔꯛꯄꯗꯣ ꯑꯩꯈꯣꯏꯁꯨ ꯀꯧꯅꯔꯝꯒꯗꯣꯏꯅꯤ, ꯎꯅꯔꯝꯒꯗꯣꯏꯅꯤ꯫ ꯏꯆꯦꯒꯤ ꯄꯨꯛꯅꯤꯡ ꯍꯟꯅꯅꯕ ꯑꯩꯈꯣꯏ ꯂꯩꯔꯝꯗ꯭ꯔꯗꯤ ꯀꯅꯥꯅ ꯅꯨꯡꯉꯥꯏꯗꯣꯏꯅꯣ? ꯏꯆꯦꯅ ꯃꯤꯀꯞ ꯊꯣꯛꯂꯛꯄ ꯃꯇꯝꯗ ꯏꯆꯦꯒꯤ ꯃꯅꯥꯛꯇ ꯑꯩꯈꯣꯏꯅ ꯂꯦꯞꯄꯝꯕꯗꯣ ꯑꯗꯨꯅꯤꯅꯦ ꯏꯆꯦꯅ ꯅꯨꯡꯉꯥꯏꯖꯒꯗꯧꯔꯤꯕꯁꯦ꯫ ꯍꯣꯏ, ꯁ꯭ꯋꯤꯇꯤ, ꯅꯈꯣꯏꯒꯤ ꯆꯥꯎꯔꯕ ꯂꯃꯟ ꯑꯃꯁꯨ ꯇꯣꯟꯁꯤꯜꯂꯤ꯫ ꯍꯧꯔꯛꯑꯕ꯭ꯔꯥ ꯑꯃꯨꯛ ꯑꯩꯉꯣꯟꯗ? ꯁꯤꯕꯨ ꯂꯃꯟ ꯀꯧꯅꯕ꯭ꯔꯣ? ꯑꯩꯈꯣꯏꯒꯤ ꯇꯧꯐꯝ ꯊꯣꯛꯄꯅꯤ꯫ ꯏꯆꯦꯁꯦ ꯑꯩꯒꯤꯗꯤ ꯀꯅꯥꯅꯣ? ꯁ꯭ꯋꯤꯇꯤ, ꯑꯩꯁꯨ ꯏꯆꯦꯒꯤ ꯃꯇꯧ ꯇꯝꯒꯗꯧꯔꯤꯕꯅꯤ꯫ ꯏꯆꯦꯅ ꯂꯦꯞꯂꯤꯕ ꯐꯤꯔꯦꯞ, ꯏꯆꯦꯒꯤ ꯈꯣꯡꯊꯥꯡ ꯈꯣꯡꯐꯝ, ꯃꯄꯨꯔꯣꯏꯕ ꯅꯨꯡꯁꯤꯈ꯭ꯔꯕ ꯑꯗꯨꯒꯤꯗꯃꯛ ꯃꯄꯨꯔꯣꯏꯕꯅ ꯇꯥꯊꯤ ꯇꯥꯑꯣꯏꯅ ꯇꯧꯔꯕ, ꯃꯈꯣꯏꯅ ꯄꯨꯝꯅꯃꯛꯅ ꯏꯟꯊꯣꯛꯄꯤꯔꯁꯨ ꯃꯍꯥꯛꯀꯤ ꯅꯨꯡꯁꯤꯕꯗꯨꯗꯤ ꯂꯦꯡꯗꯕꯅꯤ꯫ ꯃꯄꯨꯔꯣꯏꯕꯅ ꯄꯨꯝꯅꯃꯛꯅꯤ ꯈꯟꯗꯨꯅ ꯃꯄꯨꯔꯣꯏꯕꯒꯤꯗꯃꯛ ꯍꯤꯡꯕ ꯉꯝꯖꯔꯤꯕꯁꯦ ꯑꯩꯁꯨ ꯇꯝꯖꯒꯗꯧꯔꯤꯕꯅꯤ꯫ ꯍꯌꯦꯡ ꯀꯅꯥꯅ ꯈꯪꯅꯤ, ꯑꯁꯨꯝꯅ ꯇꯧꯔꯛꯂꯕꯗꯤ꯫ ꯍꯌꯦꯡ ꯑꯗꯨꯃꯥꯏꯅꯒꯗꯤ ꯅꯣꯏꯗꯤ ꯑꯃꯨꯛ ꯇꯧꯔꯛꯑꯅꯨ꯫ ꯋꯥꯊꯣꯛ ꯌꯥꯝꯕ, ꯊꯧꯗꯣꯛ ꯋꯥꯊꯣꯛ ꯊꯣꯛꯈꯤꯕꯗ ꯉꯥꯏꯔꯤꯀꯣ꯫ ꯌꯥꯔꯦ, ꯅꯁꯨꯡ ꯂꯥꯡꯒꯦꯅꯦ ꯅꯈꯣꯏ ꯍꯥꯛꯇꯛꯇꯁꯨ꯫ ꯑꯩꯁꯨ ꯆꯩ ꯆꯥꯖꯔꯦꯗꯅ꯫ ꯀꯔꯤ, ꯅꯈꯣꯏꯒꯤ ꯖꯦꯜꯗ ꯂꯩꯈꯤꯕꯗꯣ? ꯅꯈꯣꯏꯒꯤ ꯀꯔꯤꯅꯣ, RK ꯃꯩꯄꯥꯛꯁꯅꯥ꯫ ꯏꯁ, ꯃꯥꯅꯒ ꯖꯦꯜ ꯃꯅꯨꯡꯗꯒ ꯑꯩꯈꯣꯏꯒꯁꯤ ꯇꯛꯁꯤ ꯁꯣꯟꯗꯅ ꯂꯩꯔꯝꯒꯗꯕꯅꯤ꯫ ꯑꯩꯈꯣꯏ ꯑꯅꯤꯕꯨ ꯀꯔꯤꯒꯤ ꯍꯥꯠꯍꯧꯗ꯭ꯔꯤꯕꯅꯣ? ꯅꯨꯃꯤꯠ ꯑꯗꯨꯗ ꯅꯣꯡꯃꯩꯅ ꯀꯥꯞꯄꯗ ꯑꯩꯈꯣꯏꯒꯤ ꯄꯨꯟꯁꯤꯁꯦ ꯑꯗꯨꯝ ꯂꯣꯏꯔꯝꯕ ꯌꯥꯔꯕꯅꯤ꯫ ꯑꯗꯨꯕꯨ ꯁ꯭ꯋꯤꯇꯤꯅ ꯑꯃꯨꯛ ꯑꯩꯈꯣꯏꯒꯤ ꯄꯨꯟꯁꯤ ꯑꯃꯨꯛ ꯀꯟꯕꯤꯈ꯭ꯔꯕꯅꯤ꯫ ꯇꯁꯦꯡꯅꯗꯤ ꯁꯣꯝꯗ ꯏꯆꯦꯅ ꯑꯃꯨꯛ ꯏꯕꯥꯏꯗ ꯀꯤꯗꯅꯤ ꯄꯤꯔꯤ꯫ ꯑꯃꯔꯣꯝꯗꯗꯤ ꯑꯃꯨꯛ ꯁ꯭ꯋꯤꯇꯤꯅꯁꯨ ꯅꯣꯡꯃꯩꯗꯨ ꯊꯥꯡ ꯀꯟꯊꯔꯒ ꯅꯁꯥꯗ ꯅꯣꯡꯃꯩ ꯃꯔꯨ ꯑꯃ ꯄꯥꯟꯕ ꯃꯈꯩ ꯑꯩꯈꯣꯏꯒꯤ ꯄꯨꯟꯁꯤ ꯀꯟꯕꯤꯔꯛꯈꯤꯕꯗꯣ, ꯃꯗꯨꯁꯨꯅꯦ, ꯁꯤꯡꯊꯥꯕꯒꯤꯗꯤ ꯂꯣꯏꯕ ꯅꯥꯏꯔꯔꯣꯏ꯫ ꯁꯤꯡꯊꯥꯕ ꯌꯥꯕ ꯊꯕꯛꯅꯤ ꯍꯥꯏꯔꯤꯕ꯫ ꯏꯃꯨꯡ ꯃꯅꯨꯡꯒꯤ ꯃꯤꯁꯤꯡ ꯎꯅꯕ ꯌꯥꯔꯅꯤ꯫ ꯇꯧꯕꯗꯗꯤ ꯌꯥꯝ ꯀꯟꯅ ꯃꯉꯣꯟꯗ ꯄ꯭ꯔꯦꯁꯔ ꯄꯤꯕꯤꯒꯅꯨꯀꯣ꯫ ꯃꯤꯀꯞ ꯊꯣꯛꯍꯧꯔꯕꯅꯤ꯫ ꯎꯅꯕꯤꯕ ꯌꯥꯔꯅꯤ꯫ Thank you. Thank you, sister. ꯌꯥꯝ ꯅꯨꯡꯉꯥꯏꯖꯔꯦ꯫ ꯁꯤꯁꯇꯔ ꯈꯣꯏꯅ ꯐꯖꯅ ꯍꯣꯠꯅꯕꯤꯕꯗꯒꯤꯅꯦ꯫ Thank you, thank you. ꯌꯥꯝ ꯅꯨꯡꯉꯥꯏꯖꯔꯦ꯫ ꯐꯅꯤ, ꯑꯗꯨꯗꯤ ꯆꯪꯁꯤꯟꯕꯤꯔꯣ꯫ ꯂꯥꯛꯑꯣ, ꯆꯪꯉꯁꯤ꯫ ꯄꯤꯡꯀꯤ, ꯂꯥꯛꯑꯣ, ꯆꯪꯉꯁꯤ꯫ ꯑꯧ, ꯑꯧ, ꯆꯪꯉꯁꯤ, ꯂꯥꯛꯑꯣ꯫ ꯉꯁꯤꯗꯤ ꯈꯔ ꯋꯥꯃꯤꯟꯅꯔꯦꯀꯣ꯫ ꯀꯔꯤꯒꯤ ꯋꯥꯕꯅꯣ? ꯏꯆꯦꯒꯤꯗꯃꯛꯄꯨ ꯁꯤꯗꯤ ꯋꯥꯕ ꯀꯧꯕ ꯅꯠꯇꯦ꯫ ꯂꯥꯛꯑꯣ, ꯆꯪꯉꯁꯤ, ꯂꯥꯛꯑꯣ꯫ ꯂꯥꯛꯑꯣ, ꯂꯥꯛꯑꯣ, ꯁꯣꯝꯗ꯫ ꯏꯆꯦ, ꯏꯆꯦ, ꯏꯆꯦ ꯇꯥꯔꯤꯕ꯭ꯔꯥ? ꯏꯆꯦ, ꯆꯤꯛꯄ ꯅꯥꯕ? ꯀꯩꯁꯨ ꯇꯧꯗꯦꯗ꯫ ꯑꯗꯣ ꯃꯥꯕꯨ ꯊꯣꯔꯛꯈ꯭ꯔꯕ꯭ꯔꯥ? ꯏꯆꯦ, ꯏꯕꯥꯏꯒꯤꯗꯤ ꯈꯪꯗꯦ꯫ ꯃꯥꯁꯨ ꯊꯣꯛꯇꯤ ꯊꯣꯛꯂꯝꯃꯅꯤꯅ ꯈꯜꯂꯤ꯫ ꯅꯚꯥꯏ ꯊꯣꯔꯛꯈ꯭ꯔꯦ ꯍꯥꯏꯕ ꯅꯈꯣꯏꯁꯨ ꯈꯪꯗꯕ? ꯏꯆꯦ, ꯉꯥꯏꯍꯥꯛꯇꯪ ꯂꯩꯔꯒ ꯌꯦꯡꯉꯨꯒꯦ꯫ ꯃꯈꯣꯏꯒꯤ ꯃꯃꯥꯒ ꯃꯄꯥꯒꯁꯨ ꯁ꯭ꯋꯥꯏꯗ ꯀꯣꯏꯆꯠ ꯆꯠꯇꯨꯅ ꯂꯩ꯫ ꯑꯩꯈꯣꯏ ꯎꯔꯒ, ꯇꯣꯛꯁꯤ ꯏꯆꯦ, ꯁꯤꯒꯤ ꯋꯥꯐꯝꯁꯤ ꯇꯣꯛꯁꯤ꯫ ꯏꯆꯦ, ꯅꯔꯁꯅꯁꯨ ꯍꯧꯖꯤꯛ ꯈꯛꯇ ꯍꯥꯏꯔꯝꯃꯤꯅꯤ, ꯑꯋꯥꯕ ꯋꯥꯈꯜ ꯈꯟꯒꯅꯨꯅ, ꯑꯗꯨꯒ ꯑꯩꯈꯣꯏꯗꯁꯨ ꯄ꯭ꯔꯦꯁꯔ ꯄꯤꯗꯅꯕꯒꯤꯗꯃꯛꯇ ꯍꯥꯏꯔꯝꯃꯤ꯫ ꯀꯩꯁꯨ ꯀꯥꯏꯗꯦꯗ꯫ ꯁꯣꯝꯒꯤ ꯑꯣꯏ ꯊꯪꯕꯁꯦ, ꯏꯆꯦ, ꯑꯣꯏ ꯊꯪꯕ ꯀꯤꯗꯅꯤꯅꯦ ꯂꯧꯊꯣꯛꯈ꯭ꯔꯦ꯫ ꯏꯆꯦꯒꯤꯗꯨ ꯈꯔ ꯑꯗꯨꯝ ꯆꯤꯛꯄ ꯅꯥꯕ ꯐꯥꯎꯔꯛꯈꯤꯅꯤ꯫ ꯑꯗꯨꯕꯨ ꯏꯆꯦ, ꯁꯣꯏꯗꯅ ꯐꯔꯛꯀꯅꯤ ꯏꯆꯦ꯫ ꯑꯩ ꯀꯔꯤꯁꯨ ꯈꯟꯗꯦ ꯑꯊꯣꯏꯕ꯫ ꯑꯩ ꯁꯤꯗꯒꯤꯗꯤ ꯍꯦꯛ ꯆꯠꯄ ꯉꯝꯕꯒ ꯑꯩ, ꯍꯣꯏ ꯏꯆꯦ, ꯆꯠꯄ ꯉꯝꯕꯒ ꯌꯨꯝꯗ ꯆꯠꯂꯒꯗꯕꯅꯤ꯫ ꯏꯆꯦ, ꯑꯋꯥꯕ ꯋꯥꯈꯜ ꯈꯜꯂꯒꯨꯝꯁꯤ ꯏꯆꯦ꯫ ꯁꯤꯗꯒꯤꯗꯤ ꯏꯆꯦꯒꯤ ꯅꯤꯡꯕ ꯊꯨꯡꯂꯦꯗꯅ꯫ ꯏꯆꯦꯅ ꯀꯤꯗꯅꯤ ꯄꯤꯒꯦ ꯍꯥꯏꯕ ꯄꯤꯔꯦ꯫ ꯏꯆꯦ, ꯃꯈꯣꯏꯗꯒꯤ ꯑꯩꯈꯣꯏꯅ ꯊꯥꯖꯕ ꯀꯔꯤꯒꯨꯝꯕ ꯑꯃꯗ ꯊꯝꯕ ꯌꯥꯕ ꯅꯠꯇꯦꯀꯣ ꯏꯆꯦ꯫ ꯃꯈꯣꯏꯒꯤ ꯃꯅꯦꯝ ꯃꯀꯨꯅ ꯍꯪꯒꯠ ꯍꯟꯗ ꯍꯪꯒꯠ ꯍꯟꯗ ꯆꯠꯇꯨꯅ ꯃꯈꯣꯏꯅ ꯃꯃꯤꯠ ꯄꯩꯅ ꯄꯩꯅ ꯌꯦꯡꯂꯤꯕꯁꯤꯡ ꯑꯁꯤꯗ, ꯏꯆꯦ, ꯃꯈꯣꯏꯒꯤ ꯃꯁꯥꯗ ꯃꯤꯅꯨꯡꯁꯤ ꯐꯥꯎꯔꯛꯀꯅꯤ ꯍꯥꯏꯕꯁꯦ, ꯏꯆꯦ, ꯑꯩ ꯀꯩꯗꯧꯅꯨꯡꯗ ꯊꯥꯖꯗꯦ꯫ ꯑꯁ, ꯌꯥꯔꯦ, ꯏꯆꯦ, ꯏꯇꯥꯎ ꯑꯊꯣꯏꯕ꯫ ꯏꯆꯦꯗ ꯅꯪꯅ ꯄ꯭ꯔꯦꯁꯔ ꯑꯗꯨꯝ ꯄꯤꯗꯅ ꯂꯩ꯫ ꯍꯣꯏ, ꯉꯥꯏꯈꯣ꯫ ꯑꯗꯨꯒꯤ ꯋꯥꯗꯣ ꯀꯣꯟꯅ ꯁꯥꯟꯅꯔꯁꯦ, ꯑꯊꯣꯏꯕ꯫ ꯏꯆꯦ, ꯑꯩꯈꯣꯏ ꯂꯩꯔꯤꯌꯦ, ꯏꯆꯦ꯫ ꯁ꯭ꯋꯤꯇꯤ, ꯅꯈꯣꯏꯗꯤ ꯍꯧꯖꯤꯛ ꯐꯥꯎꯕ ꯂꯩꯔꯤꯕ? ꯄꯨꯡꯕꯨ ꯀꯌꯥ ꯇꯥꯈ꯭ꯔꯒꯦ? ꯍꯧꯖꯤꯛꯄꯨ ꯅꯠꯇꯦ, ꯅꯨꯃꯤꯠ ꯇꯥꯗ꯭ꯔꯤꯕ꯭ꯔꯥ? ꯅꯠꯇ꯭ꯔꯒ, ꯏꯆꯦ, ꯅꯨꯃꯤꯠ ꯇꯥꯈ꯭ꯔꯕꯅꯤ꯫ ꯄꯨꯡ 8ꯃꯨꯛ ꯇꯥꯔꯛꯀꯗꯧꯔꯕꯅꯤ꯫ ꯏꯃꯥꯒ ꯄꯥꯕꯨꯡꯒꯗꯅꯦ ꯑꯩꯅ ꯄꯥꯎ ꯄꯤꯈ꯭ꯔꯕꯅꯤ꯫ ꯏꯃꯥꯒ ꯄꯥꯕꯨꯡꯒ ꯄꯨꯂꯞ ꯂꯥꯛꯄ ꯑꯃ, ꯅꯠꯇ꯭ꯔꯒ ꯏꯃꯥꯅ ꯑꯩꯈꯣꯏꯕꯨ ꯁꯣꯏꯗꯅ ꯂꯧꯕ ꯂꯥꯛꯀꯅꯤ꯫ ꯑꯣ, ꯃꯉꯥꯡꯁꯥ, ꯅꯈꯣꯏꯁꯨ ꯑꯗꯨꯝ ꯑꯩꯒꯤꯗꯃꯛꯇ ꯋꯥꯕꯤꯔꯦ꯫ ꯀꯩꯅꯣ ꯏꯆꯦ, ꯁꯤꯕꯨ ꯋꯥꯕ ꯀꯧꯕ꯭ꯔꯣ? ꯑꯩꯈꯣꯏꯒꯤ ꯇꯧꯐꯝ ꯊꯣꯛꯄꯅꯦ꯫ ꯏꯆꯦꯅꯗꯤ ꯏꯆꯦꯒꯤꯗꯃꯛꯇ ꯀꯅꯥꯝꯇ ꯂꯩꯇ꯭ꯔꯦꯅ ꯈꯜꯂꯤꯕ꯫ ꯏꯆꯦ, ꯑꯩꯈꯣꯏ ꯃꯌꯥꯝ ꯑꯃ ꯂꯩꯔꯤꯕꯁꯤꯗꯤ ꯏꯆꯦꯒꯤ ꯃꯇꯨ ꯅꯥꯝꯃ ꯇꯦꯛꯄ ꯌꯥꯕ ꯅꯠꯇꯦ꯫ ꯏꯆꯦ, ꯁꯤꯗꯒꯤꯗꯤ ꯋꯥꯈꯤꯕ ꯃꯌꯥꯝ ꯑꯗꯣ ꯇꯞꯅ ꯇꯞꯅ ꯂꯣꯏꯅ ꯑꯐꯕ ꯉꯥꯛꯇꯗ ꯑꯣꯟꯊꯣꯔꯛꯑꯒꯗꯕꯅꯤ꯫ ꯁ꯭ꯋꯤꯇꯤ, ꯏꯆꯦ, ꯑꯩꯁꯨ ꯂꯩꯖꯔꯤ꯫ ꯄꯤꯡꯀꯤ, ꯏꯆꯦꯒꯤꯗꯃꯛ ꯑꯩꯈꯣꯏ ꯂꯩꯔꯤꯅꯤ꯫ ꯑꯩꯁꯨ ꯏꯃꯥꯒ ꯄꯥꯕꯨꯡꯒꯗ ꯍꯥꯏꯈ꯭ꯔꯦ, ꯑꯩ ꯁ꯭ꯋꯤꯇꯤꯒ ꯁꯣꯏꯗꯅ ꯂꯥꯛꯑꯅꯤ ꯍꯥꯏꯗꯅ꯫ ꯁ꯭ꯋꯤꯇꯤ ꯈꯣꯏꯒꯤ ꯏꯃꯥ ꯅꯠꯇ꯭ꯔꯒ ꯄꯥꯕꯨꯡ ꯁꯣꯏꯗꯅ ꯂꯥꯛꯀꯅꯤ ꯍꯥꯏ꯫ ꯍꯣꯔꯦꯟ ꯏꯆꯦ ꯊꯣꯛꯂꯛꯑꯒ ꯏꯆꯦꯒꯤ ꯃꯥꯡꯗ ꯑꯩꯈꯣꯏ ꯂꯦꯞꯇ꯭ꯔꯗꯤ ꯍꯥꯏꯗꯅ ꯉꯁꯥꯏꯗꯒꯤ ꯑꯩꯈꯣꯏ ꯉꯥꯏꯗꯨꯅ ꯂꯩꯔꯤꯕꯅꯤ꯫ ꯑꯣ, ꯀꯌꯥꯗ ꯅꯨꯡꯁꯤꯔꯤꯕ꯫ ꯅꯈꯣꯏ ꯂꯩꯕꯒꯤ ꯑꯩ ꯆꯥꯎꯊꯣꯛꯆꯔꯦ꯫ ꯑꯩ ꯑꯄꯦꯟꯕ ꯑꯣꯏꯖꯔꯦ꯫ ꯏꯆꯦ, ꯁꯤꯗꯒꯤꯗꯤ ꯅꯨꯡꯉꯥꯏꯇꯕ ꯋꯥꯈꯜ ꯇꯣꯛꯑꯁꯤꯀꯣ꯫ ꯏꯆꯦ, ꯌꯦꯡꯉꯣꯏ, ꯑꯩꯈꯣꯏ ꯄꯨꯝꯅꯃꯛꯅꯦ, ꯁꯤꯗꯒꯤꯗꯤ ꯑꯐꯕ ꯉꯥꯛꯇꯒꯤ ꯃꯪꯂꯥꯟ ꯃꯪꯒꯗꯕꯅꯤ꯫ ꯐꯠꯇꯕꯒꯤ ꯋꯥꯁꯤꯗꯤ ꯂꯣꯏꯅ ꯇꯣꯛꯑꯁꯤꯁꯦ꯫ ꯀꯣꯛ ꯑꯝꯇ ꯁꯥꯔꯒꯨꯝꯁꯦ꯫ ꯍꯥꯏꯅꯤꯡꯕ ꯍꯥꯏꯖꯔꯁꯅꯨ꯫ ꯃꯣꯏ ꯃꯅꯦꯝ ꯃꯀꯨꯅꯅꯦ, ꯇꯧꯅꯤꯡꯕ ꯇꯧꯖꯔꯁꯅꯨ꯫ ꯑꯩꯈꯣꯏ ꯄꯨꯝꯅꯃꯛ ꯊꯦꯡꯅꯔꯒꯦꯅꯅꯦ, ꯃꯨꯛꯇꯨꯅ ꯂꯩꯔꯕꯅꯤ꯫ ꯄ꯭ꯔꯀꯥꯁ, ꯌꯥꯝꯅ ꯐꯔꯦ꯫ ꯑꯗꯨꯗꯤ ꯅꯈꯣꯏ ꯅꯚꯥꯏꯒꯤ ꯑꯣꯍꯣ, ꯑꯣ, ꯐꯔꯦ, ꯐꯔꯦ꯫ ꯑꯩꯈꯣꯏ ꯑꯁ꯭ꯋꯥꯏꯗ ꯉꯥꯏꯍꯥꯛꯇꯪ ꯆꯠꯂꯒꯅꯦ, ꯏꯟꯊꯣꯛꯈ꯭ꯔꯕ꯭ꯔꯥ, ꯏꯟꯊꯣꯛꯇ꯭ꯔꯤꯕ꯭ꯔꯥ ꯑꯗꯣ ꯑꯃꯨꯛꯇꯪ ꯍꯥꯏꯐꯦꯠꯇ ꯌꯦꯡꯉꯨꯒꯦꯁꯦ꯫ ꯑꯗꯨꯗꯤ, ꯁ꯭ꯋꯤꯇꯤ, ꯅꯈꯣꯏ ꯏꯆꯦꯒ ꯉꯥꯏꯍꯥꯛꯇꯪ ꯂꯩꯔꯝꯃꯣ ꯑꯗꯨꯗꯤ꯫ ꯍꯣꯏ, ꯍꯣꯏ, ꯑꯩꯈꯣꯏ ꯂꯩꯔꯝꯒꯦ꯫ ꯑꯩꯈꯣꯏ ꯀꯩꯁꯨ ꯀꯨꯏꯔꯣꯏ꯫ ꯅꯣꯏꯁꯨ ꯂꯧꯕ ꯂꯥꯛꯑꯗꯣꯏꯅꯤꯅ ꯑꯩꯈꯣꯏ ꯑꯃꯨꯛꯇ ꯄꯥꯎꯗꯣ ꯑꯝꯇ ꯈꯪꯒꯦ꯫ ꯏꯆꯦꯁꯤ ꯈꯪꯅꯤꯡ ꯃꯥꯜꯂꯦ꯫ ꯑꯗꯨꯐꯥꯎꯗꯤ ꯁꯠ ꯈꯪꯗꯣꯛꯎꯔꯒꯦꯁꯦ꯫ ꯂꯥꯛꯑꯣ, ꯑꯊꯣꯏꯕ, ꯂꯥꯛꯑꯣ, ꯆꯠꯁꯤ ꯂꯥꯛꯑꯣ꯫ ꯁ꯭ꯋꯤꯇꯤ, ꯄꯤꯡꯀꯤ, ꯑꯗꯨꯗꯤ ꯉꯥꯏꯍꯥꯛꯇꯪ, ꯍꯣꯏ, ꯑꯩꯈꯣꯏ ꯉꯥꯏꯍꯥꯛꯇꯪ ꯂꯩꯔꯝꯃꯒꯦ꯫ ꯏꯆꯦ, ꯋꯥ ꯌꯥꯝ ꯀꯟꯅ ꯉꯥꯡꯕꯤꯔꯅꯨꯀꯣ꯫ ꯑꯩꯈꯣꯏ ꯌꯦꯡꯉꯛꯑꯒꯦ꯫ ꯐꯔꯦ꯫ ꯂꯥꯛꯑꯣ ꯏꯇꯥꯎ, ꯆꯠꯁꯤ ꯂꯥꯛꯑꯣ꯫ ꯍꯣꯏ꯫ ꯂꯥꯛꯑꯣ ꯏꯇꯥꯎ꯫ ꯏꯆꯦꯁꯨ ꯏꯟꯊꯣꯔꯛꯑꯗꯤ, ꯏꯕꯥꯏꯁꯨ ꯏꯟꯊꯣꯛꯐꯝꯗꯤ ꯊꯣꯛꯏꯅ꯫ ꯍꯦ, ꯉꯥꯏꯈꯣ, ꯃꯣꯏ ꯃꯃꯥ ꯃꯄꯥꯁꯤ ꯂꯩꯔꯦ꯫ ꯀꯔꯤ ꯇꯧꯔꯕꯖꯥꯠꯅꯣꯅꯦ? ꯃꯈꯣꯏ ꯑꯁꯣꯝꯒꯤꯗꯤ ꯏꯟꯊꯣꯔꯛꯈ꯭ꯔꯦ꯫ ꯑꯩꯈꯣꯏꯒꯤ ꯑꯃꯨꯛ ꯏꯟꯊꯣꯔꯛꯇ꯭ꯔꯤꯁꯤꯕꯨ? ꯃꯣꯏ ꯄꯥꯕꯨꯡ, ꯀꯔꯤꯅꯣ ꯗꯣꯛꯇꯔꯗꯨꯅꯗꯤ ꯃꯥꯏ ꯄꯥꯛꯅ ꯂꯣꯏꯔꯦ, ꯑꯣꯕꯖꯥꯔꯕꯦꯁꯟ ꯔꯨꯝꯗ ꯂꯩ, ꯏꯟꯊꯣꯔꯛꯑꯅꯤ ꯍꯥꯏꯔꯒ ꯃꯈꯣꯏ ꯑꯁꯣꯝꯒꯤ ꯏꯟꯊꯣꯛꯈ꯭ꯔꯦ꯫ ꯑꯩꯈꯣꯏꯒꯤꯅ ꯏꯟꯊꯣꯔꯛꯇ꯭ꯔꯤꯁꯤꯕꯨ ꯀꯔꯤꯒꯤ ꯑꯣꯏꯔꯤꯖꯥꯠꯅꯣ? ꯑꯃꯨꯛꯇ ꯍꯥꯡꯗꯣꯛꯄꯤꯌꯣ꯫ ꯂꯝꯕꯤꯗꯣ ꯑꯝꯇ ꯐꯥꯗꯣꯛꯄꯤꯌꯣ꯫ ꯁꯦ, ꯑꯝꯇ ꯍꯥꯡꯗꯣꯛꯄꯤꯌꯣ꯫ ꯀꯔꯤ ꯇꯧꯔꯕꯖꯥꯠꯅꯣꯅꯦ? ꯃꯈꯣꯏ ꯅꯔꯁꯈꯩꯁꯨ ꯀꯣꯏꯆꯦꯟ ꯆꯦꯟꯗꯅ ꯍꯣꯠꯅꯔꯤ꯫ ꯃꯃꯥ, ꯀꯔꯤ ꯐꯠꯇ ꯅꯨꯡꯗ ꯊꯣꯛꯀꯗꯧꯔꯤꯕ ꯖꯥꯠꯂꯅꯦ? ꯑꯊꯣꯛꯄꯒꯤ ꯑꯣꯏꯔꯝꯒꯅꯤꯗ꯫ ꯃꯣꯏ ꯑꯣꯄꯔꯦꯁꯟ ꯊꯤꯌꯦꯇꯔꯗ꯫ ꯑꯗꯨꯕꯨꯗꯤ ꯑꯇꯣꯞꯄ ꯑꯅꯥꯕꯁꯨ ꯂꯩꯔꯝꯒꯅꯤ ꯍꯥꯏꯕꯕꯨ꯫ ꯀꯔꯤꯒꯤꯅꯣ? ꯉꯥꯏꯈꯣ, ꯁꯤꯗ ꯑꯃ ꯂꯥꯛꯑꯦ꯫ ꯏꯕꯨꯡꯉꯣ, ꯃꯅꯨꯡꯗ ꯀꯔꯤ ꯇꯧꯕ ꯌꯥꯎꯒꯦꯅꯦ? ꯀꯣꯏꯆꯦꯟ ꯆꯦꯟꯅꯔꯤꯁꯤꯕꯨ? ꯄꯥꯕꯨꯡ, ꯀꯣꯟꯅ ꯍꯥꯏꯖꯔꯒꯦ꯫ ꯋꯥꯔꯧꯕꯤꯕ ꯌꯥꯗꯦ꯫ ꯉꯥꯏꯍꯥꯛꯇꯪ ꯁ꯭ꯋꯥꯏꯗ ꯂꯩꯕꯤꯌꯨ, ꯄꯥꯕꯨꯡ꯫ ꯁꯤ ꯊꯣꯡꯖꯤꯟ ꯃꯌꯥꯗ ꯂꯦꯞꯁꯟꯕꯤꯒꯅꯨ꯫ ꯑꯃꯨꯛꯇ, ꯑꯊꯨ ꯑꯀꯥꯏꯒꯤꯅꯦ ꯑꯝꯇ ꯆꯦꯟꯅꯔꯤ꯫ ꯁꯣꯝꯗ, ꯁꯣꯝꯗ, ꯁꯣꯝꯗ꯫ ꯀꯔꯤ ꯇꯧꯕ ꯌꯥꯎꯕꯖꯥꯠꯅꯣꯅꯦ? ꯃꯣꯏ ꯄꯥꯕꯨꯡ ꯐꯠꯇ ꯅꯨꯡꯗ ꯊꯣꯛꯑꯖꯥꯠꯂꯅꯦ? ꯅꯆꯥꯅꯨꯄꯥꯗꯨꯕꯨ ꯃꯣꯏ ꯀꯤꯗꯅꯤ ꯁꯤꯟꯕꯗꯨꯕꯨ ꯑꯃꯨꯛ ꯕꯦꯔꯥ ꯇꯧꯔꯕꯖꯥꯠꯂꯅꯦ? ꯑꯩ, ꯉꯥꯏꯈꯣ, ꯉꯥꯏꯈꯣ꯫ ꯑꯇꯣꯞꯄꯒꯤ ꯑꯣꯏꯔꯝꯕ ꯖꯥꯠꯂꯥ? ꯀꯔꯤ ꯑꯣꯏꯔꯤꯖꯥꯠꯅꯣꯅꯦ ꯇꯧꯔꯤꯁꯤꯕꯣ? ꯀꯩꯅꯣ ꯏꯇꯥꯎ, ꯏꯕꯥꯏꯁꯤ ꯊꯣꯛꯂꯛꯇ꯭ꯔꯤ ꯃꯥꯜꯂꯤꯅꯦ꯫ ꯑꯗꯨ ꯀꯣꯏꯆꯦꯟ ꯆꯦꯟꯅꯩ ꯍꯥꯏꯔꯤꯁꯤꯕꯣ? ꯑꯗꯨꯅꯤꯅꯦ, ꯀꯩꯗꯧꯕ ꯌꯥꯎꯔꯖꯥꯠꯅꯣ? ꯑꯁ, ꯄꯥꯎꯁꯦ ꯑꯃꯨꯛ ꯆꯦꯅ ꯑꯃꯨꯛ ꯇꯥꯛꯈꯤꯕ ꯊꯣꯛꯂꯗꯤ ꯑꯃꯨꯛ ꯑꯁꯣꯝꯗ ꯑꯃꯨꯛ ꯍꯦꯟꯖꯤꯟꯒꯗꯧꯔꯤꯕꯅꯤꯅꯦ꯫ ꯉꯥꯏꯈꯣ ꯏꯇꯥꯎ, ꯃꯣꯏ ꯑꯣꯄꯔꯦꯁꯟ ꯊꯤꯌꯦꯇꯔꯗ ꯑꯇꯣꯞꯄ ꯑꯣꯄꯔꯦꯁꯟ ꯂꯣꯏꯔꯒ ꯏꯟꯊꯣꯔꯛꯄ ꯑꯗꯨꯝ ꯑꯅꯤ ꯑꯍꯨꯝ ꯃꯣꯏꯒꯤ ꯃꯐꯝꯁꯦ ꯂꯩꯕ꯭ꯔꯥ ꯀꯩꯅꯣꯝ ꯇꯧꯕꯅꯤ꯫ ꯑꯇꯣꯞꯄꯒꯤ ꯑꯣꯏꯔꯝꯕ ꯌꯥꯏꯗ꯫ ꯑꯁ, ꯑꯇꯣꯞꯄꯒꯤ ꯑꯣꯏꯔꯁꯨ ꯑꯃꯒꯤ ꯑꯣꯏꯔꯁꯨ ꯃꯃꯥ ꯃꯄꯥꯅꯦ ꯇꯧꯔꯤꯁꯤꯅ ꯆꯪꯁꯤꯜꯂꯒ ꯍꯪꯅꯔꯨꯕ ꯌꯥꯕꯁꯨ ꯅꯠꯇꯦꯗ꯫ ꯑꯩꯈꯣꯏꯁꯦ ꯑꯃꯨꯛ ꯎꯔꯒꯅ ꯑꯃꯨꯛ ꯀꯂꯛ ꯄꯦꯟꯅꯈꯤꯅꯦꯅ ꯑꯃꯨꯛ ꯇꯧꯗꯣꯔꯤꯕꯅꯤ ꯇꯧꯔꯤꯁꯦ꯫ ꯍꯪꯒꯗꯕꯁꯨ꯫ ꯅꯠꯇ꯭ꯔꯒ ꯏꯇꯥꯎ, ꯑꯩ ꯆꯪꯁꯤꯜꯂꯒ ꯍꯪꯉꯨꯁꯣꯔꯥ? ꯑꯁ, ꯑꯝꯇ ꯉꯥꯏꯈꯣꯗ꯫ ꯃꯣꯏꯒꯤ ꯉꯥꯏꯈꯣ꯫ ꯑꯇꯩ ꯑꯁꯤꯗꯒꯤ ꯍꯣꯁꯄꯤꯇꯥꯜꯒꯤ ꯗꯣꯛꯇꯔ ꯑꯇꯩ ꯑꯇꯩ ꯂꯥꯛꯄꯗ ꯈꯣꯠꯄꯗ ꯑꯣꯏꯅ ꯍꯪꯉꯁꯤ꯫ ꯃꯣꯏꯗ ꯍꯪꯒꯨꯝꯁꯤꯗ꯫ ꯃꯃꯥ, ꯄꯨꯛꯅꯤꯡꯁꯤ ꯂꯩꯇꯥꯕ ꯉꯝꯂꯛꯇ꯭ꯔꯦꯅꯦ ꯑꯩ꯫ ꯀꯔꯤꯒꯤꯅꯣ ꯃꯣꯏꯅ ꯀꯣꯏꯆꯦꯟ ꯆꯦꯟꯗꯅ ꯇꯧꯔꯤꯁꯤꯕꯣ? ꯅꯠꯇꯦ, ꯁꯤꯗꯩꯗ ꯗꯣꯛꯇꯔ ꯃꯉꯥꯜ ꯊꯣꯛꯂꯛꯑꯝꯕꯗꯗꯤ ꯀꯔꯤꯁꯨ ꯊꯣꯏꯗꯣꯛꯄ ꯂꯩꯇ꯭ꯔꯦ꯫ ꯂꯣꯏꯅ ꯑꯅꯤꯃꯛ ꯃꯥꯏ ꯄꯥꯛꯂꯦ ꯍꯥꯏꯔꯦ꯫ ꯃꯈꯣꯏ ꯑꯁꯣꯝꯒꯤꯗꯤ ꯉꯁꯥꯏꯅ ꯏꯟꯊꯣꯛꯇꯨꯅ ꯄꯨꯈ꯭ꯔꯦ꯫ ꯑꯩꯈꯣꯏꯅ ꯑꯃꯨꯛ ꯀꯔꯤ ꯇꯧ ꯂꯩꯔꯤꯕꯅꯣꯅꯦ? ꯃꯣꯏ ꯄꯥꯕꯨꯡ, ꯑꯁ, ꯏꯁꯣꯔ ꯑꯃꯨꯛꯇ ꯈꯨꯔꯨꯝꯃꯨꯁꯦ꯫ ꯏꯁꯣꯔ ꯑꯃꯨꯛꯇ ꯈꯨꯔꯨꯝꯁꯦ, ꯃꯣꯏ ꯄꯥꯕꯨꯡ꯫ ꯄꯥꯕꯨꯡ, ꯄꯥꯕꯨꯡ, ꯏꯃꯥ, ꯃꯥꯕꯨ ꯏꯟꯊꯣꯔꯛꯈ꯭ꯔꯕ꯭ꯔꯥ? ꯍꯥꯏ, ꯅꯤꯇꯥꯏ, ꯏꯟꯊꯣꯔꯛꯇ꯭ꯔꯤꯅꯦ ꯍꯦ꯫ ꯑꯁꯣꯝꯒꯤꯗꯤ ꯏꯟꯊꯣꯔꯛꯈ꯭ꯔꯦꯅꯦ꯫ ꯑꯁꯣꯝꯒꯤ ꯏꯟꯊꯣꯔꯛꯈ꯭ꯔꯦ꯫ ꯑꯗꯨꯗꯤ ꯀꯔꯤ ꯇꯧꯕ ꯌꯥꯎꯔꯖꯥꯠꯅꯣꯅꯦ? ꯍꯥꯏ, ꯆꯠꯂꯣ꯫ ꯗꯣꯛꯇꯔ ꯃꯉꯥꯜꯗꯣ ꯃꯥꯒꯤ ꯀꯥꯗꯨꯗ ꯂꯩꯕ꯭ꯔꯥ ꯑꯃꯨꯛꯇ ꯌꯦꯡꯉꯨꯆꯣ, ꯆꯣ꯫ ꯀꯔꯤ ꯀꯔꯤ ꯇꯧꯕ ꯌꯥꯎꯏ, ꯑꯩꯈꯣꯏꯒꯤꯔꯥ ꯑꯩꯈꯣꯏꯒꯤ ꯅꯠꯇꯕ꯭ꯔꯥ ꯀꯣꯏꯆꯦꯟ ꯆꯦꯟꯅꯔꯤꯁꯤ ꯀꯔꯤꯒꯤꯅꯣꯅ ꯑꯃꯨꯛꯇ ꯍꯪꯉꯨꯆꯣꯅꯦ꯫ ꯄꯥꯕꯨꯡ, ꯗꯣꯛꯇꯔ ꯌꯥꯎꯅ ꯆꯦꯟꯅꯈꯤꯕ꯭ꯔꯥꯅꯦ? ꯍꯩ, ꯗꯣꯛꯇꯔꯅꯤ ꯈꯪꯗꯦ, ꯀꯔꯤꯅꯤ ꯈꯪꯗꯦ, ꯁꯤꯗꯩꯗ ꯀꯣꯏꯆꯦꯟ ꯆꯦꯟꯅꯗꯅ ꯇꯧꯔꯤꯕꯁꯤ꯫ ꯐꯔꯦ ꯄꯥꯕꯨꯡ, ꯑꯩ ꯆꯠꯂꯒ ꯑꯝꯇ ꯑꯩ ꯍꯪꯉꯨꯈꯤ꯫ ꯑꯩ ꯆꯠꯂꯣ, ꯆꯠꯂꯣ, ꯑꯃꯨꯛꯇ ꯆꯠꯂꯒꯅꯦ, ꯑꯩ ꯈꯔ ꯊꯨꯅ ꯄꯥꯎꯗꯣ ꯑꯝꯇ꯫ ꯐꯅꯤ, ꯐꯅꯤ ꯄꯥꯕꯨꯡ, ꯑꯩ ꯆꯪꯉꯒ ꯑꯝꯇ ꯑꯩ ꯍꯪꯈꯤꯒꯦ ꯄꯥꯕꯨꯡ꯫ ꯏꯇꯥꯎ, ꯆꯠꯁꯤ꯫ ꯃꯣꯏꯒꯤ ꯑꯁꯤꯒꯤ ꯅꯨꯄꯥꯁꯤꯗ ꯍꯪꯕ꯭ꯔꯥ ꯅꯠꯇ꯭ꯔꯒ, ꯉꯥꯏꯈꯣ, ꯉꯥꯏꯈꯣ, ꯑꯁꯤꯗ ꯍꯪꯒꯨꯝꯁꯤ꯫ ꯗꯣꯛꯇꯔ ꯂꯛꯁꯃꯤꯒꯤ ꯀꯥꯗ ꯆꯪꯉꯁꯤ꯫ ꯑꯗꯨꯒ ꯃꯥꯗꯤ ꯁꯣꯏꯗꯅ ꯈꯪꯒꯅꯤ꯫ ꯃꯉꯣꯟꯗ ꯑꯣꯏꯅ ꯍꯪꯉꯁꯤ ꯂꯥꯛꯑꯣ꯫ ꯍꯣꯏ, ꯆꯠꯁꯤ ꯏꯇꯥꯎ꯫ ꯀꯩꯁꯨ ꯑꯣꯏꯔꯝꯗꯧ ꯃꯥꯟꯗꯦꯗ꯫ ꯑꯇꯣꯞꯄ ꯃꯣꯏ ꯀꯥꯁꯤꯗꯁꯨ ꯑꯣꯄꯔꯦꯁꯟ ꯂꯣꯏꯔꯛꯄꯒꯤ ꯃꯤ ꯑꯗꯨꯝ ꯂꯩꯕꯁꯨ, ꯑꯣꯕꯖꯔꯕꯦꯁꯟ ꯔꯨꯝꯗ ꯊꯝꯕꯁꯨ ꯑꯗꯨꯝ ꯌꯥꯎꯕꯅꯤ꯫ ꯑꯁ, ꯑꯗꯨ ꯑꯣꯏꯔꯝꯕꯁꯨ ꯌꯥꯏꯗ꯫ ꯑꯗꯨ ꯑꯃꯕꯨ ꯑꯣꯏꯔꯦ, ꯑꯃꯕꯨ ꯑꯣꯏꯔꯦ꯫ ꯗꯣꯛꯇꯔꯒꯤ ꯃꯅꯥꯛꯇ ꯆꯪꯉꯒ ꯍꯦꯛꯇ ꯍꯪꯉꯁꯤ ꯂꯥꯛꯑꯣ꯫ ꯁꯤꯗ, ꯀꯥꯁꯤꯗ ꯂꯩꯔꯤꯗꯣ꯫ ꯁꯤꯁꯇꯔ, ꯁꯤꯁꯇꯔ, ꯀꯔꯤ ꯍꯥꯏꯒꯦ? ꯑꯩꯈꯣꯏ ꯗꯣꯛꯇꯔ ꯑꯝꯇ ꯎꯅꯖꯒꯦ꯫ ꯗꯣꯛꯇꯔ ꯀꯅꯥ? ꯗꯣꯛꯇꯔ ꯂꯛꯁꯃꯤ ꯑꯝꯇ ꯎꯅꯖꯒꯦ꯫ ꯍꯧꯖꯤꯛꯇꯤ OPDꯁꯨ ꯅꯠꯇꯦ, ꯅꯨꯃꯤꯗꯥꯡꯒꯤ ꯃꯇꯝꯅꯤ꯫ ꯍꯧꯖꯤꯛꯇꯤ ꯎꯅꯕ ꯅꯨꯡꯉꯥꯏꯔꯣꯏ꯫ ꯀꯔꯤ ꯂꯩꯔꯒꯦ? ꯑꯅꯥꯕꯒꯤ ꯀꯔꯤ? ꯅꯠꯇꯦ, ꯅꯠꯇꯦ꯫ ꯗꯣꯛꯇꯔꯗ ꯑꯝꯇ ꯍꯥꯏꯕꯤꯌꯨ꯫ ꯑꯩꯈꯣꯏ ꯃꯦꯃꯤꯒꯤ ꯃꯧꯄ꯭ꯋꯥꯁꯤꯡꯅꯦꯅ ꯑꯃꯨꯛꯇ ꯍꯥꯏꯕꯤꯌꯨ꯫ ꯑꯣ, ꯈꯪꯅꯕꯤꯕ꯭ꯔꯥ ꯍꯥꯟꯅ? ꯈꯪꯅꯖꯕꯅꯦ꯫ ꯑꯃꯨꯛꯇ ꯄꯥꯎ ꯑꯝꯇ ꯇꯝꯕꯤꯌꯨ꯫ ꯑꯣ, ꯐꯔꯦ ꯑꯗꯨꯗꯤ꯫ ꯁꯤꯗ ꯑꯗꯨꯝ ꯂꯩꯕꯤꯔꯝꯃꯨꯀꯣ꯫ ꯑꯩ ꯊꯪꯅꯕ ꯀꯥꯁꯤꯗ ꯑꯝꯇ ꯍꯪꯖꯔꯨꯈꯤꯒꯦ꯫ ꯑꯁ, ꯗꯣꯛꯇꯔꯗꯨ ꯑꯃꯨꯛ ꯆꯠꯈ꯭ꯔꯖꯥꯠꯂꯅꯦ? ꯈꯪꯗ꯭ꯔꯦꯅꯦ ꯇꯧꯔꯤꯁꯦ꯫ ꯏꯇꯥꯎ, ꯃꯣꯏꯒꯤꯁꯨ ꯑꯥꯗꯩꯗ ꯗꯣꯛꯇꯔ ꯃꯉꯥꯜꯒꯤ ꯀꯥꯗ ꯆꯪꯈꯤꯕꯗꯨ ꯊꯣꯛꯂꯛꯇ꯭ꯔꯤ꯫ ꯀꯩꯗꯧꯕ ꯌꯥꯎꯔꯖꯥꯠꯅꯣ ꯈꯪꯗꯦ ꯇꯧꯔꯤꯁꯦ꯫ ꯑꯣ, ꯁꯣꯝꯗ ꯆꯪꯕꯤꯔꯣ꯫ ꯁꯤꯗ ꯑꯗꯨꯝ ꯆꯪꯕꯤꯔꯣ꯫ ꯑꯣ, ꯁꯤꯗꯤ ꯌꯥꯅꯤꯀꯣ? ꯌꯥꯅꯤ, ꯌꯥꯅꯤ꯫ ꯁꯤꯗ ꯍꯦꯛꯇ ꯆꯪꯕꯤꯔꯣ꯫ ꯑꯣ, ꯑꯣ, ꯀꯩꯗꯧꯔꯒꯦ, ꯑꯊꯣꯏꯕ? ꯗꯣꯛꯇꯔ, ꯑꯁꯣꯝꯗ ꯀꯤꯗꯅꯤꯒꯤ ꯀꯩꯗꯧꯔꯒꯦ? ꯑꯩꯈꯣꯏꯒꯤꯗꯤ ꯏꯆꯦ ꯏꯟꯊꯣꯔꯕ꯫ ꯏꯆꯦ ꯀꯩꯗꯧꯔꯒꯦ? ꯃꯁꯥ ꯅꯨꯡꯉꯥꯏꯍꯧꯗꯕ꯭ꯔꯣ? ꯀꯩꯁꯨ ꯇꯧꯗꯦ꯫ ꯏꯆꯦꯕꯨꯗꯤ ꯑꯗꯨꯝ ꯐꯍꯧꯔꯕꯗ꯫ ꯁꯣꯝꯗ ꯏꯕꯥꯏ ꯑꯃꯨꯛ ꯊꯣꯛꯂꯛꯇꯕ꯫ ꯑꯣ, ꯑꯗꯨꯒꯤꯗꯤ ꯀꯩꯁꯨ ꯇꯧꯔꯣꯏꯌꯦ꯫ ꯃꯥꯒꯤꯗꯤ ꯈꯤꯇꯪ ꯑꯣꯕꯖꯔꯕꯦꯁꯟꯗꯣ ꯁꯥꯡꯊꯕꯩꯅꯤ꯫ ꯑꯩꯁꯨ ꯗꯣꯛꯇꯔ ꯃꯉꯥꯜꯒ ꯋꯥꯔꯤ ꯁꯥꯟꯅꯔꯝꯕꯗ ꯉꯥꯏꯔꯤꯕꯅꯤ꯫ ꯑꯩꯁꯨ ꯉꯁꯤꯗꯤ ꯊꯦꯡꯅ ꯂꯩꯔꯤꯁꯦ, ꯅꯈꯣꯏ ꯏꯆꯦ ꯉꯥꯏꯍꯥꯛꯇꯪ ꯎꯅꯔꯝꯒꯦꯅ꯫ ꯑꯗꯣ ꯔꯟꯖꯟꯒꯤꯗꯤ ꯈꯤꯇꯪ ꯑꯣꯕꯖꯥꯔꯕꯦꯁꯟ ꯈꯤꯇꯪ ꯁꯥꯡꯊꯈꯤꯅꯤ꯫ ꯑꯗꯨꯒ ꯁꯣꯏꯗꯅ ꯊꯣꯛꯂꯛꯀꯅꯤꯗ꯫ ꯀꯔꯤꯒꯤꯅꯣ ꯌꯥꯝꯅ ꯋꯥꯅ ꯄꯥꯈꯠꯅ ꯂꯥꯛꯏꯁꯤꯕꯨ? ꯅꯠꯇꯦ, ꯃꯦꯃꯤꯒꯤ ꯄ꯭ꯔꯦꯁꯔꯗꯒꯤꯔꯣ? ꯃꯥꯅꯦ, ꯗꯣꯛꯇꯔ꯫ ꯏꯆꯦꯁꯨ ꯊꯣꯛꯂꯛꯑꯕꯅꯤꯅ ꯏꯕꯥꯏ ꯊꯣꯛꯂꯕ꯭ꯔꯥ ꯍꯥꯏꯗꯅ꯫ ꯅꯈꯣꯏꯒꯤ ꯅꯆꯦꯅ ꯅꯈꯣꯏꯒꯤ ꯏꯕꯥꯏ ꯅꯨꯡꯁꯤꯕꯁꯤꯗꯤ ꯀꯔꯤ ꯍꯪꯉꯨꯅꯤ? ꯈꯪꯗ꯭ꯔꯦ, ꯗꯣꯛꯇꯔ꯫ ꯏꯕꯥꯏꯅꯗꯤ ꯏꯆꯦꯕꯨ ꯅꯨꯡꯁꯤꯕ ꯋꯥꯠꯂ ꯃꯥꯜꯂꯦ꯫ ꯏꯕꯥꯏꯅ ꯅꯨꯡꯁꯤꯒꯗꯕ ꯁꯔꯨꯛꯇꯨꯁꯨ ꯏꯆꯦꯅ ꯂꯣꯏꯅ ꯅꯨꯡꯁꯤꯊꯣꯛꯑ ꯃꯥꯜꯂꯦ꯫ ꯅꯪꯒꯤ ꯈ꯭ꯋꯥꯏꯗꯨꯅ ꯍꯦꯟꯅ ꯅꯨꯡꯁꯤꯈ꯭ꯔꯦꯅꯦꯀꯣ꯫ ꯅꯈꯣꯏꯅ ꯅꯆꯦꯒꯤꯗꯃꯛ ꯍꯣꯠꯅꯕꯁꯤꯁꯨ ꯌꯥꯝꯅ ꯀꯜꯂꯛꯆꯩ꯫ ꯇꯥꯏꯕꯪꯄꯥꯟꯗ ꯁꯦꯟꯅ ꯌꯥꯗꯕ ꯃꯌꯥꯝ ꯑꯃ ꯂꯩ꯫ ꯃꯤꯑꯣꯏꯕꯒꯤ ꯃꯤ ꯑꯃꯒ ꯑꯃꯒ ꯂꯩꯅꯔꯤꯕ ꯃꯔꯤꯁꯦ, ꯃꯁꯤꯒꯤ ꯃꯔꯤꯁꯤꯗꯤ ꯁꯦꯜꯅ ꯂꯩꯕ ꯌꯥꯗꯦ꯫ ꯑꯆꯨꯝꯕꯅꯦ, ꯗꯣꯛꯇꯔ꯫ ꯑꯩ ꯂꯥꯏꯔꯕ ꯏꯃꯨꯡ ꯑꯃꯗ ꯄꯣꯛꯑꯁꯨ ꯑꯩꯒꯤꯗꯃꯛꯇ ꯊꯃꯣꯏ ꯏꯅꯥꯛ ꯈꯨꯜꯂꯕꯤ ꯏꯆꯦ ꯑꯃ ꯂꯩꯕ, ꯃꯁꯤꯒꯤꯗꯃꯛꯇꯗꯤ ꯌꯥꯝꯅ ꯆꯥꯎꯊꯣꯛꯆꯩ꯫ ꯑꯗꯨꯒ ꯑꯩ ꯂꯩꯔꯤꯕ ꯃꯈꯩꯗꯤ ꯏꯆꯦꯒꯤ ꯃꯐꯝꯗ ꯏꯆꯦꯕꯨ ꯁꯤꯡꯅꯔꯛꯄ ꯈꯨꯗꯤꯡꯃꯛꯇ ꯑꯩꯅ ꯃꯧꯄ꯭ꯋꯥ ꯑꯃ ꯑꯣꯏꯅ ꯉꯥꯛꯊꯣꯛꯇꯨꯅ ꯃꯇꯝ ꯄꯨꯝꯅꯃꯛꯇ ꯂꯦꯞꯀꯅꯤ, ꯗꯣꯛꯇꯔ꯫ ꯑꯊꯣꯏꯕ, ꯅꯈꯣꯏꯒꯤ ꯅꯆꯤꯟ ꯅꯨꯄꯥꯒꯤ ꯅꯨꯡꯁꯤꯅꯕꯁꯤ ꯎꯕꯗ ꯑꯣꯟꯊꯣꯛꯅ ꯀꯜꯂꯛꯆꯩ꯫ ꯑꯩꯗꯤ ꯏꯆꯦ ꯅꯨꯄꯥꯁꯨ ꯂꯩꯖꯗꯦ꯫ ꯅꯈꯣꯏꯅ ꯑꯩꯒꯤꯁꯨ ꯏꯆꯦ ꯅꯨꯄꯥ ꯁꯛꯅ ꯂꯩꯕꯤꯌꯨꯀꯣ꯫ ꯗꯣꯛꯇꯔ, ꯑꯩꯈꯣꯏ ꯗꯣꯛꯇꯔꯒꯤ ꯇꯧꯕꯤꯃꯟ ꯀꯩꯗꯧꯅꯨꯡꯗ ꯀꯥꯎꯔꯣꯏ꯫ ꯑꯩꯈꯣꯏ ꯗꯣꯛꯇꯔꯒꯤꯗꯃꯛꯇ ꯑꯩꯈꯣꯏꯅ ꯀꯔꯤ ꯉꯝꯒꯅꯤ? ꯑꯩꯈꯣꯏꯅ ꯉꯝꯒꯗꯕ ꯑꯣꯏꯔꯕꯗꯤ ꯑꯩꯈꯣꯏ ꯅꯨꯄꯥ ꯁꯛꯅ ꯑꯗꯨꯃꯛ ꯂꯩꯖꯔꯤꯌꯦ, ꯗꯣꯛꯇꯔ꯫ ꯌꯥꯝꯅ ꯅꯨꯡꯉꯥꯏꯔꯦ꯫ ꯑꯗꯨꯗꯒꯤ ꯍꯦꯟꯕ ꯅꯨꯡꯉꯥꯏꯕ ꯀꯔꯤꯃꯠꯇ ꯂꯩꯇꯦ꯫ ꯑꯩꯁꯨ ꯅꯈꯣꯏ ꯅꯆꯦ ꯎꯅꯈꯤꯒꯦ ꯍꯥꯏꯗꯨꯅ ꯇꯧꯕꯅꯤ꯫ ꯀꯔꯤꯝꯇ ꯄꯥꯈꯠꯂꯨꯔꯅꯨ꯫ ꯗꯣꯛꯇꯔ ꯃꯉꯥꯜꯒ ꯑꯩꯒ ꯑꯗꯨꯝ ꯐꯥꯎꯅꯔꯕꯅꯤ꯫ ꯃꯈꯣꯏꯒꯤꯗꯤ ꯉꯥꯏꯍꯥꯛꯇꯪ ꯂꯩꯔꯒ ꯑꯗꯨꯝ ꯁꯣꯏꯗꯅ ꯏꯟꯊꯣꯔꯛꯀꯅꯤ꯫ ꯃꯈꯣꯏꯒꯤꯁꯨ ꯑꯁꯤꯗ ꯏꯅꯦꯒ ꯃꯥꯃꯒꯁꯨ ꯍꯧꯖꯤꯛ ꯐꯥꯎꯕ ꯏꯟꯊꯣꯔꯛꯇꯦ ꯍꯥꯏꯗꯨꯅ ꯃꯈꯣꯏ ꯌꯥꯝꯅ ꯋꯥꯅ ꯂꯩꯍꯧꯏ꯫ ꯑꯗꯨꯒ ꯃꯈꯣꯏꯒ ꯂꯩꯃꯤꯟꯅꯕ ꯃꯤꯑꯣꯏ ꯅꯤꯇꯥꯏ ꯍꯥꯏꯕ꯭ꯔꯥ ꯀꯩꯅꯣ, ꯑꯗꯨꯁꯨ ꯗꯣꯛꯇꯔ ꯃꯉꯥꯜꯒꯤ ꯃꯅꯥꯛꯇ ꯆꯪꯁꯅꯨ꯫ ꯃꯣꯏꯁꯨ ꯈꯔ ꯋꯥꯁꯅꯨ꯫ ꯀꯩꯁꯨ ꯇꯧꯔꯣꯏꯗꯕ ꯃꯆꯥꯗꯨꯒꯤꯗꯃꯛ ꯃꯣꯏꯅ ꯍꯨꯃꯥꯡ ꯀꯥꯡꯗꯅ ꯋꯥꯔꯤꯗꯨ꯫ ꯃꯤꯒꯤ ꯃꯆꯥꯕꯨꯅ ꯀꯔꯤꯁꯨ ꯈꯟꯗꯕ, ꯃꯈꯣꯏꯒꯤ ꯃꯆꯥꯕꯨꯅ ꯁꯅꯥꯅꯤ ꯂꯨꯄꯥꯅꯤ ꯈꯟꯕ꯫ ꯉꯛꯇ꯭ꯔꯥ ꯃꯤꯑꯣꯏꯕꯒꯤ ꯄꯨꯟꯁꯤꯁꯦ? ꯑꯩ ꯑꯩꯒꯤꯅꯤ ꯍꯥꯏꯕꯁꯤꯡ ꯑꯗꯨꯅ ꯂꯨꯅ ꯂꯧꯅꯕ, ꯃꯤꯒꯤꯕꯨꯅ ꯀꯔꯤꯁꯨ ꯈꯟꯅꯗꯕ ꯃꯤꯑꯣꯏꯕꯒꯤ ꯃꯄꯣꯛ꯫ ꯑꯗꯨꯕꯨ ꯃꯤꯑꯣꯏꯕ ꯈꯨꯗꯤꯡꯃꯛ ꯑꯁꯨꯝꯅꯗꯤ ꯇꯧꯗꯦ꯫ ꯁꯝꯅ ꯍꯥꯏꯔꯕꯗ, ꯅꯈꯣꯏꯒꯤ ꯅꯆꯦꯒꯨꯝꯕ, ꯅꯍꯥꯛꯀꯨꯝꯕ꯫ ꯗꯣꯛꯇꯔꯅ ꯑꯩꯈꯣꯏꯕꯨ ꯋꯥꯡꯅ ꯊꯥꯒꯠꯄꯤꯔꯤ꯫ ꯑꯗꯨꯗꯤ ꯑꯩꯈꯣꯏ ꯏꯆꯦꯗ ꯄꯥꯎꯁꯤ ꯊꯣꯛꯂꯛꯇ꯭ꯔꯤ ꯍꯥꯏꯗꯨꯅ ꯑꯃꯨꯛꯇ ꯇꯝꯖꯅꯕ꯫ ꯐꯔꯦ, ꯅꯈꯣꯏ ꯆꯠꯂꯝꯃꯣ, ꯑꯩꯁꯨ ꯂꯥꯛꯀꯦ꯫ ꯑꯗꯨꯒ ꯏꯆꯦꯗ ꯍꯥꯏꯔꯝꯃꯣ, ꯑꯩ ꯂꯥꯛꯈꯤꯅꯤ ꯍꯥꯏꯗꯅ꯫ ꯑꯩ ꯉꯁꯥꯏ ꯃꯈꯩ ꯃꯍꯥꯛꯄꯨ ꯉꯥꯏꯔꯤꯕꯅꯤ꯫ ꯐꯅꯤ, ꯗꯣꯛꯇꯔ꯫ ꯑꯗꯨꯗꯤ ꯑꯩꯈꯣꯏ ꯑꯃꯨꯛ, ꯐꯔꯦ, ꯐꯔꯦ, ꯑꯗꯨꯗꯤ꯫ ꯂꯥꯛꯑꯣ, ꯆꯠꯁꯤ ꯂꯥꯛꯑꯣ, ꯏꯇꯥꯎ꯫ ꯍꯣꯏ꯫ ꯀꯌꯥꯗꯅꯣ ꯌꯦꯡꯉꯨ, ꯃꯆꯦ ꯑꯁꯤꯒꯤꯗꯃꯛ ꯃꯍꯥꯛꯅ ꯋꯥꯖꯔꯤꯕ꯫ ꯑꯃꯕꯨ ꯑꯣꯏꯔꯦ, ꯑꯃꯕꯨ ꯑꯣꯏꯔꯦ꯫ ꯑꯩꯁꯨ ꯃꯈꯣꯏꯒꯤ ꯃꯃꯥꯒ ꯃꯄꯥꯒꯗ ꯄꯥꯎ ꯑꯁꯤ ꯑꯃꯨꯛꯇ ꯇꯝꯃꯝꯈꯤꯒꯦ꯫ ꯑꯉꯛꯄꯅꯤꯀꯣ ꯃꯤꯑꯣꯏꯕꯁꯦ꯫ ꯑꯅꯥꯕ ꯃꯦꯃꯤꯒꯤ ꯃꯅꯥꯛꯇꯗꯤ ꯆꯠꯂꯒ ꯍꯪꯕꯤꯗꯦ꯫ ꯃꯆꯥꯅꯨꯄꯥꯗꯒꯤ ꯑꯣꯏꯅ ꯃꯈꯣꯏꯅ ꯈꯜꯂꯤ꯫ ꯗꯣꯛꯇꯔ, ꯑꯩ ꯀꯥꯁꯤꯗ ꯍꯜꯂꯛꯑꯔꯣꯏ꯫ ꯑꯗꯨꯒ ꯑꯩ ꯑꯁꯤꯗ ꯑꯅꯥꯕ ꯍꯪꯉꯝꯃꯒ ꯑꯗꯨꯝ ꯊꯣꯛꯑꯗꯧꯅꯤ꯫ ꯍꯣꯏ, ꯐꯅꯤ ꯗꯣꯛꯇꯔ꯫ ꯑꯩ ꯆꯠꯂꯨꯈꯤꯒꯦ ꯑꯗꯨꯗꯤ꯫ ꯐꯅꯤ ꯗꯣꯛꯇꯔ꯫ ꯃꯈꯣꯏꯒꯤ ꯃꯃꯥꯒ ꯃꯄꯥꯒꯁꯤꯡ ꯁꯤ ꯏꯄꯥ ꯄꯥꯈꯠꯇꯅ ꯑꯗꯨꯝ ꯂꯩꯔꯤ꯫ ꯏꯕꯦꯝꯃ, ꯗꯣꯛꯇꯔ, ꯅꯪ ꯂꯥꯛꯄ ꯌꯥꯝꯅ ꯐꯔꯦ꯫ ꯅꯤꯇꯥꯏꯗꯨꯁꯨ ꯁꯤꯗ ꯗꯣꯛꯇꯔ ꯃꯉꯥꯟꯒꯤ ꯀꯥꯗ ꯆꯪ ꯑꯝꯇ ꯍꯪꯉꯨꯁꯣꯅ ꯍꯥꯏꯕꯗꯨ ꯍꯪꯕ ꯆꯠꯈ꯭ꯔꯒ ꯁꯨꯡꯂꯥꯛ ꯂꯥꯛꯇ꯭ꯔꯦ꯫ ꯀꯔꯤꯅꯣ ꯁꯤꯗ ꯅꯈꯣꯏꯒꯤ ꯅꯔꯁ ꯅꯨꯄꯤ ꯃꯌꯥꯝ, ꯀꯔꯤꯅꯣ ꯃꯦꯟ ꯅꯔꯁ ꯀꯣꯏꯆꯦꯟ ꯆꯦꯟꯗꯅ ꯇꯧꯔꯤꯁꯤꯕꯨ? ꯅꯠꯇꯦ, ꯀꯔꯤ ꯇꯧꯕ ꯌꯥꯎꯒꯦ? ꯍꯤꯗꯥꯛ ꯂꯥꯡꯊꯛ ꯀꯩꯁꯨ ꯃꯈꯨꯠꯇ ꯀꯣꯏꯄꯥꯏ ꯄꯥꯏ ꯀꯣꯏꯆꯦꯟ ꯆꯦꯜꯂꯤ꯫ ꯏꯆꯥꯅꯨꯄꯥꯗꯨꯕꯨ ꯀꯤꯗꯅꯤ ꯁꯤꯟꯕꯗꯨ ꯅꯠꯇꯦ, ꯃꯥꯒꯤ ꯀꯤꯗꯅꯤꯗꯨ ꯆꯥꯟꯅꯗ꯭ꯔꯕ ꯖꯥꯠꯂ? ꯀꯔꯤ ꯇꯧꯕ ꯌꯥꯎꯔꯕ ꯖꯥꯠꯅꯣꯅꯦ, ꯏꯕꯦꯝꯃ? ꯀꯔꯤꯒꯤꯅꯣ ꯏꯃꯥꯒ ꯄꯥꯕꯨꯡꯒ ꯌꯥꯝ ꯋꯥꯕꯤꯔꯝꯃꯤꯁꯤꯕꯣ? ꯀꯩꯁꯨ ꯇꯧꯗꯕꯅꯤ꯫ ꯗꯣꯛꯇꯔ ꯃꯉꯥꯟꯒ ꯑꯩꯒ ꯉꯥꯏꯍꯥꯛꯀꯤ ꯃꯃꯥꯡꯗ ꯋꯥꯔꯤ ꯁꯥꯟꯅꯈ꯭ꯔꯕꯅꯤ꯫ ꯃꯥꯗꯤ ꯑꯃꯨꯛ ꯊꯕꯛ ꯆꯤꯟꯕꯒꯤ ꯑꯣꯏꯔꯝꯒꯅꯤ꯫ ꯎꯅꯕ ꯆꯪꯈꯤꯕ ꯃꯤ꯫ ꯍꯣꯏꯅꯦ, ꯅꯤꯇꯥꯏ ꯀꯧꯕ ꯑꯃ ꯑꯩꯈꯣꯏꯒꯤ ꯀꯣꯏꯆꯦꯟ ꯆꯦꯟꯕ ꯑꯉꯥꯡꯗꯨ, ꯃꯥꯗꯨ ꯆꯠꯂꯣꯅ ꯆꯠꯈ꯭ꯔꯒ ꯂꯥꯛꯇꯕꯁꯤꯗ ꯄꯥꯈꯠꯇꯅ ꯂꯣꯏꯔꯦꯅꯦ꯫ ꯂꯥꯛꯑꯦ, ꯂꯥꯛꯑꯦ꯫ ꯍꯩ, ꯀꯩꯗꯧꯔꯦ ꯅꯪꯗꯤ? ꯍꯥ? ꯑꯗꯨ ꯀꯨꯏꯅ ꯆꯪꯉꯤꯗꯤ ꯀꯩꯗꯧꯔꯒꯦ? ꯄꯥꯕꯨꯡ, ꯁꯣꯝ ꯅꯥꯀꯟꯗ ꯗꯣꯛꯇꯔꯗꯨ ꯊꯕꯛ ꯑꯃ ꯂꯩꯗꯅ ꯎꯅ ꯌꯥꯗꯗꯅ ꯇꯧꯔꯤꯅꯤ꯫ ꯍꯧꯖꯤꯛ ꯈꯛꯇ ꯎꯅꯔꯦ꯫ ꯀꯩꯁꯨ ꯇꯧꯗꯦ ꯍꯥꯏꯗ꯫ ꯑꯩꯈꯣꯏꯅ ꯄꯪꯄꯥꯗ ꯄꯥꯈꯠꯄꯅꯦ ꯍꯥꯏꯗꯅ ꯗꯣꯛꯇꯔꯗꯨ ꯁꯥꯎꯕꯨ ꯁꯥꯎꯔꯦ꯫ ꯍꯥ, ꯑꯩꯈꯣꯏꯅꯗꯤ ꯁꯣꯝꯗ ꯋꯥꯔꯤꯁꯤ ꯃꯈꯣꯏꯅ ꯈꯪꯗ꯭ꯔꯤꯅꯦ꯫ ꯀꯔꯤꯅꯣꯅꯦ ꯃꯣꯏꯅ ꯁꯥꯎꯔꯤ ꯍꯥꯏꯔꯤꯗꯨꯕꯣ? ꯑꯗꯨꯕꯨꯗꯤ ꯏꯕꯦꯝꯃ ꯗꯣꯛꯇꯔ, ꯂꯛꯁꯃꯤꯅ ꯑꯩꯈꯣꯏꯗꯕꯨꯗꯤ ꯍꯥꯏꯔꯦ, ꯀꯔꯤꯁꯨ ꯇꯧꯗꯦ, ꯃꯥꯒꯁꯨ ꯄꯥꯎ ꯐꯥꯎꯅꯔꯦ ꯍꯥꯏꯗꯅ꯫ ꯅꯪꯉꯣꯟꯗ ꯍꯪꯉꯨꯆꯣꯅ ꯆꯠꯈ꯭ꯔꯒ ꯑꯩꯅ ꯁꯣꯝꯗꯒꯤ ꯗꯣꯛꯇꯔ ꯂꯛꯁꯃꯤꯗꯒꯤ ꯑꯣꯏꯅ ꯈꯪꯂꯦꯗꯅ꯫ ꯄꯥꯕꯨꯡ, ꯑꯗꯨꯒꯤ ꯋꯥꯕꯨꯗꯤ ꯗꯣꯛꯇꯔꯅꯁꯨ ꯁꯥꯎꯔꯛꯏ ꯌꯥꯝꯅ꯫ ꯑꯁꯣꯝꯒꯤ ꯏꯟꯊꯣꯔꯛꯑꯦꯅ ꯁꯣꯝꯒꯤ ꯍꯦꯛꯇ ꯏꯟꯊꯣꯛꯀꯗꯕ ꯅꯠꯇꯦ꯫ ꯑꯅꯤꯗꯨ ꯈꯔ ꯂꯨꯁꯟꯕꯗꯨ ꯁꯣꯝꯅ ꯍꯦꯟꯕꯗꯨꯒꯤꯅꯤ꯫ ꯑꯣꯕꯖꯥꯔꯕꯦꯁꯟ ꯈꯔ ꯆꯪꯉꯤ꯫ ꯑꯗꯨꯒ ꯍꯤꯗꯥꯛ ꯂꯥꯡꯊꯛ ꯀꯥꯞꯀꯗꯧꯔꯤꯅꯤ ꯄꯨꯝꯅꯃꯛꯁꯤꯡ ꯑꯗꯨ꯫ ꯍꯦꯛꯇ ꯊꯣꯛꯂꯛꯑꯒ ꯀꯤꯗꯅꯤ ꯁꯤꯜꯂꯦꯅ ꯀꯣꯏꯆꯠ ꯆꯠꯄ ꯀꯣꯏꯆꯦꯟ ꯆꯦꯟꯕ ꯉꯝꯗꯧ ꯅꯠꯇꯦꯅ ꯗꯣꯛꯇꯔꯅꯁꯨ ꯈꯔ ꯁꯥꯎꯔꯒ ꯍꯥꯏꯔꯛꯄ꯫ ꯃꯈꯣꯏꯅꯗꯤ ꯈꯪꯗ꯭ꯔꯤꯌꯦ꯫ ꯑꯩꯈꯣꯏꯒꯤꯗꯤ ꯏꯆꯥ ꯏꯁꯨꯗꯨ ꯑꯣꯏꯕꯅꯤꯅ ꯑꯩꯈꯣꯏꯅ ꯋꯥꯔꯤꯁꯦ ꯃꯈꯣꯏꯅꯗꯤ ꯐꯥꯒꯤꯗꯧꯅ ꯈꯜꯂꯤꯕ꯫ ꯄꯥꯕꯨꯡ, ꯁꯥꯎꯕꯤꯔꯣꯔꯅꯨ꯫ ꯗꯣꯛꯇꯔꯅ ꯍꯥꯏꯔꯛꯏꯗꯣ ꯑꯆꯨꯝꯕꯅꯤ꯫ ꯍꯦꯛꯇꯃꯛ ꯊꯣꯛꯂꯛꯄ ꯌꯥꯗ ꯇꯧꯔꯤꯅꯤ꯫ ꯑꯩꯁꯨ ꯃꯤꯃꯤ ꯑꯃꯇꯪ ꯎꯅꯖꯔꯨꯒꯦꯅ ꯇꯧꯖꯔꯤꯕꯅꯤ꯫ ꯍꯥ? ꯀꯔꯤ ꯏꯕꯦꯝꯃ? ꯃꯤꯃꯤꯗꯤ ꯀꯔꯤꯒꯤ ꯎꯅꯒꯗꯧꯔꯤꯕ? ꯄꯥꯕꯨꯡ, ꯃꯤꯃꯤꯒꯤꯗꯤ ꯌꯥꯝꯅ ꯃꯔꯥꯏꯕꯛ ꯐꯕꯅꯤ꯫ ꯀꯔꯤ ꯃꯔꯥꯏꯕꯛ ꯐꯕ ꯍꯥꯏꯕꯗꯤ? ꯄꯥꯕꯨꯡ, ꯃꯄꯨꯔꯣꯏꯕꯒꯤꯗꯃꯛ ꯃꯍꯥꯛꯀꯤ ꯍꯛꯆꯥꯡꯒꯤ ꯁꯔꯨꯛ ꯑꯃ ꯀꯠꯊꯣꯛꯇꯨꯅ ꯃꯄꯨꯔꯣꯏꯕꯒꯤ ꯄꯨꯟꯁꯤ ꯀꯟꯕ ꯍꯥꯏꯕꯁꯤꯕꯨ ꯃꯁꯤꯗꯒꯤ ꯍꯦꯟꯅ ꯃꯔꯥꯏꯕꯛ ꯐꯕ ꯀꯔꯤꯕꯨ ꯂꯩꯔꯤꯕꯒꯦꯅꯦ, ꯄꯥꯕꯨꯡ? ꯀꯔꯤꯅꯣꯅꯦ ꯏꯕꯦꯝꯃ, ꯗꯣꯛꯇꯔ ꯍꯥꯏꯕꯤꯔꯤꯕ ꯋꯥꯐꯝꯁꯤꯕꯨ? ꯄꯥꯕꯨꯡ, ꯑꯩꯈꯣꯏꯗꯤ ꯃꯄꯣꯛꯁꯤꯗ ꯑꯁꯨꯝꯅꯕꯨ ꯐꯪꯒꯗꯕ ꯃꯥꯟꯗꯦ꯫ ꯍꯣꯏ, ꯅꯨꯄꯤ ꯑꯣꯏꯕꯤ ꯄꯨꯝꯅꯃꯛ ꯃꯍꯥꯛꯀꯤ ꯃꯄꯨꯔꯣꯏꯕꯒꯤ ꯍꯛꯆꯥꯡꯒꯤ ꯀꯌꯥꯠ ꯌꯥꯔꯛꯇꯕꯗ ꯅꯨꯄꯤ ꯑꯣꯏꯕꯤ ꯈꯨꯗꯤꯡꯃꯛꯅ ꯁꯤꯟꯅꯅꯕꯒꯤꯗꯃꯛ ꯁꯦꯝ ꯁꯥꯗꯨꯅ ꯂꯩ ꯍꯥꯏꯕꯗꯤ, ꯄꯥꯕꯨꯡ, ꯂꯩꯔꯝꯕꯁꯨ ꯌꯥꯏ, ꯂꯩꯔꯝꯗꯕꯁꯨ ꯌꯥꯏ꯫ ꯑꯗꯨꯕꯨ ꯄꯥꯕꯨꯡ, ꯃꯤꯃꯤꯒꯤꯗꯤ ꯃꯔꯥꯏꯕꯛ ꯌꯥꯝꯅ ꯐꯔꯕꯅꯤ꯫ ꯀꯅꯥ ꯑꯃꯠꯇꯅ ꯈꯪꯕꯤꯗ꯭ꯔꯕꯁꯨ ꯃꯍꯥꯛꯀꯤ ꯃꯁꯥꯗ ꯌꯥꯎꯔꯤꯕ ꯀꯤꯗꯅꯤ ꯑꯗꯨꯅ ꯃꯄꯨꯔꯣꯏꯕꯒꯤ ꯀꯤꯗꯅꯤ ꯌꯥꯔꯛꯇꯕ ꯃꯇꯝꯗ ꯃꯄꯨꯔꯣꯏꯕꯗ ꯄꯤꯗꯨꯅ ꯃꯄꯨꯔꯣꯏꯕꯒꯤ ꯄꯨꯟꯁꯤ ꯀꯟꯅꯅꯕ ꯍꯣꯠꯅꯈꯤ ꯍꯥꯏꯕꯁꯤꯗꯤ, ꯄꯥꯕꯨꯡ, ꯑꯩꯈꯣꯏꯒꯤ ꯍꯣꯁꯄꯤꯇꯥꯜ ꯑꯁꯤꯗꯁꯨ ꯔꯦꯀꯣꯔꯗ ꯑꯃꯗꯤ ꯑꯗꯨꯃꯛ ꯑꯣꯏꯒꯗꯧꯔꯤꯕꯅꯤ꯫ ꯍꯣꯏ, ꯅꯨꯄꯤ ꯀꯌꯥꯅ ꯃꯄꯨꯔꯣꯏꯕꯒꯤꯗꯃꯛ ꯀꯤꯗꯅꯤ ꯁꯤꯟꯅꯅꯕꯒꯤꯗꯃꯛ ꯀꯤꯗꯅꯤ ꯄꯤꯔꯤ꯫ ꯑꯗꯨꯕꯨ ꯄꯥꯕꯨꯡ, ꯃꯄꯨꯔꯣꯏꯕꯅꯗꯤ ꯃꯥꯒꯤ ꯅꯨꯄꯤꯒꯤꯗꯃꯛ ꯀꯤꯗꯅꯤ ꯌꯥꯗꯕ ꯃꯇꯝꯗ ꯄꯤꯕꯁꯦ ꯈꯔ ꯇꯥꯡꯅ ꯑꯗꯨꯃꯛ ꯊꯣꯛꯏꯀꯣ, ꯄꯥꯕꯨꯡ꯫ ꯀꯔꯤꯅꯣꯅꯦ ꯗꯣꯛꯇꯔ ꯍꯥꯏꯕꯤꯔꯤꯁꯤꯕꯨ? ꯏꯕꯦꯝꯃ ꯂꯛꯁꯃꯤ, ꯅꯪꯒꯤ ꯋꯥꯐꯝꯁꯤꯕꯨ? ꯄꯥꯕꯨꯡ, ꯀꯔꯤꯒꯨꯝꯕ ꯃꯦꯃꯤꯅ ꯀꯤꯗꯅꯤꯁꯤ ꯐꯦꯜ ꯑꯣꯏꯔꯝꯕ ꯇꯥꯔꯒꯗꯤ, ꯑꯗꯣꯝꯒꯤ ꯏꯆꯥꯅꯨꯄꯥꯅ ꯀꯤꯗꯅꯤ ꯄꯤꯒꯦ ꯍꯥꯏꯕ ꯃꯇꯝꯗ ꯄꯥꯕꯨꯡꯒ ꯏꯃꯥꯒꯅ ꯌꯥꯕꯤꯔꯝꯒꯗ꯭ꯔꯥ? ꯃꯗꯨꯒꯤ ꯋꯥꯐꯝꯗꯨ ꯏꯕꯦꯝꯃ, ꯃꯗꯨ ꯋꯥꯐꯝ ꯑꯃꯅꯤꯗ꯫ ꯃꯗꯨꯒ ꯀꯔꯤ ꯆꯥꯟꯅꯔꯤꯒꯦꯅꯦ? ꯑꯩꯈꯣꯏꯒꯤ ꯐꯦꯜ ꯑꯣꯏꯔꯛꯄꯗꯨꯗꯤ ꯑꯩꯈꯣꯏ ꯁꯦꯜ ꯇꯤꯡꯕꯒꯤ ꯋꯥꯅꯤ꯫ ꯃꯈꯣꯏꯒꯤ ꯍꯌꯦꯡ ꯀꯤꯗꯅꯤ ꯐꯦꯜ ꯑꯣꯏꯔꯛꯄ ꯃꯇꯝꯗ ꯂꯨꯄꯥ ꯂꯥꯈ 8 ꯄꯤꯕ ꯍꯥꯏꯕꯗꯨ ꯃꯈꯣꯏꯕꯨ ꯉꯝꯒꯗ꯭ꯔꯅꯦ, ꯏꯕꯦꯝꯃ? ꯉꯝꯃꯣꯏꯗ꯫ ꯀꯗꯥꯏꯗꯒꯤ ꯉꯝꯒꯗꯒꯦꯅꯦ? ꯄꯥꯕꯨꯡ, ꯀꯔꯤꯒꯨꯝꯕ ꯃꯦꯃꯤꯅ ꯂꯨꯄꯥ ꯂꯥꯈ 8 ꯄꯤꯔꯛꯂꯕꯗꯤ, ꯄꯥꯕꯨꯡ, ꯑꯗꯨꯗꯤ ꯑꯗꯣꯝꯒꯤ ꯏꯆꯥꯅꯨꯄꯥꯗ ꯃꯗꯨꯕꯨ ꯍꯥꯏꯕ ꯌꯥꯒꯗ꯭ꯔꯥ? ꯀꯔꯤꯅꯣꯅꯦ ꯏꯕꯦꯝꯃꯒꯤ ꯋꯥꯐꯝꯁꯤꯕꯨ? ꯑꯔꯨꯕ ꯋꯥ ꯉꯥꯛꯇ꯫ ꯑꯗꯨꯕꯨ ꯏꯕꯦꯝꯃ, ꯅꯨꯄꯥꯒ ꯅꯨꯄꯤꯒ ꯈꯦꯠꯅꯕ ꯍꯥꯏꯕ ꯂꯩꯅꯦ꯫ ꯌꯦꯡꯉꯣꯏ, ꯁꯤꯗꯩꯗ ꯋꯥꯐꯝꯁꯤ ꯏꯕꯦꯝꯃꯅ ꯄ꯭ꯔꯃꯥꯟ ꯇꯧꯔꯤꯕꯁꯤ ꯆꯥꯅꯕ ꯈꯔ ꯋꯥꯠꯂꯤ꯫ ꯌꯦꯡꯉꯣꯏ, ꯅꯨꯄꯥ ꯍꯥꯏꯕꯁꯤꯗꯤ ꯇꯔꯥꯒꯤ ꯃꯄꯨꯅꯤ꯫ ꯅꯨꯄꯤꯒꯤ ꯌꯥꯗꯕꯗꯨꯗꯤ ꯀꯔꯤꯅꯣ ꯀꯔꯤꯅꯣ ꯀꯣꯏꯊꯤ ꯊꯤꯔꯒ ꯍꯥꯞꯄ ꯌꯥꯏ꯫ ꯃꯄꯨꯔꯣꯏꯕꯅ ꯁꯣꯛꯈꯤꯕ ꯍꯥꯏꯕꯁꯤꯗꯤ ꯃꯄꯨꯔꯣꯏꯕꯗꯨꯗꯤ ꯃꯆꯥꯁꯤꯡ ꯑꯗꯨꯒꯤ ꯊꯧꯗꯥꯡ ꯂꯧꯔꯛꯀꯗꯧꯔꯤꯕꯅꯤꯗꯅ꯫ ꯃꯗꯨꯗ ꯈꯦꯠꯅꯕ ꯀꯌꯥ ꯃꯔꯨꯝ ꯂꯩ꯫ ꯄꯥꯕꯨꯡꯒꯤ ꯋꯥꯐꯝꯁꯤꯁꯨ ꯌꯥꯔꯤ꯫ ꯑꯗꯨꯗꯤ ꯄꯥꯕꯨꯡ, ꯄꯥꯕꯨꯡꯒꯤ ꯀꯤꯗꯅꯤ ꯀꯔꯤꯒꯨꯝꯕ ꯏꯃꯥꯅ ꯐꯦꯜ ꯑꯣꯏꯔꯝꯃꯒꯗꯤ, ꯄꯥꯕꯨꯡꯒꯤ ꯀꯤꯗꯅꯤꯁꯤ ꯏꯃꯥꯗ ꯄꯤꯒꯗ꯭ꯔꯥ? ꯀꯔꯤꯅꯣꯅꯦ ꯏꯕꯦꯝꯃ, ꯂꯛꯁꯃꯤ, ꯑꯩꯉꯣꯟꯗ ꯑꯣꯟꯈꯠꯇꯅ ꯄꯨꯝꯅꯃꯛ ꯍꯦꯛꯇ ꯍꯪꯂꯤꯕꯁꯤꯕꯨ? ꯏꯕꯦꯝꯃꯒꯤꯁꯤ ꯑꯩꯉꯣꯟꯗ ꯀꯔꯤꯒꯨꯝꯕ ꯑꯃ ꯍꯥꯏꯅꯤꯡꯕ? ꯄꯥꯕꯨꯡ, ꯑꯩꯅ ꯍꯥꯏꯖꯔꯤꯕꯁꯤ ꯂꯥꯟꯅ ꯂꯧꯕꯤꯒꯅꯨ꯫ ꯑꯗꯣꯝꯒꯤ ꯏꯆꯥꯅꯨꯄꯥꯅꯗꯤ ꯃꯍꯥꯛꯀꯤ ꯀꯤꯗꯅꯤ ꯑꯗꯨ ꯃꯦꯃꯤꯗ ꯄꯤꯕ ꯉꯝꯃꯣꯏ ꯅꯠꯇ꯭ꯔꯥ? ꯑꯗꯨꯕꯨ ꯃꯦꯃꯤꯅꯗꯤ ꯄꯤꯔꯤ꯫ ꯂꯨꯄꯥ ꯂꯥꯈ 8, ꯑꯗꯨꯒ ꯄꯩꯁꯥꯒꯤ ꯁꯦꯜꯒꯤ ꯋꯥꯐꯝꯗꯨ ꯂꯣꯏꯅ ꯇꯣꯛꯈ꯭ꯔꯀꯥꯟꯗ ꯄꯤꯕ ꯉꯝꯕꯨ ꯉꯝꯒꯗ꯭ꯔꯅꯦ ꯄꯥꯕꯨꯡ? ꯑꯁ, ꯑꯣꯟꯊꯣꯛꯅ ꯐꯖꯩ ꯗꯥꯛꯇꯔꯒꯤ ꯋꯥꯐꯝꯁꯤꯗꯤ꯫ ꯁꯨꯃꯥꯡ ꯂꯤꯂꯥꯗꯕꯨ ꯑꯣꯏꯔꯗꯤ ꯈꯨꯕꯥꯛ ꯄꯔꯣꯛ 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 ꯈꯨꯔꯗꯕꯅꯤ꯫ ꯑꯗꯨꯕꯨ ꯎꯄꯥꯏ ꯂꯩꯇꯦ꯫ ꯑꯣꯏ, ꯀꯔꯤꯅꯣ ꯅꯪ ꯍꯥꯏꯗꯣ, ꯅꯤꯇꯥꯏ? ꯄꯥꯕꯨꯡ, ꯋꯥꯔꯧꯕ ꯌꯥꯗꯦ꯫ ꯗꯣꯛꯇꯔꯒꯤ ꯋꯥꯐꯝꯁꯤ ꯌꯥꯝ ꯐꯖꯕ ꯍꯥꯏꯕ ꯇꯥꯔꯦ꯫ ꯑꯩꯗꯤ ꯈꯟꯕꯨ ꯈꯜꯂꯨꯗ꯭ꯔꯤꯕꯅꯤ꯫ ꯑꯩꯈꯣꯏ ꯏꯇꯥꯎꯅ ꯀꯤꯗꯅꯤ ꯐꯦꯜ ꯑꯣꯏꯕꯗꯗꯤ ꯃꯦꯃꯤꯅ ꯀꯤꯗꯅꯤꯁꯤ ꯄꯤꯔꯦꯀꯣ꯫ ꯃꯦꯃꯤꯅ ꯀꯔꯤꯒꯨꯝꯕ ꯀꯤꯗꯅꯤꯁꯤ ꯐꯦꯜ ꯑꯣꯏꯔꯝ ꯇꯥꯔꯗꯤ ꯑꯩꯈꯣꯏ ꯏꯇꯥꯎꯅ ꯁꯨꯡꯄꯤ ꯄꯤꯗꯧ ꯃꯥꯟꯗꯦꯕꯣ, ꯄꯥꯕꯨꯡ꯫ ꯑꯩ, ꯅꯤꯇꯥꯏ꯫ ꯄꯥꯕꯨꯡ, ꯋꯥꯔꯧꯕ ꯌꯥꯗꯦ꯫ ꯑꯩ ꯁꯨꯝ ꯈꯟꯖꯔꯛꯄꯩ ꯋꯥꯅꯤꯗ, ꯄꯥꯕꯨꯡ꯫ ꯆꯨꯝꯅ ꯄꯥꯕꯨꯡꯈꯣꯏꯒꯤ ꯊꯕꯛꯁꯦ ꯀꯣꯏꯆꯦꯟ ꯆꯦꯜꯂꯛꯄ ꯀꯥꯟꯗ ꯑꯩꯁꯨ ꯀꯣꯛꯁꯦ ꯁꯨꯝ ꯆꯤꯛꯄ ꯑꯃ ꯌꯥꯎꯁꯜꯂꯛꯄ꯫ ꯑꯩꯁꯨ ꯍꯌꯦꯡ ꯀꯔꯤꯅꯣ, ꯄꯨꯝꯅꯃꯛꯁꯤꯗ ꯂꯧꯇꯨꯅꯕꯗ ꯌꯥꯎꯏ ꯍꯥꯏꯔꯛꯀꯗ꯭ꯔꯅ, ꯄꯥꯕꯨꯡ꯫ ꯑꯩꯁꯨ ꯑꯣꯟꯊꯣꯛꯅ ꯋꯥꯗꯅ ꯁꯨꯝ ꯂꯩꯖꯔꯝꯕꯅꯤ꯫ ꯑꯩꯈꯣꯏ ꯗꯣꯛꯇꯔꯅ ꯍꯦꯛꯇ ꯍꯧꯗꯣꯔꯛꯄ ꯋꯥꯐꯝꯁꯤꯗꯒꯤ ꯑꯩꯁꯨ ꯁꯠ ꯁꯨꯝ ꯆꯤꯟꯗꯒꯤ ꯊꯣꯛꯂꯛꯆꯔꯛꯄꯗꯨꯅꯤꯀꯣ, ꯄꯥꯕꯨꯡ꯫ ꯋꯥꯔꯧꯕꯤꯕ ꯌꯥꯗꯦꯀꯣ, ꯄꯥꯕꯨꯡ꯫ ꯏꯆꯝ ꯆꯝꯅ꯫ ꯅꯪꯁꯨ ꯃꯇꯥꯡꯗꯤ ꯏꯕꯨꯡꯉꯣ ꯑꯣꯟꯊꯣꯛꯅ ꯆꯥꯈꯤꯗ꯭ꯔꯦꯍꯦ꯫ ꯏꯆꯥꯒꯤꯗꯃꯛ ꯋꯥꯗꯤ ꯋꯥꯕꯤ ꯍꯥꯏꯕꯕꯨ, ꯅꯪꯁꯨ ꯃꯑꯣꯡ ꯑꯃ ꯏꯇꯧ ꯇꯧꯈꯠꯂꯛꯏ꯫ ꯄꯥꯕꯨꯡ, ꯃꯁꯤꯗꯤ ꯃꯇꯝ ꯃꯇꯝꯅ ꯄꯨꯔꯛꯄꯅꯤ꯫ ꯑꯑꯣꯟꯕ ꯑꯍꯣꯡꯕꯅ ꯑꯄꯥꯏꯕ ꯂꯩꯆꯤꯟ, ꯑꯂꯨꯒꯤ ꯃꯊꯦꯜ, ꯅꯨꯄꯤꯒꯤ ꯊꯃꯣꯏ꯫ ꯍꯥꯏꯅꯕ ꯂꯩꯀꯣ꯫ ꯄꯥꯕꯨꯡ, ꯄꯥꯕꯨꯡꯗꯤ ꯅꯨꯄꯥꯅꯤ, ꯑꯩꯗꯤ ꯅꯨꯄꯥꯅꯤ꯫ ꯑꯗꯨ ꯄꯥꯕꯨꯡ, ꯈꯪꯗꯦ ꯇꯧꯒꯗꯧꯔꯤꯁꯤ ꯀꯔꯤ ꯍꯥꯏꯒꯗꯕꯅꯣ ꯈꯪꯗ꯭ꯔꯦꯗ ꯄꯥꯕꯨꯡ, ꯑꯣꯏꯔꯛꯏꯕ ꯐꯤꯕꯝꯁꯦ ꯌꯥꯝꯅ ꯂꯨꯈ꯭ꯔꯦꯗ꯫ ꯅꯤꯇꯥꯏꯒꯤ ꯋꯥꯐꯝꯁꯤꯁꯨ ꯐꯖꯔꯤ꯫ ꯑꯗꯣ ꯄꯥꯕꯨꯡ, ꯑꯩ ꯑꯃꯨꯛꯇꯪ ꯑꯅꯥꯕꯒꯤ ꯃꯅꯥꯛꯇ ꯑꯃꯨꯛꯇ ꯆꯪꯖꯔꯨꯈꯤꯒꯦ꯫ ꯄꯥꯕꯨꯡ, ꯑꯗꯨꯗꯤ ꯉꯥꯏꯍꯥꯛꯇ ꯉꯥꯏꯕꯤꯌꯨꯀꯣ꯫ ꯃꯥꯁꯨ ꯊꯣꯛꯂꯒꯅꯤ꯫ ꯀꯔꯤꯅꯣꯅꯦ ꯏꯕꯦꯝꯃ? ꯏꯕꯦꯝꯃꯅ ꯎꯅꯗꯣꯏꯁꯤꯕꯨ? ꯑꯩ ꯃꯦꯃꯤ ꯑꯝꯇꯪ ꯎꯅꯖꯔꯝꯒꯦ ꯇꯧꯕꯅꯤ꯫ ꯉꯁꯥꯏꯗꯒꯤ ꯑꯩ ꯃꯥꯕꯨ ꯎꯅꯖꯔꯝꯒꯦ ꯍꯥꯏꯗꯨꯅ ꯉꯥꯏꯖꯔꯤꯕꯅꯤ꯫ ꯍꯥꯏ, ꯀꯔꯤꯅꯣ? ꯑꯗꯨꯗꯤ ꯏꯆꯥꯅꯨꯄꯥ ꯊꯣꯛꯂꯛꯄꯗꯤ? ꯃꯥꯗꯤ ꯈꯔ ꯊꯦꯡꯗꯧ ꯃꯥꯜꯂꯦ꯫ ꯑꯩ ꯍꯌꯦꯡ ꯑꯣꯏꯅ ꯎꯅꯔꯁꯤꯔꯥꯅ ꯇꯧꯖꯔꯤꯕꯅꯤ, ꯄꯥꯕꯨꯡ꯫ ꯀꯔꯤ ꯍꯥꯏꯕ ꯏꯕꯦꯝꯃ? ꯏꯆꯥꯅꯨꯄꯥꯗꯤ ꯎꯅꯔꯔꯣꯏ, ꯃꯦꯃꯤꯗꯤ ꯎꯅꯔꯨꯒꯦ ꯍꯥꯏꯕꯀꯣ? ꯋꯥꯔꯧꯕꯤꯕ ꯌꯥꯗꯦ, ꯄꯥꯕꯨꯡ꯫ ꯃꯥꯗꯤ ꯑꯃꯨꯛ ꯍꯌꯦꯡ ꯎꯅꯔꯁꯨ ꯌꯥꯔꯅꯤ꯫ ꯑꯩꯁꯨ ꯊꯦꯡꯁꯨ ꯊꯦꯡꯉꯕ꯫ ꯑꯃꯨꯛꯇꯪ ꯑꯩ ꯃꯦꯃꯤ ꯎꯅꯖꯔꯝꯒꯦ꯫ ꯄꯥꯕꯨꯡ, ꯀꯩꯁꯨ ꯊꯣꯏꯗꯣꯛꯄ ꯇꯧꯔꯔꯣꯏꯗ꯫ ꯍꯣ, ꯍꯣ, ꯐꯔꯦ, ꯐꯔꯦ, ꯏꯕꯦꯝꯃ꯫ ꯏꯕꯦꯝꯃ, ꯊꯥꯒꯠꯆꯔꯤ ꯏꯕꯦꯝꯃꯕꯨ꯫ ꯄꯥꯕꯨꯡ, ꯐꯔꯁꯨ ꯐꯠꯇ꯭ꯔꯁꯨ ꯃꯦꯃꯤꯒꯤ ꯀꯤꯗꯅꯤꯅ ꯏꯆꯥꯅꯨꯄꯥꯗ ꯄꯥꯟꯈ꯭ꯔꯕꯅꯤ꯫ ꯄꯥꯕꯨꯡꯒ ꯏꯃꯥꯒꯅꯗꯤ ꯃꯦꯃꯤꯕꯨ ꯅꯨꯡꯁꯤꯕ ꯉꯝꯗ꯭ꯔꯦ꯫ ꯅꯨꯡꯁꯤꯈꯤꯗ꯭ꯔꯕ ꯃꯤꯑꯣꯏ ꯑꯃꯒꯤ ꯍꯛꯆꯥꯡꯒꯤ ꯁꯔꯨꯛ ꯑꯗꯨꯗꯤ ꯏꯆꯥꯅꯨꯄꯥꯒꯤ ꯍꯛꯆꯥꯡꯗ ꯄꯥꯟꯈ꯭ꯔꯕꯅꯤ꯫ ꯃꯍꯥꯛ ꯊꯣꯛꯂꯛꯄꯗ ꯄꯥꯕꯨꯡꯒ ꯏꯃꯥꯒꯅꯁꯨ ꯍꯥꯏꯐꯦꯠꯇꯪ ꯍꯪꯕꯤꯔꯕꯗꯤ ꯀꯌꯥꯝꯗꯤ ꯅꯨꯡꯉꯥꯏꯖꯒꯅꯤ꯫ ꯏꯕꯦꯝꯃ, ꯍꯣꯏ, ꯍꯣꯏ, ꯁꯣꯏꯗꯅ꯫ ꯑꯗꯨꯗꯤ ꯑꯩ ꯑꯃꯨꯛ ꯍꯪꯖꯔꯨꯈꯤꯒꯦ꯫ ꯐꯔꯦ, ꯐꯔꯦ, ꯏꯕꯦꯝꯃ꯫ ꯑꯁ, ꯀꯌꯥꯗ ꯐꯖꯔꯤꯅꯣ, ꯁꯩꯇ ꯑꯣꯏꯕ꯫ ꯁꯨꯃꯥꯡ ꯂꯤꯂꯥꯗꯨ ꯑꯣꯏꯔꯗꯤ ꯈꯨꯕꯥꯛ ꯄ꯭ꯔꯣꯛ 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 ꯈꯨꯔꯗꯕꯅꯤ꯫ ꯁꯤꯗꯁꯨ ꯃꯌꯥꯝꯁꯨ ꯋꯥ ꯎꯆꯦꯟꯒ ꯈꯣꯡꯉꯒ꯫ ꯑꯗꯨꯕꯨ ꯎꯄꯥꯏ ꯂꯩꯇꯦ, ꯚꯥꯕꯣꯛ ꯂꯩꯇꯦ ꯁꯤꯗꯗꯤ꯫ ꯑꯩ, ꯀꯔꯤꯅꯣ ꯅꯤꯇꯥꯏ? ꯅꯪꯅ ꯇꯧꯈꯠꯂꯛꯏꯁꯤꯕꯨ ꯀꯔꯤꯅꯣ? ꯄꯥꯕꯨꯡ, ꯆꯨꯝꯕꯨ ꯆꯨꯝꯗ꯭ꯔꯣ? ꯑꯗꯨꯛ ꯑꯗꯨꯛꯀꯤ ꯃꯇꯤꯛ ꯅꯨꯡꯁꯤꯗ꯭ꯔꯕ, ꯈ꯭ꯋꯥꯏꯗꯒꯤ ꯈꯥꯔꯕ, ꯍꯨ ꯇꯔꯦꯠꯇꯒꯤ ꯍꯦꯟꯅ ꯈꯥꯔꯕ ꯅꯃꯧ ꯅꯨꯄꯤꯗꯨꯒꯤ ꯍꯛꯆꯥꯡꯒꯤ ꯃꯅꯨꯡꯗ ꯌꯥꯎꯕ ꯄꯥꯔꯠ ꯏꯆꯥꯅꯨꯄꯥꯗ ꯄꯥꯟꯈ꯭ꯔꯕꯅꯤ꯫ ꯏꯆꯥꯅꯨꯄꯥꯗꯨ ꯃꯆꯦꯠ ꯑꯃꯇꯪ ꯅꯨꯡꯁꯤꯗꯕ ꯉꯝꯒꯗ꯭ꯔꯣ, ꯄꯥꯕꯨꯡ? ꯑꯩ, ꯀꯔꯤꯅꯣ ꯅꯪ ꯍꯥꯏꯗꯨꯕꯣ? ꯋꯥꯔꯤ ꯑꯁꯤꯒꯤ ꯃꯈꯥ ꯍꯌꯦꯡ ꯑꯃꯨꯛ ꯇꯥꯕꯤꯔꯁꯤ꯫ ꯂꯥꯛꯂꯦ, ꯂꯥꯛꯂꯦ, ꯏꯟꯁꯄꯦꯛꯇꯔ ꯇꯌꯥꯏ, ꯇꯌꯥꯏ, ꯇꯌꯥꯏ꯫ ꯂꯥꯛꯂꯦ, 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 ꯏꯟꯁꯄꯦꯛꯇꯔ ꯇꯌꯥꯏ, ꯇꯌꯥꯏ, ꯇꯌꯥꯏ꯫ ꯍꯨꯠꯊꯅꯕ꯫ ꯀꯟꯕꯤꯅꯕ꯫ Thank you, sir. Welcome. ꯍꯨꯠꯊꯅꯕ, ꯀꯟꯕꯤꯅꯕ, ꯏꯟꯁꯄꯦꯛꯇꯔ ꯇꯌꯥꯏ, ꯇꯌꯥꯏ, ꯇꯌꯥꯏ꯫ ꯂꯥꯛꯂꯦ, ꯂꯥꯛꯂꯦ, ꯏꯟꯁꯄꯦꯛꯇꯔ ꯇꯌꯥꯏ, ꯇꯌꯥꯏ, ꯇꯌꯥꯏ꯫ ꯍꯟꯅ ꯍꯟꯅ ꯊꯥꯒꯠꯆꯔꯤ꯫ ꯉꯁꯤꯒꯤ ꯏꯟꯁꯄꯦꯛꯇꯔ ꯇꯌꯥꯏ 1645ꯁꯨꯕ ꯄꯣꯠꯂꯣꯏꯗ ꯍꯥꯏꯔꯤꯕ ꯇꯥꯡꯀꯛ ꯑꯁꯤꯒꯤꯅ 105ꯁꯨꯕ ꯇꯥꯡꯀꯛꯅꯤ꯫ ꯊꯧꯔꯝ ꯁꯟꯗꯣꯛꯇꯨꯅ ꯇꯥꯍꯟꯖꯔꯤꯕꯁꯤ 90.0 ꯃꯦꯒꯥꯍꯔꯠꯖꯇ ꯂꯥꯟꯊꯣꯛꯆꯔꯤꯕ ꯋꯥꯍꯣꯡ ꯔꯦꯗꯤꯑꯣꯒꯤ ꯊꯧꯔꯝꯅꯤ꯫ ꯉꯁꯤꯒꯤ ꯑꯊꯦꯡꯕꯗ ꯁꯟꯗꯣꯛꯆꯔꯤꯕ ꯏꯟꯁꯄꯦꯛꯇꯔ ꯇꯌꯥꯏꯒꯤ ꯇꯥꯡꯀꯛ ꯑꯁꯤ ꯇꯥꯕꯤꯔꯕ ꯃꯇꯨꯡꯗ ꯄꯤꯕꯤꯔꯛꯂꯤꯕ ꯐꯤꯗꯕꯦꯛ ꯈꯔ ꯄꯥꯊꯣꯛꯆꯕꯒꯤ ꯇꯥꯟꯖꯥ ꯑꯗꯨ ꯂꯧꯖꯔꯤ꯫ ꯋꯥꯔꯤ ꯀꯝꯗꯧꯕꯤꯕꯒꯦ? ꯇꯥꯕꯤꯔꯛꯄꯁꯤꯡꯅ ꯄꯤꯕꯤꯔꯛꯄ ꯐꯤꯗꯕꯦꯛꯁꯤꯡ ꯄꯥꯊꯣꯛꯆꯔꯒ ꯄꯨꯛꯅꯤꯡ ꯂꯧꯁꯤꯡ ꯍꯦꯟꯅ ꯍꯦꯟꯒꯠꯆꯅꯅꯕ ꯑꯃꯗꯤ ꯃꯌꯥꯝꯒꯤ ꯊꯧꯒꯜ ꯇꯧꯕ ꯅꯨꯡꯉꯥꯏꯅꯅꯕꯒꯤꯗꯃꯛ ꯉꯁꯤꯒꯤ ꯇꯥꯡꯀꯛꯇ ꯌꯥꯎꯕꯤꯔꯤꯕꯁꯤꯡ ꯍꯟꯅ ꯊꯥꯒꯠꯆꯔꯤ꯫ ꯃꯟꯗꯥ ꯏꯂꯥꯡꯕꯝ ꯊꯥꯒꯠꯆꯔꯤ, ꯁꯅꯥꯏꯕꯤ ꯋꯥꯈꯥ ꯊꯥꯒꯠꯆꯔꯤ, ꯑꯣꯖꯥ ꯖꯌꯟꯇ ꯀꯨꯃꯥꯔ꯫ ꯋꯥꯔꯤ ꯐꯖꯩ ꯉꯁꯤꯒꯤ ꯏꯟꯁꯄꯦꯛꯇꯔ ꯇꯌꯥꯏ ꯇꯥꯛꯄꯤꯔꯛꯄ ꯊꯥꯒꯠꯆꯔꯤ꯫ ꯏꯕꯦꯝꯆꯥ ꯅꯤꯡꯊꯧꯖꯝ ꯊꯥꯒꯠꯆꯔꯤ꯫ ꯂꯥꯏꯖ ꯌꯨꯝꯅꯥꯝ ꯊꯥꯒꯠꯆꯔꯤ, ꯐꯖꯩ ꯇꯥꯛꯄꯤꯔꯛꯄ꯫ ꯋꯥꯔꯤ ꯀꯤꯗꯅꯤ ꯁꯤꯜꯂꯕ ꯃꯇꯨꯡꯒꯤ ꯊꯣꯛꯂꯕꯗ ꯋꯥꯈꯜ ꯇꯥꯔꯛꯄ, ꯃꯆꯥꯅꯨꯄꯥ ꯏꯟꯊꯣꯔꯛꯇꯕ, ꯏꯃꯨꯡ ꯃꯅꯨꯡꯒꯤ ꯋꯥꯖꯕ, ꯃꯧꯄ꯭ꯋꯥ ꯅꯨꯄꯥꯅ ꯋꯥꯖꯕ, ꯂꯣꯏꯅꯅ ꯃꯆꯦꯒꯤ ꯌꯥꯊꯪꯗꯒꯤ ꯃꯚꯥꯏ ꯊꯣꯛꯂꯛꯈ꯭ꯔꯕ ꯍꯥꯏꯗꯨꯅ ꯌꯦꯡꯕ ꯂꯥꯛꯄ, ꯗꯣꯛꯇꯔ ꯂꯛꯁꯃꯤ ꯎꯅꯕ, ꯗꯣꯛꯇꯔ ꯂꯛꯁꯃꯤꯒꯤ ꯋꯥꯍꯩ, ꯂꯣꯏꯅꯅ ꯃꯧꯄ꯭ꯋꯥ ꯅꯨꯄꯥ ꯑꯊꯣꯏꯕꯒꯤ ꯋꯥꯍꯩꯅ ꯄꯤꯔꯤꯕ ꯃꯆꯦꯒꯤꯗꯃꯛ ꯂꯦꯞꯂꯤꯕ ꯊꯧꯗꯥꯡ, ꯃꯄꯥ ꯑꯣꯏꯕꯁꯤꯡꯅ ꯃꯆꯦꯒꯤꯗꯃꯛ ꯂꯦꯞꯄ ꯍꯥꯏꯕ, ꯃꯧꯄ꯭ꯋꯥ ꯂꯩꯖꯕ, ꯃꯕꯨꯡ ꯂꯩꯖꯕꯁꯤꯡꯅ ꯃꯆꯜ ꯃꯆꯥꯁꯤꯡꯒꯤ ꯋꯥꯖꯕꯒꯤ ꯇꯥꯡꯀꯛ, ꯂꯣꯏꯅꯅ ꯑꯃꯨꯛ ꯍꯟꯅ ꯋꯥꯍꯪ ꯀꯌꯥ ꯑꯃꯒ ꯂꯣꯏꯅꯅ ꯗꯣꯛꯇꯔ ꯂꯛꯁꯃꯤꯅ ꯄꯤꯈꯤꯕ ꯋꯥꯈꯜꯂꯣꯟ ꯍꯥꯏꯕ ꯇꯥꯔꯦ ꯉꯁꯤꯒꯤ ꯋꯥꯔꯤ ꯄꯔꯤꯡꯗ꯫ ꯂꯣꯏꯅꯅ ꯏꯃꯨꯡ ꯃꯅꯨꯡꯗꯒꯤ ꯋꯥꯖꯗꯨꯅ ꯃꯃꯥꯟꯅꯕ ꯑꯃ ꯑꯣꯏꯅ ꯅꯤꯇꯥꯏꯅ ꯀꯣꯏꯆꯦꯟ ꯆꯦꯟꯖꯔꯛꯄ ꯃꯇꯝꯗ ꯅꯤꯇꯥꯏꯒꯤ ꯋꯥꯈꯜꯗ "ꯑꯩꯅ ꯇꯧꯔꯤꯕꯁꯤꯕꯨ ꯐꯔꯤꯕ꯭ꯔꯥ? ꯃꯈꯣꯏ ꯏꯃꯨꯡꯁꯤꯅ ꯇꯧꯔꯤꯁꯤ ꯐꯔꯤꯕ꯭ꯔꯥ?"ꯅ ꯋꯥꯈꯜ ꯑꯃꯈꯛ ꯈꯜꯂꯛꯄꯒꯤ ꯇꯥꯡꯀꯛ ꯇꯥꯟꯖꯥ ꯑꯗꯨꯅꯤ ꯉꯁꯤꯒꯤ ꯋꯥꯔꯤ ꯑꯁꯤꯒꯤ ꯃꯄꯨꯝꯗ ꯂꯥꯛꯂꯤꯕ ꯋꯥꯐꯝ꯫ ꯍꯟꯅ ꯍꯟꯅ ꯊꯥꯒꯠꯆꯔꯤ꯫ ꯂꯨꯁꯤꯌꯥ ꯁꯣꯝ ꯊꯥꯒꯠꯆꯔꯤ, ꯋꯥꯔꯤ ꯍꯌꯦꯡ ꯃꯈꯥ ꯉꯥꯏꯖꯔꯤ ꯇꯥꯛꯄꯤꯔꯛꯄ꯫ ꯑꯗꯨꯒ ꯂꯥꯏꯁ꯭ꯔꯝ, ꯑꯩꯅ ꯀꯨꯃꯥꯔ ꯃꯩꯇꯩ, ꯑꯩꯅ ꯀꯧꯕꯤꯕ ꯑꯣꯏꯔ ꯃꯥꯜꯂꯦ, ꯑꯩꯗꯤ ꯃꯤꯡ ꯏꯔꯤꯕꯣꯏ ꯅꯤꯡꯉꯦ꯫ ꯔꯟꯕꯤꯔ ꯋꯥꯡꯈꯦꯝ ꯊꯥꯒꯠꯆꯔꯤ꯫ ꯑꯗꯨꯒ ꯇꯝꯄꯥꯛꯂꯩꯃ ꯑꯕꯨꯖꯝ ꯊꯥꯒꯠꯆꯔꯤ꯫ ꯑꯉꯧꯕꯤ ꯗꯦꯕꯤ, ꯂꯥꯏꯃꯌꯨꯝ ꯕꯤꯁꯥꯈꯥ ꯊꯥꯒꯠꯆꯔꯤ꯫ ꯍꯟꯅ ꯍꯟꯅ ꯔꯥꯀꯦꯁ ꯃꯣꯏꯔꯥꯡꯊꯦꯝ, ꯍꯌꯦꯡꯗꯤ ꯔꯟꯖꯟꯗ ꯈꯪꯍꯟꯕꯤꯌꯣ꯫ ꯈꯪꯕꯗꯤ ꯁꯣꯏꯗꯅ ꯈꯪꯉꯛꯇꯧ ꯂꯩꯔꯝꯅꯤ, ꯑꯗꯣ ꯈꯪꯍꯟꯗꯅ ꯐꯅꯌꯥꯝ ꯀꯔꯝꯍꯥꯏꯅ ꯈꯪꯍꯟꯗꯣꯏꯅꯣ, ꯀꯃꯥꯏꯅ ꯈꯪꯍꯜꯂꯣꯏꯗꯣꯏꯅꯣ ꯍꯥꯏꯕ ꯋꯥꯔꯤꯗꯨꯒꯤ ꯇꯥꯡꯀꯛꯇꯨ ꯂꯥꯛꯅꯕꯅꯤ ꯂꯩꯔꯒ ꯄꯨꯔꯒ ꯆꯠꯂꯤꯕ ꯃꯔꯩ ꯃꯔꯩ ꯇꯥꯔꯤꯁꯦ ꯇꯤꯡꯊꯣꯔꯛꯀꯗꯧꯔꯤꯕꯅꯤ꯫ ꯑꯗꯨꯅ ꯀꯔꯤ ꯂꯥꯛꯑꯦ ꯑꯗꯨ ꯌꯦꯡꯃꯤꯟꯅꯁꯤ꯫ ꯁꯟꯖꯔꯃꯝ ꯇꯣꯝꯕꯤꯁꯅꯥ ꯊꯥꯒꯠꯆꯔꯤ꯫ ꯅꯥꯎꯔꯦꯝ ꯁꯅꯥꯇꯣꯝꯕꯤ, ꯑꯁꯤꯒꯤ ꯋꯥꯔꯤ ꯃꯇꯦꯛ ꯑꯃ ꯇꯥꯕꯗ, ꯊꯥꯒꯠꯆꯔꯤ꯫ ꯑꯗꯨꯒ ꯃꯟꯗꯥꯏ ꯂꯥꯡꯕꯝ ꯊꯥꯒꯠꯆꯔꯤ, ꯋꯥꯔꯤ ꯌꯥꯝꯅ ꯐꯖꯩ, ꯃꯈꯥ ꯉꯥꯏꯖꯔꯤ꯫ ꯕꯤꯖꯦꯟꯇꯤ ꯊꯥꯒꯠꯆꯔꯤ꯫ ꯕꯤꯖꯦꯟꯇꯤ ꯍꯧꯔꯛꯆꯝ, ꯉꯁꯤꯒꯤ ꯋꯥꯔꯤꯅ ꯋꯥꯔꯤ ꯐꯖꯕ ꯍꯦꯜꯂꯦꯅ ꯇꯥꯛꯄꯤꯔꯦ, ꯊꯥꯒꯠꯆꯔꯤ꯫ Thank you so much. ꯕꯦꯠ ꯑꯝꯇ ꯌꯥꯎꯗ꯭ꯔꯕ, ꯕꯦꯠꯂꯥꯡ ꯃꯌꯥꯝꯁꯦ ꯌꯥꯎꯗ꯭ꯔꯕ ꯇꯥꯡꯀꯛ ꯑꯃꯅꯤ ꯍꯥꯏꯕ ꯇꯥꯏ꯫ ꯕꯦꯠꯇꯤ ꯊꯣꯛꯂꯛꯀꯗꯧꯕ ꯉꯥꯏ ꯂꯩꯔꯦ꯫ ꯋꯥꯔꯤꯁꯤꯒ ꯆꯥꯟꯅꯕꯒꯤ ꯋꯥꯔꯤ ꯂꯣꯏꯕ ꯉꯥꯏꯗꯨꯅ ꯂꯩꯔꯤꯕꯅꯤ ꯍꯥꯏꯕ ꯇꯥꯏ꯫ ꯑꯗꯨꯅ ꯊꯥꯒꯠꯆꯔꯤ ꯍꯟꯅ ꯍꯟꯅ, ꯃꯟꯗꯥꯏ ꯂꯥꯡꯕꯝ, ꯑꯗꯨꯒ ꯃꯌꯦꯡꯕꯝ ꯈꯂꯦꯟꯗ꯭ꯔꯣ ꯊꯥꯒꯠꯆꯔꯤ, ꯑꯗꯨꯒ ꯂꯥꯏꯖ ꯌꯨꯝꯅꯥꯝ ꯊꯥꯒꯠꯆꯔꯤ, ꯅꯣꯡꯃꯥꯏꯊꯦꯝ ꯃꯝꯇꯥ ꯊꯥꯒꯠꯆꯔꯤ꯫ ꯎꯗ꯭ꯔꯦ, ꯑꯥꯏ.ꯗꯤꯁꯤꯗꯤ ꯄꯥꯕꯗꯤ ꯑꯗꯨꯛꯀꯤ ꯃꯇꯤꯛ ꯅꯨꯡꯉꯥꯏꯇ꯭ꯔꯦ ꯍꯥꯏꯇꯥꯔꯦ꯫ ꯌꯨꯇ꯭ꯌꯨꯕꯀꯤ ꯃꯣꯏꯒꯤ ꯀꯩꯅꯣ ꯊꯣꯛꯑꯒ ꯃꯤꯡ ꯑꯥꯏ.ꯗꯤꯁꯦ ꯐꯖꯅ ꯊꯣꯛꯇꯕꯁꯦ ꯃꯁꯤꯃꯨꯛ ꯅꯨꯡꯉꯥꯏꯇꯕ꯫ ꯑꯗꯨꯅ ꯗꯣꯔꯦꯟꯗ꯭ꯔꯣ ꯌꯨꯝꯅꯥꯝ ꯏꯔꯣꯝ ꯃꯩꯖ꯭ꯔꯥꯎ ꯊꯥꯒꯠꯆꯔꯤ꯫ ꯑꯣꯖꯥꯒꯤꯁꯦ ꯄꯨꯂꯞ ꯁꯝꯖꯜꯂꯒ ꯌꯨꯇ꯭ꯌꯨꯕꯅ ꯏꯔꯛꯄꯁꯤꯗꯗꯤ ꯑꯁ ꯂꯣꯏꯔꯦ꯫ ꯑꯗꯨꯅ ꯊꯥꯒꯠꯆꯔꯤ ꯔꯟꯕꯤꯔ ꯋꯥꯡꯈꯦꯝ, ꯑꯗꯨꯒ thank you so much ꯑꯣꯖꯥ ꯖꯌꯟꯇ, ꯑꯗꯨꯒ ꯏꯃꯥ ꯁꯈꯤ ꯌꯨꯝꯅꯥꯝ, ꯂꯨꯁꯤꯌꯥ ꯁꯣꯝ ꯊꯥꯒꯠꯆꯔꯤ, ꯂꯇꯥ ꯁꯅꯥ ꯑꯥꯔ.ꯀꯦ., ꯁꯨꯔꯟꯖꯣꯏ ꯀꯣꯟꯁꯝ, ꯏꯕꯦꯝꯆꯥ ꯅꯤꯡꯊꯧꯖꯝ, ꯔꯥꯀꯦꯁ ꯋꯥꯡ, ꯄꯥꯕꯨꯡ ꯁꯔꯠ, ꯊꯥꯒꯠꯆꯔꯤ ꯌꯥꯎꯕꯤꯔꯤꯕ ꯄꯨꯝꯅꯃꯛ, ꯕꯤꯖꯦꯟꯇꯤ ꯍꯧꯔꯛꯆꯝ, ꯑꯁꯤꯒꯤ ꯇꯥꯡꯀꯛꯇ ꯌꯥꯎꯕꯤꯔꯤꯕ ꯄꯨꯝꯅꯃꯛ ꯍꯥꯏꯖꯕ ꯇꯥꯏ꯫ ꯑꯗꯨꯒ ꯏꯟꯗꯤꯔꯥ ꯅꯣꯡꯊꯣꯝꯕꯝ ꯊꯥꯒꯠꯆꯔꯤ꯫ ꯑꯗꯨꯒ ꯐꯦꯁꯕꯨꯛ ꯂꯥꯏꯚꯇ ꯂꯩꯕꯤꯔꯤꯕ ꯗꯥꯕꯣꯏ ꯁꯥꯄꯝꯆꯥ ꯊꯥꯒꯠꯆꯔꯤ꯫ ꯀ꯭ꯔꯥꯏꯝ ꯐꯥꯏꯜ ꯑꯃꯇꯪ ꯂꯧꯈꯠꯄꯤꯔꯨ꯫ ꯀ꯭ꯔꯥꯏꯝꯁꯤ ꯂꯧꯈꯠꯂꯛꯀꯅꯤ꯫ ꯉꯁꯤ ꯑꯃ ꯏꯖꯕꯅꯤ, ꯑꯗꯣ ꯍꯧꯖꯤꯛꯁꯨ ꯄꯥꯀꯤꯁꯇꯥꯟꯗ ꯏꯔꯥꯡ ꯑꯃꯈꯛ ꯂꯩꯔꯤ꯫ ꯄꯥꯀꯤꯁꯇꯥꯟꯒꯤ ꯏꯝꯔꯥꯟ ꯈꯥꯟ ꯑꯅ ꯄ꯭ꯔꯥꯏꯝ ꯃꯤꯅꯤꯁꯇꯔ ꯑꯣꯏꯔꯝꯕꯁꯤ ꯖꯦꯜ ꯃꯅꯨꯡꯗ ꯁꯤꯕ ꯍꯛꯆꯥꯡ ꯑꯣꯏꯅ ꯂꯩ ꯅꯠꯇ꯭ꯔꯒ ꯂꯩꯇꯦꯒ ꯍꯥꯏꯕꯒꯤ ꯋꯥꯐꯝ ꯑꯃꯁꯨ ꯌꯥꯝ ꯀꯟꯅ ꯇꯧꯔꯤ꯫ ꯑꯩ ꯑꯗꯨꯁꯨ ꯄꯥꯁꯨ ꯄꯥꯔꯤ꯫ ꯑꯗꯨ ꯅꯠꯇꯕ ꯋꯥꯔꯤꯁꯨ ꯂꯩꯔꯤ꯫ ꯑꯗꯨ ꯃꯊꯪ ꯃꯊꯪ ꯑꯗꯨꯝ ꯍꯣꯠꯅꯖꯔꯛꯀꯦ꯫ ꯍꯧꯖꯤꯛꯀꯤꯗꯃꯛꯇꯗꯤ ꯏꯁꯩ ꯑꯃꯇꯪ ꯈꯨꯗꯣꯜ ꯇꯝꯖꯒꯦ꯫ ꯏꯁꯩꯁꯤ ꯂꯣꯏꯔꯒ ꯄꯥꯍꯧꯗꯕ ꯌꯥꯎꯔꯁꯨ ꯄꯥꯖꯒꯦ ꯇꯦꯟꯇꯛꯅ꯫ ꯇꯥꯟꯖꯥꯁꯤꯗ ꯏꯁꯩ ꯑꯃꯇꯪ ꯃꯌꯥꯝꯗ ꯈꯨꯗꯣꯜ ꯇꯝꯅꯕꯒꯤ ꯇꯥꯟꯖꯥꯗꯣ ꯂꯧꯈꯠꯆꯔꯛꯀꯦ꯫ ꯇꯥꯃꯤꯟꯅꯁꯤ꯫ ꯄꯨꯟꯅ ꯇꯥꯃꯤꯟꯅꯕ ꯌꯥꯕ ꯏꯁꯩ ꯑꯃꯇꯪ ꯂꯧꯈꯠꯆꯔꯛꯀꯦ꯫ ꯉꯁꯤꯗꯤ ꯏꯁꯩꯁꯤ ꯌꯦꯅꯤꯡ ꯍꯨꯜꯂꯛꯂꯦ ꯍꯥꯏꯕ ꯏꯁꯩꯁꯤꯗ ꯑꯩꯈꯣꯏꯒꯤ ꯄꯨꯁꯄꯔꯥꯅꯤꯅ ꯁꯛꯄ ꯏꯁꯩ ꯑꯣꯏꯅ ꯈꯨꯗꯣꯜ ꯇꯝꯖꯒꯦ꯫ ꯄꯨꯁꯄꯔꯥꯅꯤ, ꯁꯩꯁꯛꯄꯤ ꯄꯨꯁꯄꯔꯥꯅꯤꯅ ꯁꯇ꯭ꯌ ꯅꯤꯉꯣꯝꯕꯝꯒꯤ ꯃꯌꯦꯛꯇ ꯈꯨꯗꯣꯜ ꯇꯝꯖꯔꯤ꯫ ꯃꯌꯥꯝ ꯇꯥꯃꯤꯟꯅꯁꯤ꯫ ꯌꯦꯡꯅꯤꯡꯍꯜꯂꯛꯂꯦ ꯑꯩꯒꯤ ꯊꯃꯣꯏꯁꯦ, ꯅꯪꯒꯤ ꯅꯨꯡꯁꯤ ꯁꯛꯇꯝ ꯎꯔꯨꯕꯗ꯫ ꯌꯦꯡꯅꯤꯡꯍꯜꯂꯛꯂꯦ ꯑꯩꯒꯤ ꯊꯃꯣꯏꯁꯦ, ꯅꯪꯒꯤ ꯅꯨꯡꯁꯤ ꯁꯛꯇꯝ ꯎꯔꯨꯕꯗ꯫ ꯇꯞꯊꯕ ꯉꯝꯂꯛꯇꯔꯦ ꯑꯩꯒꯤ ꯄꯨꯛꯅꯤꯡꯁꯦ, ꯐꯥꯊꯕ ꯉꯝꯂꯛꯇꯔꯦ ꯑꯩꯒꯤ ꯋꯥꯈꯜꯁꯦ꯫ ꯅꯪꯒꯤ ꯁꯛꯇꯝꯅ ꯌꯥꯀꯥꯏꯍꯜꯂꯔꯦ, ꯅꯪꯒꯤ ꯁꯛꯇꯝꯅ ꯌꯥꯀꯥꯏꯍꯜꯂꯔꯦ꯫ ꯌꯦꯡꯅꯤꯡꯍꯜꯂꯛꯂꯦ ꯑꯩꯒꯤ ꯊꯃꯣꯏꯁꯦ, ꯅꯪꯒꯤ ꯅꯨꯡꯁꯤ ꯁꯛꯇꯝ ꯎꯔꯨꯕꯗ, ꯅꯪꯒꯤ ꯅꯨꯡꯁꯤ ꯁꯛꯇꯝ ꯎꯔꯨꯕꯗ꯫ ꯁꯨꯝꯍꯠꯄ ꯁꯛꯇꯝ, ꯑꯩꯒꯤꯇ ꯑꯣꯏꯅꯤꯡꯕꯅ ꯈꯝꯕꯟꯕꯁꯨ ꯍꯩꯔꯛꯂꯦ꯫ ꯃꯤꯀꯨꯞ ꯑꯃꯠꯇꯁꯨ ꯀꯥꯎꯕ ꯉꯝꯗꯔꯦ, ꯃꯤꯀꯨꯞ ꯑꯃꯠꯇꯁꯨ ꯀꯥꯎꯕ ꯉꯝꯗꯔꯦ ꯅꯪꯕꯨ, ꯅꯪꯕꯨ꯫ ꯌꯦꯡꯅꯤꯡ ꯍꯨꯜꯂꯛꯂꯦ ꯑꯩꯒꯤ ꯊꯃꯣꯏꯁꯦ, ꯅꯪꯒꯤ ꯅꯨꯡꯁꯤ ꯁꯛꯇꯝ ꯎꯔꯨꯕꯗ, ꯅꯪꯒꯤ ꯅꯨꯡꯁꯤ ꯁꯛꯇꯝ ꯎꯔꯨꯕꯗ꯫ ꯏꯪꯂꯕ ꯃꯥꯂꯪꯁꯥ ꯍꯨꯝꯅ ꯍꯨꯝꯂꯛꯄꯗ, ꯅꯨꯡꯁꯤꯔꯤꯛꯅ ꯆꯣꯠꯍꯜꯂꯦ ꯑꯩꯒꯤ ꯍꯛꯆꯥꯡꯁꯦ꯫ ꯅꯪꯒꯤ ꯌꯥꯊꯪ ꯑꯃꯕꯨ ꯐꯪꯅꯕ꯫ ꯏꯪꯂꯕ ꯃꯥꯂꯪꯁꯥ ꯍꯨꯝꯅ ꯍꯨꯝꯂꯛꯄꯗ, ꯅꯨꯡꯁꯤꯔꯤꯛꯅ ꯆꯣꯠꯍꯜꯂꯦ ꯑꯩꯒꯤ ꯍꯛꯆꯥꯡꯁꯦ꯫ ꯅꯪꯒꯤ ꯌꯥꯊꯪ ꯑꯃꯕꯨ ꯐꯪꯅꯕ꯫ ꯊꯃꯣꯏꯒꯤꯁꯦ ꯊꯣꯛꯇꯨꯅ ꯄꯤꯔꯒꯦ ꯅꯐꯝꯗ, ꯅꯐꯝꯗ꯫ ꯌꯦꯡꯅꯤꯡ ꯍꯨꯜꯂꯛꯂꯦ ꯑꯩꯒꯤ ꯊꯃꯣꯏꯁꯦ, ꯅꯪꯒꯤ ꯅꯨꯡꯁꯤ ꯁꯛꯇꯝ ꯎꯔꯨꯕ꯫ ꯍꯟꯅ ꯍꯟꯅ ꯊꯥꯒꯠꯆꯔꯤ ꯉꯁꯤꯒꯤ ꯇꯥꯡꯀꯛ ꯑꯁꯤꯗ ꯌꯥꯎꯕꯤꯔꯤꯕ ꯇꯥꯕꯤꯔꯤꯕꯁꯤꯡ꯫ PPWꯅ ꯂꯥꯏꯛ ꯑꯃꯃꯝꯇꯪ ꯑꯅ ꯃꯌꯥꯝꯗ ꯅꯤꯔꯤ꯫ ꯂꯥꯏꯛ ꯅꯝꯒꯟꯗꯕꯅꯤ ꯏꯟꯁꯄꯦꯛꯇꯔ ꯇꯌꯥꯏ ꯇꯥꯕꯁꯤꯡꯗꯤ꯫ ꯂꯥꯏꯛ ꯅꯝꯕꯒꯤ ꯈꯨꯕꯤꯗꯣ ꯆꯥꯛꯈꯤꯕꯅꯦ꯫ ꯃꯤ 700 ꯂꯩꯔꯁꯨ ꯂꯥꯏꯛꯇꯤ 120 ꯈꯛ ꯂꯩꯕ꯫ ꯀꯩꯁꯨ ꯀꯥꯏꯗꯦ, ꯑꯗꯨꯝ ꯅꯝꯕꯤꯅꯤꯡꯕꯅ ꯂꯥꯏꯛ ꯅꯝꯕꯤꯌꯨ, ꯗꯤꯁꯂꯥꯏꯛ ꯅꯝꯕꯤꯅꯤꯡꯕꯅ ꯗꯤꯁꯂꯥꯏꯛ ꯅꯝꯕꯤꯌꯨ, ꯀꯩꯁꯨ ꯀꯥꯏꯗꯦ꯫ ꯑꯗꯣꯝꯒꯤ ꯂꯥꯏꯛ ꯅꯝꯕꯗ ꯅꯝꯗ꯭ꯔꯁꯨ ꯂꯨꯄꯥꯃꯨꯛ ꯇꯤꯡꯗꯦ, ꯅꯝꯃꯁꯨ ꯂꯨꯄꯥꯃꯨꯛ ꯇꯤꯡꯗꯦ꯫ Thank you so much, ꯊꯥꯒꯠꯆꯔꯤ ꯅꯥꯎꯔꯦꯝ ꯁꯅꯥꯇꯣꯝꯕꯤ꯫ ꯑꯩꯗꯤ ꯋꯥꯔꯤ ꯍꯜꯂꯒ ꯇꯥꯖꯔꯤ ꯅ ꯇꯥꯛꯄꯤꯔꯛꯑꯦ꯫ ꯊꯥꯒꯠꯆꯔꯤ ꯋꯥꯔꯤ ꯍꯟꯀꯠꯂꯒ ꯇꯥꯕꯤꯕꯒꯤꯗꯃꯛ꯫ ꯁꯨꯁꯤꯂꯥ ꯑꯣꯀ꯭ꯔꯝ ꯊꯥꯒꯠꯆꯔꯤ꯫ ꯁꯥꯔ ꯖꯌꯟꯇ ꯍꯟꯅ ꯊꯥꯒꯠꯆꯔꯤ꯫ ꯁꯟꯖꯟꯕꯝ ꯇꯣꯝꯕꯤ ꯁꯅꯥ ꯏꯟꯗꯣ ꯑꯣꯏꯅꯥꯝ꯫ ꯑꯩ ꯄꯥꯕꯗ ꯆꯤꯊꯖꯕꯁꯤꯡ ꯉꯥꯛꯄꯤꯒꯅꯨ ꯑꯣꯖꯥ ꯗꯣꯔꯦꯟꯗ꯭ꯔꯣ꯫ Thank you so much. Evergreen ꯑꯣꯏꯔꯦꯅ꯫ ꯏꯁꯩꯁꯤ ꯏꯟꯁꯄꯦꯛꯇꯔ ꯇꯌꯥꯏ ꯏꯁꯩ ꯆꯍꯤ 5 ꯐꯥꯔꯦ꯫ ꯑꯗꯨꯃꯛ ꯏꯁꯩꯁꯤ ꯌꯥꯝꯅ ꯐꯖꯕ ꯑꯃ ꯑꯃꯒꯤ ꯋꯥ ꯅꯠꯇꯅ ꯍꯥꯏꯇꯥꯔꯦ, ꯃꯌꯥꯝꯒꯤ ꯊꯃꯣꯏꯗ ꯏꯟꯁꯄꯦꯛꯇꯔ ꯇꯌꯥꯏꯒꯤꯅꯤ ꯍꯥꯏꯕ ꯏꯁꯩ ꯑꯃ ꯍꯥꯏꯀꯥꯟꯗ ꯅꯤꯜꯂꯒ ꯂꯩꯍꯟꯕ ꯉꯝꯖꯔꯦ꯫ ꯃꯁꯤꯒꯤꯗꯃꯛ ꯊꯥꯒꯠꯆꯔꯤ ꯃꯌꯥꯝꯅ ꯄꯤꯕꯤꯔꯤꯕꯁꯤꯒꯤꯗꯃꯛ꯫ ꯏꯃꯥ ꯃꯅꯤꯇꯣꯝꯕꯤ ꯑꯁꯦꯝ ꯊꯥꯒꯠꯆꯔꯤ꯫ ꯑꯗꯨꯒ ꯁꯃꯨꯔꯥꯏ ꯂꯥꯛꯄꯝ ꯔꯥꯙꯥꯔꯥꯅꯤ ꯊꯥꯒꯠꯆꯔꯤ꯫ Thank you so much. ꯉꯁꯤꯒꯤ ꯊꯧꯔꯝꯗ ꯌꯥꯎꯕꯤꯔꯤꯕ ꯄꯨꯝꯅꯃꯛ ꯊꯥꯒꯠꯆꯔꯤ꯫ ꯑꯁꯂꯇꯥ ꯗꯦꯕꯤ, ꯃꯅꯣꯍꯔ ꯃꯌꯨꯝꯅ ꯇꯥꯛꯄꯤꯔꯛꯄ꯫ Thank you so much. IDꯗ ꯄꯥꯍꯧꯗꯕ ꯌꯥꯎꯔꯁꯨ ꯉꯥꯛꯄꯤꯒꯅꯤ꯫ ꯁꯦꯟꯖꯝ ꯏꯕꯦꯝꯆꯥ ꯉꯁꯤ ꯋꯥꯔꯤ ꯊꯣꯏꯕꯒꯤ ꯋꯥꯔꯤꯅ ꯃꯔꯣꯜ ꯑꯃꯅ ꯇꯥꯛꯄꯤꯔꯤ꯫ Thank you. ꯊꯥꯒꯠꯆꯔꯤ꯫ PPWꯅ ꯍꯥꯏꯔꯨꯕꯗꯒꯤ ꯃꯤ 10 ꯍꯦꯟꯒꯠꯂꯛꯑꯦ ꯂꯥꯏꯛ ꯅꯝꯃꯛꯄ꯫ Thank you so much, ꯊꯥꯒꯠꯆꯔꯤ꯫ ꯌꯥꯝ ꯅꯨꯡꯉꯥꯏꯖꯩ꯫ ꯑꯗꯨꯒ ꯃꯌꯥꯝ ꯁꯣꯏꯗꯅꯃꯛꯀꯤ ꯀꯣꯃꯦꯟ ꯁꯦꯛꯁꯟ, ꯁꯤꯒꯤ ꯂꯥꯏꯚ ꯆꯦꯠꯀꯤ ꯀꯣꯃꯦꯟ ꯅꯠꯇꯕ, ꯏꯟꯁꯄꯦꯛꯇꯔ ꯇꯌꯥꯏꯒꯤꯗ ꯆꯪꯉ ꯀꯣꯃꯦꯟ ꯑꯃꯃꯝ ꯊꯝꯕꯤꯌꯨ꯫ ꯑꯗꯨꯅ ꯑꯗꯨꯒꯤ ꯀꯣꯃꯦꯟ ꯊꯝꯕꯤꯔꯤꯕ ꯃꯌꯥꯝꯁꯤꯡꯁꯤꯒꯤ ꯍꯥꯏꯇꯥꯔꯦ, 1700 ꯁꯨꯕ ꯏꯄꯤꯁꯣꯗꯇ ꯑꯩꯈꯣꯏꯒꯤ ꯃꯥꯏꯀꯩꯗꯒꯤ ꯈꯨꯗꯣꯜ ꯇꯝꯖꯒꯅꯤ, ꯑꯩꯈꯣꯏꯅ ꯗ꯭ꯔꯣ ꯑꯃ ꯎꯠꯆꯒꯅꯤ ꯍꯥꯏꯇꯥꯔꯦ꯫ ꯃꯦ ꯕꯤ ꯀꯦꯁ ꯄ꯭ꯔꯥꯏꯖ ꯑꯣꯏꯕ ꯌꯥꯏ, ꯃꯦ ꯕꯤ ꯀꯔꯤꯅꯣ ꯑꯃ ꯑꯣꯏꯔꯛꯄ ꯌꯥꯏ꯫ ꯑꯗꯨꯒ ꯑꯩꯈꯣꯏꯅ ꯏꯆꯝ ꯆꯝꯕ ꯗ꯭ꯔꯣ ꯑꯃꯇꯪꯒ ꯇꯧꯖꯔꯒ, ꯑꯗꯨꯗꯒꯤ ꯂꯧꯈꯠꯆꯔꯀꯥꯟꯗ ꯂꯥꯏꯕꯛ ꯐꯕꯗꯨ ꯌꯦꯡꯃꯤꯟꯅꯁꯤ ꯍꯥꯏꯇꯥꯔꯦꯀꯣ꯫ Thank you so much. Madam Khuraijam ꯃꯦꯃꯤ, thank you so much. ꯉꯁꯤꯒꯤꯗꯃꯛꯇꯗꯤ ꯂꯣꯏꯁꯤꯟꯖꯅꯕ ꯑꯌꯥꯕ ꯂꯧꯖꯒꯦ꯫ ꯃꯦꯗꯥꯝ ꯔꯣꯅꯤꯇꯥ ꯒꯨꯔꯨ ꯑꯔꯤꯕꯝ, thank you so much. ꯊꯧꯔꯝꯗ ꯌꯥꯎꯕꯤꯔꯤꯕ ꯄꯨꯝꯅꯃꯛ, ꯀꯣꯃꯦꯟ ꯁꯦꯛꯁꯟꯗ ꯄꯥꯍꯧꯗꯕꯁꯤꯡ ꯃꯌꯥꯝ ꯄꯨꯝꯅꯃꯛꯄꯨꯁꯨ ꯊꯥꯒꯠꯆꯔꯤ꯫ ꯐꯦꯁꯕꯨꯛꯇ ꯂꯩꯕꯤꯔꯤꯕꯁꯤꯡ, ꯇꯥꯎꯔꯦꯝ ꯄ꯭ꯔꯃꯣ, ꯊꯥꯒꯠꯆꯔꯤ ꯃꯌꯥꯝ ꯌꯥꯎꯕꯤꯔꯤꯕꯁꯤꯡ꯫ ꯉꯁꯤꯒꯤꯗꯤ ꯇꯥꯡꯀꯛ ꯑꯁꯤꯗ ꯂꯣꯏꯁꯤꯟꯖꯕꯒꯤ ꯇꯥꯟꯖꯥ ꯂꯧꯖꯒꯦ꯫ ꯑꯗꯨꯒ ꯒꯤꯇꯥ ꯁꯔꯥꯡꯊꯦꯝ, ꯔꯟꯕꯤꯔ, thank you so much. ꯅꯣꯡꯃꯥꯏꯊꯦꯝ ꯃꯝꯇꯥ, ꯃꯦꯗꯥꯝ ꯃꯝꯇꯥ ꯂꯥꯏꯛ ꯅꯝꯗꯕ ꯅꯨꯃꯤꯠ ꯌꯥꯎꯗꯦꯅ ꯇꯥꯛꯄꯤꯔꯦ꯫ ꯀꯩꯁꯨ ꯀꯥꯏꯗꯦ꯫ ꯊꯥꯒꯠꯆꯔꯤ꯫ ꯊꯥꯒꯠꯆꯔꯤ ꯑꯣꯖꯥ ꯖꯌꯟꯇ꯫ Thank you so much. ꯌꯥꯎꯕꯤꯔꯤꯕ ꯄꯨꯝꯅꯃꯛ ꯉꯁꯤꯒꯤꯗꯃꯛꯇꯗꯤ ꯃꯇꯥꯡ ꯑꯁꯤꯗ ꯂꯣꯏꯁꯤꯟꯖꯕꯒꯤ ꯑꯌꯥꯕꯗ ꯂꯧꯖꯔꯤ꯫ 90.0 ꯃꯦꯒꯥꯍꯔꯠꯖꯇ ꯂꯥꯟꯊꯣꯛꯆꯔꯤꯕ ꯋꯥꯍꯣꯡ ꯔꯦꯗꯤꯑꯣꯒꯤ ꯉꯁꯤꯒꯤ ꯇꯥꯡꯀꯛ ꯊꯧꯔꯝ ꯇꯥꯕꯤꯔꯤꯕ ꯄꯨꯝꯅꯃꯛꯄꯨ ꯊꯥꯒꯠꯆꯔꯤ꯫ ꯍꯌꯦꯡ ꯑꯌꯨꯛ ꯑꯉꯟꯕꯗ ꯑꯃꯨꯛ ꯊꯧꯔꯝ ꯃꯈꯥ ꯆꯠꯊꯖꯅꯕ ꯃꯌꯥꯝꯕꯨ ꯉꯥꯏꯖꯔꯝꯒꯦ꯫ ꯂꯣꯏꯅꯅ ꯏꯃꯥ ꯂꯩꯕꯥꯛꯀꯤꯗꯃꯛ ꯂꯦꯞꯃꯤꯟꯅꯁꯤ, ꯏꯔꯩꯄꯥꯛꯀꯤꯗꯃꯛ ꯍꯤꯡꯃꯤꯟꯅꯁꯤ, ꯑꯩꯈꯣꯏ ꯃꯁꯦꯟ ꯑꯃꯒ ꯑꯃꯒ ꯄꯨꯟꯅ ꯅꯨꯡꯁꯤ ꯆꯥꯟꯅꯅ ꯍꯤꯡꯃꯤꯟꯅꯁꯤ, ꯏꯃꯥ ꯂꯩꯕꯥꯛꯀꯤꯗꯃꯛ ꯍꯣꯠꯅꯃꯤꯟꯅꯁꯤ꯫ ꯁꯅꯥ ꯂꯩꯄꯥꯛꯅ ꯌꯥꯏꯐꯔꯦ, ꯏꯃꯥ ꯂꯩꯕꯥꯛꯅ ꯌꯥꯏꯐꯔꯦ, ꯄꯨꯝꯅꯃꯛꯄꯨ ꯈꯨꯔꯨꯝꯖꯔꯤ꯫